ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯔꯥꯖ ꯅꯣꯡꯊꯣꯡꯕꯝ꯫ ꯃꯅꯨꯡ ꯍꯨꯠꯅ ꯍꯥꯏꯔꯤꯕ 360 degree analysis of news and eventsꯇ ꯃꯌꯥꯝꯕꯨ ꯇꯔꯥꯝꯅ ꯑꯣꯛꯆꯔꯤ꯫ ꯍꯧꯈꯤꯕ ꯃꯦ 3ꯗꯒꯤ ꯃꯅꯤꯄꯨꯔꯗ ꯂꯩꯔꯛꯂꯤꯕ ꯆꯔꯥꯡꯅꯕꯒꯤ ꯐꯤꯕꯝꯁꯤ ꯇꯞꯅ ꯇꯞꯅ ꯁꯥꯐꯔꯛꯇꯅ ꯉꯁꯤꯗꯤ ꯌꯥꯝ ꯁꯥꯐꯕ ꯑꯣꯏꯔꯦ꯫ ꯑꯌꯨꯛ ꯑꯉꯟꯕꯗ ꯗꯤꯁꯇ꯭ꯔꯤꯛꯁꯤꯡ ꯑꯁꯤꯗ ꯏꯝꯐꯥꯜ ꯏꯁ꯭ꯠ, ꯋꯦꯁ꯭ꯠ ꯑꯣꯏꯕ ꯌꯥꯏ, ꯃꯁꯤꯗ ꯑꯩꯈꯣꯏ ꯑꯌꯨꯛ ꯄꯨꯡ 5ꯗꯒꯤ 8 ꯐꯥꯎꯕ ꯀꯔꯐ꯭ꯌꯨꯁꯤ ꯔꯤꯂꯦꯛꯁ ꯇꯧꯕ, ꯕꯤꯁꯅꯨꯄꯨꯔꯗ ꯄꯨꯡ 5ꯗꯒꯤꯅ 10 ꯐꯥꯎꯕ ꯔꯤꯂꯦꯛꯁ ꯇꯧꯈꯤꯕ, ꯊꯧꯕꯥꯜ, ꯀꯥꯡꯄꯣꯛꯄꯤ ꯑꯃꯗꯤ ꯀꯛꯆꯤꯡ ꯗꯤꯁꯇ꯭ꯔꯤꯛꯅꯆꯤꯡꯕꯗ ꯅꯨꯡꯊꯤꯟꯒꯤ ꯄꯨꯡ 1ꯗꯒꯤꯅ ꯄꯨꯡ 3 ꯐꯥꯎꯕ ꯔꯤꯂꯦꯛꯁ ꯇꯧꯈꯤꯕ, ꯐꯦꯔꯖꯣꯜꯗ ꯑꯌꯨꯛꯀꯤ ꯄꯨꯡ 6ꯇꯒꯤꯅ ꯅꯨꯃꯤꯗꯥꯡꯋꯥꯏꯔꯝ ꯄꯨꯡ 6 ꯐꯥꯎꯕ ꯔꯤꯂꯦꯛꯁ ꯇꯧꯕ, ꯆꯥꯟꯗꯦꯜꯗ ꯑꯩꯈꯣꯏ ꯑꯌꯨꯛꯀꯤ ꯄꯨꯡ 6ꯇꯒꯤꯅ 10 ꯐꯥꯎꯕ ꯇꯧꯔꯝꯃꯒ ꯅꯨꯡꯊꯤꯜꯒꯤ ꯄꯨꯡ 1ꯗꯒꯤꯅ 3 ꯐꯥꯎꯕ ꯔꯤꯂꯦꯛꯁ ꯇꯧꯕ, ꯑꯗꯨꯒ ꯆꯨꯔꯆꯥꯟꯄꯨꯔ, ꯇꯦꯡꯅꯧꯄꯜꯗ ꯑꯌꯨꯛꯀꯤ ꯄꯨꯡ 7ꯇꯒꯤꯅ 10 ꯐꯥꯎꯕꯁꯤ ꯀꯔꯐ꯭ꯌꯨ ꯔꯤꯂꯦꯛꯁꯀ ꯇꯧꯔꯛꯄ ꯌꯥꯝ ꯐꯕ ꯁꯥꯏꯟꯅꯤ ꯍꯥꯏꯕ ꯇꯥꯔꯦ꯫ ꯃꯁꯤ ꯁꯥꯏꯟꯁꯤꯒ ꯂꯣꯏꯅ ꯂꯣꯏꯅꯅ ꯆꯨꯔꯆꯥꯟꯄꯨꯔꯗ ꯄꯜꯂꯒ ꯂꯩꯔꯝꯕ ꯃꯤꯑꯣꯏ ꯃꯌꯥꯝ ꯑꯃ ꯉꯁꯤ ꯏꯝꯐꯥꯜꯗ ꯄꯨꯊꯣꯔꯛꯑꯦ꯫ ꯍꯧꯖꯤꯛ ꯑꯩꯈꯣꯏ ꯃꯅꯨꯡ ꯍꯨꯠꯅꯒꯤ ꯍꯧꯕ ꯄ꯭ꯔꯣꯒ꯭ꯔꯥꯝꯁꯤꯃꯛꯁꯤꯗ ꯄꯨꯡ 5 ꯇꯥꯔꯛꯄ ꯁ꯭ꯋꯥꯏꯁꯤꯗ ꯑꯩꯈꯣꯏ ꯈꯨꯃꯟ ꯂꯝꯄꯥꯛꯇ ꯌꯧꯔꯛꯀꯅꯤ ꯍꯥꯏꯕꯒꯤ ꯄꯥꯎꯁꯤ ꯐꯪꯉꯦ꯫ ꯃꯁꯤ ꯑꯍꯥꯟꯕ ꯂꯣꯠꯅꯤ, ꯑꯍꯥꯟꯕ ꯊꯥꯔꯛꯄꯅꯤ, ꯃꯊꯪ ꯃꯊꯪ ꯌꯧꯔꯛꯀꯅꯤ ꯍꯥꯏꯕꯒꯤ ꯄꯣꯖꯤꯇꯤꯚ ꯄꯥꯎꯁꯤꯡ ꯂꯥꯛꯄꯗꯤ ꯍꯧꯔꯦ꯫ ꯑꯗꯨꯕꯨ ꯂꯩꯔꯤꯕ ꯋꯥꯐꯝꯁꯤ ꯄꯣꯖꯤꯇꯤꯚ ꯄꯥꯎꯁꯤꯡꯁꯤꯒ ꯏꯔꯣꯏꯅꯅ ꯑꯩꯈꯣꯏꯅ ꯌꯦꯡꯕ ꯌꯥꯕ ꯋꯥꯐꯝꯁꯤꯡ ꯑꯁꯤ ꯀꯔꯤꯅꯣ? ꯃꯁꯤ ꯃꯄꯥꯟꯒꯤ ꯃꯤꯗꯤꯌꯥꯁꯤꯡꯗ ꯃꯔꯨꯑꯣꯏꯅ ꯑꯩꯈꯣꯏ ꯃꯦꯖꯣꯔꯤꯇꯤꯅ ꯃꯥꯏꯅꯣꯔꯤꯇꯤꯕꯨ, ꯍꯥꯏꯕꯗꯤ ꯑꯩꯈꯣꯏꯒꯤ ꯃꯩꯇꯩꯁꯤꯡꯅ ꯇ꯭ꯔꯥꯏꯕꯦꯜꯒꯤ ꯃꯊꯛꯇ ꯑꯦꯇꯦꯛ ꯆꯠꯊꯕꯒꯤ ꯃꯑꯣꯡꯗ ꯄꯥꯎꯁꯤ ꯁꯦꯔꯥꯟꯅꯅ ꯆꯠꯄꯒꯤ ꯃꯃꯤ ꯑꯃ ꯇꯥꯔꯤꯕ, ꯃꯁꯤꯃꯛ ꯅꯠꯇꯦ ꯍꯥꯏꯕꯁꯤꯃ ꯑꯩꯈꯣꯏꯒꯤ ꯁ꯭ꯇꯦꯠꯀꯤ ꯃꯤꯗꯤꯌꯥ ꯈꯛꯅ ꯐꯅ ꯂꯥꯎꯔꯒꯁꯨ ꯌꯥꯗꯕ, ꯅꯦꯁꯅꯦꯜ ꯃꯤꯗꯤꯌꯥꯁꯤꯡꯅ ꯃꯗꯨ ꯔꯤꯄꯣꯔꯠ ꯇꯧꯕꯤꯕ, ꯃꯔꯤꯛ ꯆꯨꯝꯅ ꯔꯤꯄꯣꯔꯠ ꯇꯧꯕꯤꯕ ꯃꯊꯧ ꯇꯥꯕ꯭ꯔꯥ ꯍꯥꯏꯕ ꯋꯥꯐꯝꯗꯨꯅꯤ꯫ ꯑꯗꯨꯒ ꯃꯈꯣꯏꯗ ꯃꯔꯤꯛ ꯆꯨꯝꯅ ꯔꯤꯄꯣꯔꯠ ꯇꯧꯕ ꯉꯝꯗꯕꯒꯤ ꯃꯈꯣꯏꯗꯁꯨ ꯈꯨꯗꯣꯡꯆꯥꯗꯕ ꯂꯩꯔꯕ꯭ꯔꯥ? ꯐꯣꯔ ꯑꯦꯛꯖꯥꯝꯄꯜ, ꯃꯤꯑꯣꯏ ꯑꯃꯅ ꯄꯔꯇꯤꯀꯨꯂꯔ ꯗꯤꯁꯇ꯭ꯔꯤꯛ ꯑꯃꯗ ꯆꯠꯂꯒ ꯔꯤꯄꯣꯔꯇꯤꯡ ꯇꯧꯕ ꯃꯇꯝꯗ ꯃꯍꯥꯛꯅ ꯃꯗꯨ ꯑꯁꯦꯡꯕꯗꯨ ꯐꯣꯡꯗꯣꯛ ꯇꯥꯔꯗꯤ ꯃꯥ ꯃꯈꯥ ꯇꯥꯅ ꯃꯐꯝꯗꯨꯗ ꯔꯤꯄꯣꯔꯇꯤꯡ ꯇꯧꯕ ꯌꯥꯔꯣꯏꯗꯕꯅ ꯃꯔꯝ ꯑꯣꯏꯔꯒ, ꯃꯥꯅ ꯂꯣꯏꯅ ꯍꯥꯏꯗꯣꯛꯇꯕꯅ ꯃꯔꯝ ꯑꯣꯏꯔꯒ ꯑꯩꯈꯣꯏꯒꯤ ꯀꯝꯃ꯭ꯌꯨꯅꯤꯇꯤ, ꯃꯦꯖꯣꯔꯤꯇꯤ ꯀꯝꯃ꯭ꯌꯨꯅꯤꯇꯤꯗ ꯃꯁꯤꯒꯤ ꯇꯦꯛꯆꯥꯛꯁꯦ ꯂꯥꯛꯄ꯭ꯔꯥ, ꯃꯌꯥꯝꯅ ꯂꯥꯟ ꯎꯍꯟꯕ꯭ꯔꯥ? ꯂꯥꯟ ꯎꯍꯟꯕ ꯑꯣꯏꯕ ꯇꯥꯔꯒꯗꯤ ꯃꯁꯤ ꯔꯦꯁꯄꯣꯟ ꯇꯧꯐꯝꯗꯤ ꯊꯣꯛꯏ ꯍꯥꯏꯕꯒꯤ ꯋꯥꯐꯝꯅꯆꯤꯡꯕ ꯃꯌꯥꯝ ꯂꯩ꯫ ꯕꯠ ꯋꯤꯠ ꯐꯦꯛꯠ, ꯐꯦꯛꯠꯅ ꯔꯦꯁꯄꯣꯟ ꯇꯧꯕ, ꯔꯦꯇꯣꯔꯤꯛꯅ, ꯋꯥꯍꯩꯅ, ꯏꯃꯣꯁꯟꯅ ꯃꯁꯤꯗ ꯑꯩꯈꯣꯏ ꯔꯤꯄ꯭ꯂꯥꯏ ꯇꯧꯕ ꯌꯥꯔꯣꯏ꯫ ꯑꯆꯨꯝꯕꯗꯨ ꯑꯆꯨꯝꯕꯅ ꯔꯤꯄ꯭ꯂꯥꯏ ꯇꯧꯕ ꯃꯊꯧ ꯇꯥꯏ ꯍꯥꯏꯕꯒꯤ ꯋꯥꯐꯝꯁꯤꯡ ꯃꯌꯥꯝ ꯂꯥꯛꯅꯔꯤ꯫ ꯍꯥꯏꯔꯤꯕ ꯑꯦꯟꯇꯥꯌꯔ ꯍꯣꯡꯂꯛꯂꯤꯕ ꯆꯦꯟꯖꯦꯁ ꯃꯌꯥꯝꯁꯤꯡ ꯑꯁꯤꯒꯤ ꯃꯇꯥꯡꯁꯤꯗ ꯈꯟꯅ ꯅꯩꯅꯕꯒꯤꯗꯃꯛꯇ ꯉꯁꯤ ꯏꯝꯄꯦꯛ ꯅ꯭ꯌꯨꯁꯀꯤ ꯃꯅꯨꯡ ꯍꯨꯠꯅꯒꯤ ꯊꯧꯔꯝꯗ ꯂꯦꯡꯁꯤꯟꯗꯨꯅ ꯂꯩꯕꯤꯔꯤꯕꯁꯤ, joining us tonight on ꯃꯅꯨꯡ ꯍꯨꯠꯅ, ꯃꯅꯤꯄꯨꯔ ꯍ꯭ꯌꯨꯃꯟ ꯔꯥꯏꯠꯁ ꯀꯃꯤꯁꯟꯒꯤ ꯍꯥꯟꯅꯒꯤ ꯑꯦꯛꯁ ꯆꯦꯌꯔꯃꯦꯟ, ꯑꯗꯨꯒ ꯍꯧꯖꯤꯛ ꯍꯧꯖꯤꯛ ꯁꯤꯇꯤꯖꯟ ꯐꯣꯔ ꯖꯁꯇꯤꯁ ꯃꯅꯤꯄꯨꯔꯒꯤ ꯆꯦꯌꯔꯃꯦꯟꯁꯨ ꯑꯣꯏꯕꯤꯔꯤꯕ, ꯑꯗꯨꯒ ꯁꯤꯅꯤꯌꯔ ꯁꯤꯇꯤꯖꯟ ꯐꯣꯔ ꯃꯅꯤꯄꯨꯔꯒꯤ ꯖꯦꯅꯔꯦꯜ ꯁꯦꯀ꯭ꯔꯦꯇꯔꯤꯁꯨ ꯑꯣꯏꯕꯤꯔꯤꯕ, ꯁꯤꯅꯤꯌꯔ ꯑꯦꯗꯚꯣꯀꯦꯠ ꯑꯣꯖꯥ ꯈꯥꯏꯗꯦꯝ ꯃꯅꯤꯅꯤ, ꯑꯍꯥꯟꯕꯗ ꯑꯣꯖꯥ ꯃꯅꯤꯕꯨ ꯇꯔꯥꯝꯅ ꯑꯣꯛꯆꯔꯤ꯫ Welcome to the show. Appreciate your joining. Also joining us, Manipur ꯌꯨꯅꯤꯚꯔꯁꯤꯇꯤꯒꯤ ꯗꯤꯄꯥꯔꯠꯃꯦꯟ ꯏꯀꯣꯅꯣꯃꯤꯛꯁꯀꯤ ꯄ꯭ꯔꯣꯐꯦꯁꯔ ꯑꯣꯖꯥ ꯗꯣꯛꯇꯔ ꯆꯤꯡꯂꯦꯟ ꯃꯩꯁꯅꯥꯝꯅꯤ꯫ ꯑꯣꯖꯥ ꯆꯤꯡꯂꯦꯟꯕꯨꯁꯨ ꯇꯔꯥꯝꯅ ꯑꯣꯛꯆꯔꯤ꯫ Welcome to the show. Appreciate your joining too. And also joining us, the Imphal Timesꯀꯤ editor ꯑꯣꯖꯥ ꯔꯤꯡꯀꯨ ꯈꯨꯃꯣꯛꯆꯝꯅꯤ꯫ ꯑꯣꯖꯥ ꯔꯤꯡꯀꯨꯁꯨ ꯇꯔꯥꯝꯅ ꯑꯣꯛꯆꯔꯤ꯫ Welcome to the show. Appreciate your joining too. ꯑꯍꯥꯟꯕꯁꯤ ꯑꯩ ꯑꯣꯖꯥ ꯃꯅꯤꯗ ꯂꯥꯛꯆꯒꯦ꯫ ꯑꯣꯖꯥ ꯃꯅꯤ, ꯀꯃꯥꯏꯅ ꯊꯝꯕꯤꯕ ꯌꯥꯏ? ꯄꯣꯖꯤꯇꯤꯚ ꯁꯥꯏꯟ ꯈꯔ ꯂꯥꯛꯑꯦ꯫ ꯄꯟꯗꯨꯅ ꯂꯩꯔꯝꯕ ꯃꯤꯑꯣꯏꯁꯤꯡ, ꯃꯔꯨꯑꯣꯏꯅ ꯆꯨꯔꯆꯥꯟꯄꯨꯔꯗꯒꯤ ꯏꯝꯐꯥꯜꯗ ꯆꯪꯉꯛꯄ ꯍꯧꯔꯛꯂꯦ, ꯑꯗꯨꯒ ꯏꯝꯐꯥꯜꯗꯁꯨ ꯄꯜꯂꯒ ꯂꯩꯔꯝꯕ ꯃꯌꯥꯝ ꯑꯃ ꯃꯥꯒꯤ ꯃꯥꯒꯤ ꯆꯤꯡꯒꯤ ꯗꯤꯁꯇ꯭ꯔꯤꯛꯁꯤꯡꯗ ꯑꯩꯈꯣꯏ ꯆꯠꯈꯤꯕꯒꯤ ꯄꯥꯎ ꯃꯌꯥꯝ ꯐꯪꯉꯦ ꯍꯥꯏꯕ ꯇꯥꯔꯦ꯫ ꯑꯗꯨ this is a good sign. ꯑꯗꯨꯒ ꯄꯤꯁ ꯈꯤꯇꯪ ꯇꯞꯅ ꯇꯞꯅ ꯍꯜꯂꯛꯄꯒꯤ ꯃꯃꯤꯁꯨ ꯇꯥꯔꯤ꯫ ꯕꯠ ꯄꯤꯁ ꯍꯜꯂꯛꯄꯁꯤꯒ ꯂꯣꯏꯅ ꯂꯣꯏꯅꯅ ꯅꯦꯒꯦꯇꯤꯚ ꯏꯟꯇꯔꯄ꯭ꯔꯤꯇꯦꯁꯟ ꯑꯃ ꯊꯣꯛꯏꯕ ꯑꯦꯟꯇꯥꯌꯔ ꯏꯚꯦꯟꯠꯁꯤꯗ ꯁꯦꯗꯨꯜ ꯇ꯭ꯔꯥꯏꯕ ꯅꯠꯇ꯭ꯔꯒ ꯇ꯭ꯔꯥꯏꯕꯦꯜ ꯚꯔꯁꯦꯁ ꯃꯩꯇꯩ ꯅꯠꯇ꯭ꯔꯒ ꯃꯩꯇꯩꯅ ꯑꯦꯇꯦꯛ ꯇꯧꯕꯤꯕꯒꯤ ꯅꯦꯔꯦꯇꯤꯚ ꯑꯃ ꯌꯥꯝ ꯆꯥꯎꯅ ꯆꯠꯄꯗꯤ ꯃꯥꯜꯂꯤ꯫ ꯑꯗꯨꯅ ꯍꯥꯏꯔꯤꯕ ꯃꯌꯥꯝꯁꯤ ꯌꯦꯡꯕ ꯃꯇꯝꯗ, ꯑꯗꯨꯒ ꯍꯧꯈꯤꯕ ꯏꯁꯨꯁꯤꯁꯨ ꯁꯦꯗꯨꯜ ꯇ꯭ꯔꯥꯏꯕ ꯗꯤꯃꯥꯟꯗꯒꯤ ꯍꯧꯔꯛꯄ ꯏꯁꯨꯅꯤ ꯍꯥꯏꯕꯒꯤ ꯋꯥꯐꯝꯅꯆꯤꯡꯕꯁꯨ ꯑꯗꯨꯝ ꯃꯌꯥꯝ ꯑꯃ ꯂꯩꯔꯤ꯫ ꯑꯗꯨꯅ ꯃꯁꯤ Scheduled Tribe was not the or is not the issue ꯍꯥꯏꯕꯒꯤ ꯋꯥꯐꯝꯁꯨ ꯑꯗꯨꯝ ꯂꯩꯔꯤ꯫ ꯀꯃꯥꯏꯅ ꯊꯝꯕꯤꯕ ꯌꯥꯏ, ꯑꯣꯖꯥ? ꯍꯣꯏ, ꯏꯍꯥꯟ ꯍꯥꯟꯕꯗ ꯄꯣꯖꯤꯇꯤꯚ ꯁꯥꯏꯟ ꯑꯃ ꯂꯥꯛꯄꯁꯤꯃꯛꯇꯤ welcome ꯇꯧꯏ, ꯌꯥꯝ ꯅꯨꯡꯉꯥꯏ꯫ ꯑꯣꯀꯦ꯫ ꯑꯩꯈꯣꯏ ꯌꯥꯝꯅ ꯅꯤꯡꯁꯥ ꯊꯤꯗꯅ ꯍꯦꯛ ꯍꯧꯕꯗꯒꯤ ꯑꯄꯤꯜ ꯇꯧꯖꯕꯅꯤ꯫ ꯃꯁꯤ ꯌꯥꯔꯤꯈꯩꯗꯤ ꯃꯩ ꯆꯥꯛꯏꯕꯅꯤꯅ ꯀꯅꯥꯅ ꯆꯨꯝꯕ ꯂꯥꯟꯕꯗꯨ ꯀꯣꯟꯅ ꯇꯧꯁꯤ, ꯍꯧꯖꯤꯛꯀꯤ ꯑꯣꯏꯅꯗꯤ ꯃꯩ ꯃꯨꯊꯠꯁꯤ, ꯆꯤꯡꯒꯤ ꯇꯝꯒꯤ ꯈꯥꯏꯒꯅꯨꯁꯤ ꯍꯥꯏꯗꯅ ꯑꯩꯈꯣꯏ ꯃꯩꯇꯩꯅ ꯑꯗꯨꯝ ꯈꯔ ꯍꯦꯟꯅ ꯄꯨꯛꯆꯦꯜ ꯆꯥꯎꯊꯣꯛꯁꯤ, ꯃꯦꯖꯣꯔꯤꯇꯤ ꯀꯝꯃꯨꯅꯤꯇꯤꯅ ꯍꯥꯏꯗꯅ ꯂꯥꯛꯄꯅꯤ꯫ ꯑꯗꯨꯕꯨ ꯂꯥꯏꯕꯛ ꯊꯤꯕꯗꯤ ꯃꯄꯥꯟꯒꯤ ꯄꯥꯎꯗ ꯁꯦꯔꯥꯟꯅꯕ ꯃꯄꯨꯡ ꯄꯩ ꯄꯩꯅ ꯆꯠꯄ, ꯑꯗꯨꯒ ꯁꯨꯄ꯭ꯔꯤꯝ ꯀꯣꯔꯠꯇ ꯊꯥꯏ ꯍꯥꯏꯕꯒꯤ ꯅꯃꯥꯗꯒ ꯀꯣꯔꯠꯇ ꯂꯩꯔꯤꯕ ꯄꯣꯠ ꯑꯗꯨ ꯁꯣꯛꯎꯕ ꯅꯠꯇꯕ, ꯑꯗꯨꯒꯤ ꯑꯦꯂꯤꯒꯦꯁꯟꯗ ꯃꯌꯥꯝꯅ ꯐꯣꯡꯅꯔꯛꯄꯗ ꯉꯁꯤꯒꯤ ꯂꯩꯔꯤꯕ ꯑꯩꯈꯣꯏꯒꯤ ꯃꯣꯔꯅꯤꯡ ꯄꯦꯄꯔꯁꯤꯡ, ꯑꯗꯨꯒ ꯏꯚꯟ ꯀꯩꯅꯣꯗ ꯏꯂꯦꯛꯇ꯭ꯔꯣꯅꯤꯛ ꯃꯦꯗꯤꯌꯥꯗꯐꯥꯎ ꯌꯥꯎꯅꯔꯤꯕꯁꯤꯗ, ꯑꯦꯖ ꯏꯐ ꯃꯩꯇꯩꯅ ꯈꯔ ꯍꯦꯟꯅ ꯆꯥꯎꯕ ꯀꯝꯃꯨꯅꯤꯇꯤ ꯃꯩꯇꯩꯁꯤꯅ ꯀꯨꯀꯤꯕꯨ, ꯇ꯭ꯔꯥꯏꯕꯦꯜꯕꯨ ꯅꯝꯊꯕꯤꯔꯦ꯫ ꯔꯥꯏꯠ꯫ ꯑꯩꯈꯣꯏ ꯀꯨꯀꯤ ꯇ꯭ꯔꯥꯏꯕꯦꯜ ꯈꯕꯔꯒꯤ ꯃꯇꯨꯡ ꯏꯟꯅ 30 ꯁꯤꯔꯦ, ꯃꯤ 150, 60, 200 ꯁꯣꯛꯑꯦ, ꯑꯗꯨꯗꯒꯤ ꯑꯩꯈꯣꯏꯒꯤ ꯌꯨꯝ ꯃꯩ ꯂꯣꯏꯅ ꯊꯥꯈꯔꯦ ꯍꯥꯏꯗꯅ ꯑꯃ ꯁꯟꯗꯣꯛꯏꯕꯁꯦ, ꯑꯆꯨꯝꯕ ꯁꯟꯗꯣꯛꯄꯤꯌꯣꯕ꯫ ꯃꯩꯇꯩꯒꯤꯗꯤ ꯁꯣꯛꯇ꯭ꯔꯕ꯭ꯔꯣ? ꯑꯩꯅ ꯃꯩꯇꯩꯒꯤ ꯃꯆꯪꯒꯤ ꯋꯥ ꯅꯠꯇꯦꯀꯣ꯫ ꯃꯣꯔꯦꯗ, ꯆꯨꯔꯆꯥꯟꯄꯨꯔꯗ ꯌꯨꯝ ꯀꯌꯥꯅꯣ? ꯀꯌꯥ ꯌꯥꯝꯈ꯭ꯔꯕ ꯈꯨꯟ ꯑꯣꯏꯅ ꯄꯥꯛꯇꯛꯅꯅ ꯇꯥꯔꯤꯕꯅꯤ꯫ ꯃꯣꯔꯦꯒꯤ ꯆꯨꯔꯆꯥꯟꯄꯨꯔꯒꯤ꯫ ꯑꯗꯨ ꯍꯥꯏꯔꯦꯗꯅ ꯑꯩꯈꯣꯏꯅ ꯃꯩꯇꯩꯒꯤ ꯉꯥꯛꯇ ꯍꯥꯏꯔꯣꯏ꯫ ꯀꯨꯀꯤꯒꯤ ꯂꯝꯐꯦꯜꯗ ꯅꯍꯥꯟꯗꯣ ꯑꯩ ꯔꯥꯎꯟ ꯆꯠꯂꯤ, ꯈꯕꯔꯒꯤ ꯃꯤ ꯑꯃꯅꯤꯒ꯫ ꯑꯗꯩꯗꯨꯗ ꯀ꯭ꯋꯥꯇꯔ ꯄꯨꯝꯅꯃꯛ ꯇꯨꯝꯃꯤ꯫ ꯌꯥꯏꯑꯕ꯫ ꯕꯠ ꯑꯗꯨꯒꯤ ꯄꯣꯠꯇꯨꯗ ꯚꯥꯞ ꯇꯥꯅꯗꯕꯗꯒꯤ ꯇꯧꯔꯤꯕ ꯚꯣꯠ, ꯑꯩꯈꯣꯏꯒꯤ ꯅꯥꯀꯜ ꯑꯅꯤꯃꯛꯀꯤ ꯅꯥꯀꯜ ꯑꯅꯤꯒꯤ ꯃꯔꯛꯇ ꯚꯥꯞ ꯇꯥꯅꯗꯕꯅꯤ ꯍꯥꯏꯅ ꯇꯥꯅꯗꯕ ꯂꯩꯕ, ꯑꯗꯒꯤ ꯃꯤꯁꯀ꯭ꯔꯤꯌꯦꯟꯠꯁꯤꯡ ꯀꯔꯤꯁꯤꯡꯅ ꯃꯗꯨꯒꯤ ꯈꯨꯗꯣꯡꯆꯥꯕ ꯂꯧꯔꯒ ꯌꯩꯈꯥꯏ ꯊꯦꯡꯒꯥꯏꯕ, ꯃꯩ ꯊꯥꯕ ꯈꯣꯠꯄ, ꯍꯥꯏꯗꯤ ꯑꯟꯗꯣꯂꯟ ꯑꯃ ꯇꯧꯔꯤ, ꯃꯨꯚꯃꯦꯟ ꯑꯃ ꯇꯧꯔꯤ ꯍꯥꯏꯕꯒꯤ ꯅꯃꯥꯗ ꯆꯣꯡꯁꯤꯜꯂꯒ ꯌꯥꯎꯈꯤꯕ꯫ ꯑꯗꯨ ꯃꯣꯏꯅ ꯑꯗꯨ ꯇꯧꯔꯗꯤ ꯌꯥꯅꯤ, ꯁꯣꯝꯗꯒꯤ ꯑꯃꯨꯛ ꯍꯟꯕ, ꯈꯨꯠꯂꯥꯏ ꯂꯥꯛꯅꯕ ꯈꯣꯠꯅꯕ, this and that ꯃꯌꯥꯝ ꯂꯩꯔꯦꯗꯅ꯫ ꯍꯥꯏꯔꯤꯕꯁꯤꯡꯁꯦ, ꯃꯁꯤꯒꯤ ꯄꯥꯎꯁꯤ ꯅꯤꯡꯊꯤꯖꯅ ꯃꯄꯥꯟꯒꯤꯗ ꯂꯩꯔꯤꯕꯁꯤꯡꯅ ꯁꯤꯗꯒꯤ ꯔꯤꯄ꯭ꯔꯖꯦꯟꯇꯦꯇꯤꯞ ꯄꯥꯎꯃꯤꯁꯤꯡꯗꯒꯤ ꯄꯥꯎ ꯂꯧꯕꯗ ꯅꯠꯇ꯭ꯔꯒ ꯃꯣꯏꯅ ꯂꯥꯛꯄꯗ ꯀꯔꯤꯅꯣ ꯍꯧꯖꯤꯛꯀꯤ ꯀꯨꯀꯤꯒꯤ ꯂꯤꯗꯔꯁꯤꯡꯅ ꯍꯥꯏꯔꯤꯕꯁꯤ ꯀꯗꯥꯏ ꯐꯥꯎꯕ ꯆꯨꯝꯃꯤ? ꯀꯨꯀꯤ ꯉꯥꯛꯇꯔ ꯍꯥꯠꯂꯤꯕꯁꯦ? ꯀꯨꯀꯤ ꯉꯥꯛꯇꯔ ꯃꯌꯨꯝ ꯃꯩ ꯆꯥꯛꯏꯁꯦ? ꯂꯩꯐꯝ ꯂꯩꯇ꯭ꯔꯤꯁꯨ ꯀꯨꯀꯤ ꯉꯥꯛꯇꯔ ꯍꯥꯏꯅ ꯍꯥꯏꯕ꯫ ꯀꯨꯀꯤ ꯌꯥꯎꯋꯦ ꯍꯥꯏꯕꯁꯦ ꯑꯩꯈꯣꯏ ꯌꯥꯏꯌꯦꯕꯀꯣ꯫ ꯀꯨꯀꯤꯁꯨ ꯌꯥꯝ ꯁꯣꯛꯑꯦ ꯁꯤ ꯌꯥꯏꯌꯦꯕ꯫ ꯕꯠ ꯑꯇꯣꯞꯄ ꯅꯟ ꯀꯨꯀꯤꯁꯤꯡ, ꯃꯤꯇꯩ ꯅꯠꯇꯕꯁꯨ ꯌꯥꯎꯔꯤꯅꯦ꯫ ꯅꯥꯒꯥꯁꯨ ꯈꯔ ꯃꯁꯤꯡ ꯍꯟꯊꯕꯒꯤ ꯋꯥꯗꯅꯤ, ꯄꯥꯉꯟꯁꯨ ꯌꯥꯎꯔꯤꯅꯦ ꯑꯩꯅ ꯔꯤꯄꯣꯔꯠ ꯂꯧꯕꯗ꯫ ꯍꯥꯏꯗꯤ ꯏꯍꯦ ꯁꯣꯏꯅꯔꯦꯅ ꯀꯣꯟꯅꯕꯨꯗꯤ ꯍꯟꯗꯣꯛꯄ꯫ ꯑꯗꯨ ꯑꯣꯏꯔꯗꯤ ꯑꯗꯨꯒꯨꯝꯕ ꯂꯩꯔꯤꯕ ꯃꯌꯥꯝ ꯇꯨꯝꯅ ꯇꯨꯝꯅ ꯆꯥꯏꯕ, ꯑꯗꯒꯤ ꯂꯥꯛꯄ ꯉꯝꯗꯗꯅ ꯇꯧꯕ, ꯑꯔꯥꯞꯄ ꯑꯅꯛꯄꯗꯒꯤ ꯂꯩꯕ ꯃꯌꯥꯝꯁꯤ, ꯇꯧꯔꯤꯕ ꯃꯌꯥꯝꯁꯤ ꯎꯗꯗꯅ, ꯀꯨꯀꯤ ꯑꯗꯨ ꯍꯥꯠꯄꯤꯔꯦ, ꯑꯗꯨ ꯇꯧꯕꯤꯔꯦ, ꯃꯩꯇꯩꯅ, ꯑꯗꯒꯤ ꯁꯔꯀꯥꯔ ꯌꯥꯎꯅ, ꯑꯗꯒꯤ ꯁꯤꯐꯥꯏ ꯌꯥꯎꯅ, ꯁꯤꯐꯥꯏꯗꯤ ꯀꯗꯥꯏꯗ ꯌꯥꯎꯏ? ꯑꯩꯈꯣꯏꯅ ꯇꯥꯕꯗꯗꯤ ꯁꯨ ꯇꯧꯔꯤꯕ, ꯁꯕꯖꯦꯛ ꯇꯨ ꯀꯔꯦꯛꯁꯟ ꯀꯣ, ꯁꯨ ꯇꯧꯔꯤꯕ ꯀꯥꯡꯕꯨꯒ ꯑꯁꯥꯝ ꯔꯥꯏꯐꯜꯒ ꯄꯨꯜꯂꯒ ꯇꯧꯔꯦꯅ ꯈꯨꯟꯗ꯭ꯔꯥꯛꯄꯝ ꯑꯁꯣꯝꯒꯤꯗ ꯍꯥꯏꯔꯤꯑꯕꯀꯣ꯫ ꯂꯥꯟꯕ ꯆꯨꯝꯕ ꯑꯩꯈꯣꯏ ꯎꯕ ꯅꯠꯇꯦ ꯍꯥꯏꯅꯕ ꯄꯦꯄꯔꯗ ꯌꯥꯎꯕ, ISTVꯗ ꯏꯝꯄꯦꯛꯇ ꯄꯥꯎ ꯄꯤꯕꯗ ꯌꯥꯎꯔꯛꯄꯗꯨꯒꯤ ꯃꯇꯨꯡ ꯏꯟꯅꯅꯤ꯫ ꯑꯗꯨꯒꯤ ꯇꯧꯔꯤꯕ ꯑꯗꯨꯅ ꯑꯣꯟꯁꯤꯜꯂꯒ ꯇꯧꯔꯤ ꯈꯣꯠꯂꯦ ꯍꯥꯏꯕꯕꯨ ꯂꯩꯔꯤꯕꯅꯦꯕ꯫ ꯑꯗꯨꯒ ꯆꯞ ꯃꯥꯟꯅꯅ ꯁꯣꯝꯗꯁꯨ ꯃꯤꯆꯪ ꯆꯪꯕ ꯒ꯭ꯔꯨꯞ ꯈꯔꯁꯨ ꯑꯗꯨꯝ ꯂꯩꯔꯝꯕ ꯌꯥꯏꯀꯣ꯫ ꯑꯩ ꯑꯃꯈꯛꯇꯗ ꯍꯦꯟꯅ ꯍꯥꯏꯔꯣꯏ꯫ ꯑꯗꯨꯅ ꯁꯤꯒꯨꯝꯕ ꯂꯩꯔꯤꯕ ꯄꯣꯠꯁꯤꯗ ꯅꯥꯀꯟ ꯅꯥꯃꯇꯤꯒꯤ ꯑꯣꯏꯕ ꯄꯥꯎ ꯁꯟꯗꯣꯛꯑꯒ, ꯑꯦꯖ ꯏꯐ ꯄ꯭ꯔꯤꯊꯤꯕꯤꯒꯤ ꯑꯃꯁꯨꯡ ꯏꯟꯗꯤꯌꯥꯒꯤ ꯅꯦꯁꯟꯁꯤꯗ ꯃꯩꯇꯩꯁꯦ ꯁꯨꯄ꯭ꯔꯤꯝ ꯀꯣꯔꯠꯇ ꯀꯔꯤꯗ ꯊꯥꯏ ꯍꯥꯏꯗꯨꯗ ꯀꯣꯔꯠꯀꯤꯗꯨ ꯑꯗꯨꯝ ꯂꯩꯖꯁꯅꯨꯀꯣ, ꯀꯣꯔꯠꯅ ꯀꯩꯁꯨ ꯂꯧꯔꯛꯑꯣꯏ, ꯅꯠꯇ꯭ꯔꯒ ꯂꯧꯕ ꯂꯧꯗꯕꯁꯤ it is up to the court꯫ ꯑꯗꯨꯒꯤ ꯄꯣꯠ ꯑꯗꯨꯗ ꯃꯩꯇꯩꯅ ꯁꯤ ꯇꯧꯔꯦ, ꯁꯤ ꯇꯧꯔꯦ, ꯁꯤ ꯇꯧꯔꯦ, ꯒ꯭ꯔꯥꯎꯟ ꯔꯤꯌꯦꯂꯤꯇꯤꯗꯣ ꯍꯥꯏꯗ꯭ꯔꯦꯕ꯫ ꯑꯗꯩ ꯑꯩꯅ ꯇꯥꯕꯗꯗꯤ ꯁꯨꯄ꯭ꯔꯤꯝ ꯀꯣꯔꯠꯀꯤꯗꯣ ꯌꯥꯔꯣꯏ, ꯀꯩꯅꯣꯒꯤ ꯇ꯭ꯔꯥꯏꯕꯦꯜ ꯈꯛꯇꯗ ꯇꯧꯕ ꯅꯠꯇꯦ, ꯂꯣꯏꯅꯃꯛꯇ ꯃꯦꯗꯤꯀꯦꯜ ꯐꯦꯁꯤꯂꯤꯇꯤ ꯄꯤꯌꯨ, ꯑꯗꯨ ꯄꯤꯌꯨ, ꯑꯗꯨ ꯄꯤꯌꯨ꯫ ꯑꯩꯈꯣꯏ ꯑꯗꯨꯕꯨ ꯏꯚꯟ ꯄꯤꯇꯤꯁꯟ ꯊꯥꯕ ꯐꯥꯎꯕꯗ ꯚꯤꯛꯇꯤꯝ ꯀꯥꯔꯗꯁꯦ ꯑꯗꯨꯝ ꯇ꯭ꯔꯥꯏꯕꯁꯤꯡꯅ ꯚꯤꯛꯇꯤꯝ ꯑꯣꯏꯕꯒꯤ ꯑꯗꯨꯝ ꯑꯣꯏꯕꯒꯤ ꯑꯗꯣꯝꯗ ꯆꯠꯂꯦꯕ꯫ ꯑꯗꯨꯗ ꯈꯛꯇꯁꯨ ꯑꯩꯈꯣꯏꯁꯨ ꯅꯠꯇꯕ ꯚꯤꯛꯇꯤꯝꯁꯦ ꯃꯩꯇꯩꯗꯁꯨ ꯑꯣꯏꯕꯅꯤ, ꯑꯗꯨꯅꯤ ꯍꯥꯏꯕ ꯈꯛꯇꯁꯨ ꯌꯥꯎꯕꯤꯌꯨꯗꯅ꯫ ꯑꯗꯨꯒꯤ ꯊꯥꯔꯤꯕꯗꯨꯁꯨ ꯀꯝꯃꯨꯅꯦꯜ ꯔꯥꯏꯠ ꯑꯣꯏꯅ ꯅꯠꯇ꯭ꯔꯒ ꯀꯝꯃꯨꯅꯦꯜ ꯀ꯭ꯂꯥꯁ ꯑꯣꯏꯅ ꯎꯠꯄꯤꯕ ꯀꯝꯃꯨꯅꯦꯜ ꯀ꯭ꯂꯥꯁ ꯑꯣꯏꯅ ꯎꯍꯜꯂꯦꯕ꯫ Then ꯑꯃꯅ ꯑꯗꯨꯒꯤ ꯑꯦꯔꯤꯌꯥꯗꯨꯗ ꯑꯩ ꯍꯣꯔꯦꯟ ꯀꯣꯟꯅꯁꯨ ꯂꯥꯛꯀꯦ꯫ ꯍꯧꯖꯤꯛꯀꯤ ꯁꯦꯀꯨꯔꯤꯇꯤ ꯐꯣꯔꯁꯦꯁꯁꯤ, SAFꯁꯤ ꯂꯥꯛꯑꯦ, ꯁꯦꯀꯨꯔꯤꯇꯤ ꯑꯩꯈꯣꯏꯒꯤ ꯀꯩꯅꯣꯁꯦ, ꯑꯊꯨꯕ ꯇꯧꯅꯅꯕꯁꯦ, ꯄꯦꯔꯥꯃꯤꯂꯤꯇꯔꯤ ꯐꯣꯔꯁꯦꯁ꯫ RAFꯁꯦ꯫ Rapid action force. Rapid action ꯐꯣꯔꯁꯁꯦ꯫ ꯃꯁꯤꯁꯨ ꯑꯩꯈꯣꯏꯅ ꯀ꯭ꯋꯦꯁꯟ ꯇꯧꯕ ꯑꯃ ꯆꯪꯉꯦꯕ꯫ ꯃꯔꯝꯗꯤ we have a right to question. ꯑꯩꯈꯣꯏ ꯁꯤꯇꯤꯖꯦꯟꯅꯤ, ꯇꯦꯛꯁ ꯄꯤꯔꯤꯕꯅꯤ, ꯑꯩꯈꯣꯏꯕꯨ ꯉꯥꯛꯀꯗꯧꯔꯤꯕꯁꯤꯡꯅ ꯀꯔꯤ ꯇꯧꯗꯣꯔꯤ? RAFꯁꯤ ꯑꯩꯅ ꯈꯟꯕꯗꯗꯤ ꯃꯣꯏꯁꯦ ꯀꯝꯃꯨꯅꯦꯜ ꯔꯤꯂꯤꯖꯁ ꯔꯥꯏꯌꯣꯠꯀꯨꯝꯕꯗ, ꯑꯩꯈꯣꯏꯒꯤ ꯃꯨꯁꯂꯤꯝꯒ ꯍꯤꯟꯗꯨꯒ ꯇꯧꯅꯕꯒꯨꯝꯕ, ꯑꯇꯩ ꯑꯇꯩꯒꯤ ꯇꯧꯅꯕꯒꯨꯝꯕꯒꯤ ꯇ꯭ꯔꯦꯟ ꯇꯧꯕꯅꯦꯕ꯫ ꯀꯝꯃꯨꯅꯦꯜ, ꯀꯔꯝꯕ ꯀꯝꯃꯨꯅꯦꯜ? ꯔꯤꯂꯤꯖꯁ ꯕꯦꯁ ꯀꯝꯃꯨꯅꯦꯜꯒꯤꯗ ꯇ꯭ꯔꯦꯟ ꯇꯧꯕꯅꯦꯕ꯫ Then what about the ethnic ꯀꯝꯃꯨꯅꯦꯜꯒꯤꯗꯗꯤ ꯑꯅꯤꯁꯦ ꯑꯃꯨꯛ ꯈꯦꯠꯅꯔꯤꯑꯕ꯫ ꯑꯦꯊꯅꯤꯛꯀꯤ ꯕꯦꯁ ꯇꯧꯕ ꯀꯝꯃꯨꯅꯦꯜꯒ ꯔꯤꯂꯤꯖꯁꯇ ꯕꯦꯁ ꯇꯧꯕꯒ ꯑꯃꯨꯛꯁꯨ ꯈꯦꯠꯅꯩꯑꯕ꯫ ꯃꯥꯟꯗꯤ ꯃꯥꯟꯅꯕꯅꯤ꯫ ꯀꯝꯃꯨꯅꯦꯜ ꯍꯥꯏꯕꯗꯨꯝꯗꯤ ꯃꯥꯟꯅꯔꯦꯀꯣ꯫ ꯑꯗ ꯑꯃꯅ ꯔꯤꯂꯤꯖꯁꯇ ꯕꯦꯁ ꯇꯧꯕ, ꯏꯟꯗꯤꯌꯥꯒꯤ ꯑꯇꯩꯗ ꯊꯣꯛꯏꯁꯤꯅ꯫ ꯑꯩꯈꯣꯏꯒꯤꯁꯤꯗꯤ ꯏꯊꯅꯤꯛꯅꯦꯕ꯫ ꯑꯗꯨ ꯑꯣꯏꯔꯗꯤ ꯃꯁꯤꯒꯤꯗ ꯃꯣꯏ ꯅꯤꯡꯊꯤꯖꯅ ꯇ꯭ꯔꯦꯅꯤꯡ ꯇꯧꯕ ꯇꯧꯔꯝꯕ ꯌꯥꯏ꯫ ꯑꯩꯅ ꯍꯦꯛꯇ ꯈꯪꯗꯅ ꯍꯩ ꯍꯩꯄꯥ ꯁꯥꯕ ꯌꯥꯔꯣꯏ, ꯇꯧꯔꯝꯕ ꯌꯥꯏ꯫ ꯑꯗꯨ ꯑꯣꯏꯔꯗꯤ ꯃꯣꯏꯅ ꯀꯔꯤ ꯇꯧꯒꯗꯧꯔꯤ, ꯇꯧꯔꯣꯏꯗꯧꯔꯤ, ꯗꯨꯁ ꯑꯦꯟ ꯗꯣꯟꯁ, ꯁꯤ ꯃꯌꯥꯝꯗ ꯈꯪꯍꯟꯐꯝ ꯊꯣꯛꯇ꯭ꯔꯥ? ꯑꯩꯈꯣꯏ ꯑꯦꯀꯥꯎꯟꯇꯦꯕꯤꯂꯤꯇꯤꯅꯤ, ꯁꯤ ꯀꯅꯥꯝꯇꯅ ꯍꯥꯏꯗ꯭ꯔꯦ꯫ ꯁꯤꯇꯤꯖꯦꯟꯁꯤꯡꯒꯤ ꯔꯥꯏꯠꯅꯦꯕ꯫ ꯑꯩꯈꯣꯏꯕꯨ ꯉꯥꯛꯏꯕ, ꯑꯩꯈꯣꯏꯒꯤꯗꯃꯛꯇ ꯔꯦꯄꯤꯗ ꯑꯦꯛꯁꯟ ꯐꯣꯔꯁ ꯁꯤꯖꯤꯟꯅꯕ ꯑꯩꯈꯣꯏꯒꯤꯗꯃꯛꯇꯅꯦꯕ, ꯃꯅꯤꯄꯨꯔ ꯄ꯭ꯔꯖꯥꯒꯤ꯫ ꯑꯗꯨꯗꯤ ꯃꯣꯏ ꯀꯩꯗꯧꯗꯧꯔꯤ? ꯃꯣꯏ ꯀꯩꯗꯧꯔꯤ? ꯑꯗꯒꯤ ꯃꯣꯏꯅ ꯀꯔꯝ ꯍꯥꯏꯅ ꯇꯧꯗꯣꯔꯤ? ꯒꯨꯖꯔꯥꯠ ꯔꯥꯏꯌꯣꯠ 2002ꯒꯤ ꯑꯗꯨꯃꯥꯏꯅ ꯌꯦꯡꯗꯅ ꯁꯨꯝ ꯂꯩꯗꯣꯔꯤꯕ꯭ꯔꯥ? ꯇꯧꯔꯤ, ꯇꯧꯔꯤ, ꯇꯧꯔꯤ ꯀꯥꯏꯅ ꯂꯝꯍꯦꯟꯕ ꯌꯥꯎꯔꯒ ꯈꯔ ꯗꯣꯡ ꯗꯣꯡ ꯍꯦꯛ ꯀꯥꯞꯊꯣꯛꯄ꯫ ꯑꯗꯨꯔꯥ? ꯑꯗꯨ ꯅꯠꯇꯦꯕ꯫ ꯑꯗꯨ ꯄꯨꯝꯅꯃꯛ ꯑꯁꯦ ꯌꯦꯡꯕ ꯆꯨꯝꯃꯤ꯫ ꯑꯗꯨꯅ ꯍꯥꯏꯔꯤꯕꯁꯤꯡꯁꯤꯗ ꯄ꯭ꯔꯖꯥꯒꯤ, ꯑꯗꯒꯤ ꯍꯧꯖꯤꯛꯀꯤ ꯍꯥꯏꯔꯤꯕ ꯅꯍꯥꯟꯗꯒꯤ ꯑꯩꯈꯣꯏꯅ ꯍꯥꯏꯖꯩꯗꯤ, ꯃꯣꯔꯦꯗ ꯆꯨꯔꯆꯥꯟꯄꯨꯔꯗ ꯌꯧꯗꯦ, ꯑꯗ ꯌꯧꯏ ꯌꯧꯏꯅ ꯃꯤ ꯈꯔ ꯌꯧꯗꯦꯅ ꯉꯁꯤꯗꯤ ꯑꯃꯨꯛ ꯍꯥꯏꯔꯦꯗꯣ꯫ ꯌꯧꯔꯁꯨ ꯃꯁꯤꯡ ꯌꯥꯝꯗꯦꯕ꯫ ꯁꯤ ꯀꯩꯗꯧꯔꯤꯕꯅꯣ? ꯁꯤꯇꯤ ꯉꯥꯛꯇꯅ, ꯕꯤꯜꯗꯤꯡ ꯗꯣꯂꯥꯟ ꯉꯥꯛꯇꯅ ꯂꯩꯅꯕ ꯈꯛꯀꯤꯗꯃꯛꯇꯔꯣ? ꯑꯗꯒꯤ ꯃꯅꯤꯄꯨꯔꯒꯤ ꯁꯦꯀꯨꯔꯤꯇꯤꯁꯨ ꯑꯗꯨ ꯉꯥꯏ꯫ ꯅꯍꯥꯟꯈꯩꯗꯤ ꯑꯝꯇ ꯍꯨꯔꯥꯟ ꯃꯇꯨꯡ ꯃꯩꯔꯤ ꯕꯥꯏꯅ ꯈꯔ ꯐꯔꯨꯀꯥꯟꯗ ꯃꯤ ꯂꯥꯏꯟ ꯆꯠꯇꯕ ꯌꯥꯗꯕ ꯊꯕꯛ ꯑꯃꯅꯤ ꯆꯠꯄ ꯌꯥꯏ, ꯅꯣꯏ ꯀꯗꯥꯏ ꯆꯠꯂꯤꯕꯅꯣ ꯍꯥꯏꯅ ꯑꯗꯨꯒꯨꯝꯕꯒꯤ ꯂꯥꯎ ꯈꯣꯠꯇꯅꯁꯨ ꯂꯩꯔꯦꯕ꯫ ꯁꯤꯁꯨ ꯀꯟꯗꯦꯝ ꯇꯧꯋꯦꯕ꯫ ꯑꯗꯨꯅ ꯐꯖꯅ ꯁꯦꯀꯨꯔꯤꯇꯤꯗꯣ ꯅꯤꯡꯊꯤꯖꯅ ꯐꯖꯅ ꯉꯥꯛꯎ, ꯃꯤꯆꯪ ꯃꯤꯈꯥꯏ ꯅꯥꯏꯗꯅ ꯅꯥꯀꯜ ꯑꯃꯒꯤ ꯃꯤꯆꯪ ꯆꯪꯒꯅꯨ, ꯅꯥꯀꯜ ꯑꯃꯒꯤ ꯃꯤꯆꯪ ꯆꯪꯒꯅꯨ꯫ ꯑꯗꯨꯒ ꯍꯧꯖꯤꯛꯀꯤ ꯍꯥꯏꯔꯤꯕ ꯄꯣꯠꯁꯤꯗ ꯑꯩꯈꯣꯏ ꯃꯔꯛ ꯑꯁꯤꯗ ꯈꯤꯇꯪ ꯐꯔꯛꯄꯁꯤꯗ ꯁꯤꯚꯤꯜ ꯁꯣꯁꯥꯏꯇꯤ ꯃꯌꯥꯝ, ꯆꯤꯡꯒꯤ ꯇꯝꯒꯤ ꯁꯤ ꯃꯌꯥꯝꯁꯤ ꯎꯅꯗꯅ ꯋꯥꯔꯤ ꯁꯥꯟꯅꯅꯕ ꯑꯩꯈꯣꯏ ꯃꯁꯤ ꯇꯧꯋꯦꯅ ꯃꯅꯨꯡꯗꯁꯨ ꯌꯥꯝ ꯀꯟꯅ ꯍꯥꯏꯅꯔꯤꯕꯅꯤ꯫ ꯑꯁꯤꯒꯤ ꯄꯣꯠ ꯑꯁꯦ ꯁꯔꯀꯥꯔꯅ ꯁꯤꯟꯒꯗꯕꯅꯦꯕ꯫ ꯁꯣꯝꯗ KSO ꯂꯥꯛꯑꯣ, ꯑꯗ ꯑꯁꯣꯝ ꯂꯥꯛꯑꯣ, ꯑꯗꯒꯤ ꯑꯗꯨꯗ ꯂꯥꯛꯑꯣ, ꯑꯃꯨꯛꯀꯣ USM, ꯏꯞꯁꯥ ꯂꯥꯛꯑꯣ ꯍꯥꯏꯅ ꯍꯥꯏꯕꯁꯤ ꯀꯅꯥꯅ ꯇꯧꯗꯣꯏꯅꯣ? ꯍꯧꯖꯤꯛꯇꯤ ꯀꯥꯡꯂꯨꯞ ꯃꯁꯤꯒꯤ ꯇꯧꯔꯕꯅꯤꯅ ꯁꯣꯝꯗ ꯇꯝꯄꯥꯛꯀꯤ ꯀꯥꯡꯕꯨꯅ ꯁꯤꯜꯂꯔꯣꯏ, ꯑꯩꯈꯣꯏ ꯂꯥꯛꯄ ꯉꯝꯃꯣꯏ꯫ ꯑꯗꯒꯤ ꯆꯤꯡꯗ ꯆꯨꯔꯆꯥꯟꯄꯨꯔꯗ ꯇꯧꯖꯔꯦ, ꯑꯗꯨꯗ ꯑꯩꯈꯣꯏ ꯆꯠꯄ ꯉꯝꯃꯣꯏ꯫ ꯉꯝꯁꯨ ꯉꯝꯐꯝ ꯊꯣꯛꯇꯦ꯫ ꯃꯔꯝꯗꯤ ꯑꯩꯅ ꯄꯨꯛꯆꯦꯜ ꯆꯥꯎꯅ ꯆꯠꯂꯕꯁꯦ ꯅꯪ ꯃꯩꯇꯩ ꯅꯠꯇ꯭ꯔꯥ ꯍꯥꯏꯅ ꯇꯧꯗꯣꯔꯤ, ꯑꯗꯒꯤ ꯑꯃꯅ ꯅꯪ ꯀꯨꯀꯤ ꯅꯠꯇ꯭ꯔꯥ ꯍꯥꯏꯅ ꯇꯧꯗꯣꯔꯤ꯫ ꯁꯤꯒꯨꯝꯕ ꯃꯔꯛ ꯑꯁꯤꯗꯗꯤ ꯒꯚꯔꯟꯃꯦꯟꯒꯤ ꯃꯈꯨꯠꯇꯤ ꯌꯥꯝ ꯁꯥꯡꯉꯤ꯫ ꯑꯗꯨꯅ, "ꯍꯦ, ꯅꯣꯏ ꯁꯤꯗ ꯂꯥꯛꯑꯣ, ꯁꯤꯗ ꯐꯝꯃꯤꯟꯅꯧ, ꯄ꯭ꯔꯦꯁ ꯀ꯭ꯂꯕꯇ ꯐꯝꯃꯨ, GM ꯍꯣꯜꯗ ꯐꯝꯃꯨ, ꯑꯗꯨꯗ ꯐꯝꯃꯨ, ꯅꯣꯏ ꯋꯥꯔꯤ ꯁꯥꯟꯅꯧ꯫ ꯒꯚꯔꯟꯃꯦꯟꯁꯨ ꯌꯥꯎꯒꯦ, ꯁꯦꯅꯤꯌꯔ ꯁꯤꯇꯤꯖꯦꯟꯁꯤꯡꯁꯨ ꯌꯥꯎ, ꯖꯔꯅꯦꯂꯤꯁꯁꯨ ꯌꯥꯎ, ꯑꯗꯩ ꯌꯨꯅꯤꯚꯔꯁꯤꯇꯤꯒꯤ ꯄ꯭ꯔꯣꯐꯦꯁꯔꯁꯤꯡꯁꯨ ꯌꯥꯎ, ꯋꯥꯈꯜ ꯄꯨꯊꯣꯛꯎ" ꯍꯥꯏꯅ ꯇꯧꯒꯗꯕ ꯄꯣꯠꯅꯦꯕ꯫ ꯑꯗꯩꯗ ꯒꯚꯔꯅꯦꯟꯁ ꯂꯩꯇꯕꯗꯧꯅ ꯏꯟꯇꯦꯂꯤꯖꯦꯟꯁꯁꯤ ꯄꯨꯔꯥ ꯐꯦꯜ ꯑꯣꯏꯕꯗꯧꯅ ꯑꯥꯔꯇꯤꯀꯜ 355 ꯆꯂꯥꯏꯔꯤꯁꯨ ꯏꯀꯥꯏꯗ꯭ꯔꯣ? ꯏꯃꯔꯖꯦꯟꯁꯤ ꯄ꯭ꯔꯣꯚꯤꯖꯟꯅꯤ, ꯄ꯭ꯔꯁꯤꯗꯦꯟ ꯔꯨꯜꯃꯛꯇꯤ ꯅꯠꯇꯦ ꯍꯥꯏꯕꯕꯨ, 352 ꯅꯠꯇꯦ ꯍꯥꯏꯕꯕꯨ, ꯑꯗꯨꯒꯤ ꯁꯥꯒꯩꯅꯤ꯫ ꯑꯩꯈꯣꯏꯅ ꯁꯣꯟꯗꯅ ꯄꯨꯁꯤꯜꯂꯛꯏꯕꯅꯦꯕ꯫ ꯑꯗꯨꯕꯨ ꯗꯔꯀꯥꯔ ꯂꯩꯕꯅꯤꯅ ꯑꯩꯒꯤ ꯃꯩ ꯆꯥꯛꯏꯉꯩꯁꯤꯗꯗꯤ ꯑꯩꯒꯤ ꯏꯃꯨꯡ ꯃꯅꯨꯡꯅ ꯏꯁꯥ ꯀꯜꯂꯦꯅ ꯇꯧꯕ ꯌꯥꯔꯣꯏ꯫ ꯌꯨꯝꯖꯥꯎꯒꯤ ꯑꯍꯜ ꯂꯃꯟ ꯌꯥꯎꯒꯗꯕꯅꯤ, ꯂꯩꯀꯥꯏꯒꯤ ꯌꯥꯎꯒꯗꯕꯅꯤ, ꯑꯗꯨꯒꯤ ꯄꯨꯁꯤꯜꯂꯛꯏꯕꯅꯦꯕ꯫ ꯑꯗꯨꯅ ꯁꯔꯀꯥꯔꯅ ꯅꯤꯡꯊꯤꯖꯅ ꯄꯤꯁ ꯑꯁꯤ ꯔꯟ, ꯄꯤꯁꯁꯤꯕꯨ ꯁꯔꯀꯥꯔꯒꯤ ꯑꯦꯖꯦꯟꯗꯥꯗ ꯌꯥꯎꯗ꯭ꯔꯕ ꯖꯥꯠꯂꯥ? ꯌꯥꯎꯏ ꯍꯥꯏꯔꯛꯀꯅꯤ꯫ ꯑꯗꯣ ꯄꯣꯂꯤꯇꯤꯀꯦꯜ, ꯏꯂꯦꯛꯇꯣꯔꯦꯜ ꯄꯣꯂꯤꯇꯤꯛꯁꯇ ꯕꯦꯁ ꯇꯧꯕꯅꯤꯅ, ꯚꯣꯠꯀꯤ ꯑꯣꯏꯅ ꯌꯦꯡꯉꯒ ꯍꯧꯖꯤꯛ ꯂꯅꯥꯏ ꯃꯤꯑꯣꯏ ꯀꯅꯥ ꯀꯅꯥꯒꯨꯝꯕꯁꯨ ꯚꯣꯠ ꯂꯦꯞꯅꯤꯡꯕꯒꯤ ꯀꯦꯟꯗꯤꯗꯦꯠ ꯑꯣꯏꯔꯨꯕꯁꯤꯡ ꯑꯩ ꯑꯗꯨ ꯄꯨꯊꯣꯛꯆꯔꯦ, ꯑꯗꯨ ꯄꯨꯊꯣꯛꯆꯔꯦ ꯇꯧꯔꯤꯑꯕ꯫ ꯁꯦꯡꯅ ꯇꯧꯕꯁꯨ ꯌꯥꯎꯔꯤꯀꯣ꯫ ꯑꯣꯀꯦ꯫ ꯑꯗꯨꯗ ꯂꯣꯏꯅꯃꯛ ꯊꯣꯛ ꯌꯥꯗꯦ ꯍꯥꯏꯕ ꯋꯥꯐꯝꯁꯦ ꯍꯥꯟꯅ ꯊꯝꯃꯒ ꯃꯊꯪ ꯑꯃꯨꯛ ꯂꯥꯛꯆꯒꯦ꯫ ꯑꯣꯀꯦ꯫ ꯑꯣꯖꯥ ꯆꯤꯡꯂꯦꯟ, ꯂꯥꯛꯏꯕ ꯋꯥꯐꯝꯁꯤ ꯍꯟꯗꯛꯀꯤ ꯊꯣꯛꯏꯕ ꯅꯨꯃꯤꯠ 5-6ꯅꯤ ꯁꯨꯖꯤꯜꯂꯛꯑꯕ ꯑꯗꯨꯝꯂꯕ ꯊꯣꯛꯍꯟꯅꯤꯡꯗꯕ ꯊꯧꯗꯣꯛ ꯍꯥꯏꯕ ꯇꯥꯔꯦ, ꯎꯡꯈꯠꯅꯕꯒꯤ ꯊꯧꯗꯣꯛ ꯑꯁꯤ ꯃꯔꯨꯑꯣꯏꯅ ꯑꯩꯈꯣꯏꯒꯤ ꯃꯩꯇꯩꯅ ST ꯗꯤꯃꯥꯟ ꯇꯧꯕꯁꯤꯗꯒꯤ ꯇ꯭ꯔꯤꯒꯔ ꯇꯧꯔꯛꯄꯅꯤ ꯍꯥꯏꯗꯅ ꯍꯥꯏꯔꯤ꯫ ꯑꯗꯨꯒ ꯑꯃꯔꯣꯝꯗ ꯃꯩꯇꯩꯁꯤꯡꯅ ꯃꯗꯨꯗꯒꯤ ꯇ꯭ꯔꯤꯒꯔ ꯇꯧꯔꯛꯄ ꯅꯠꯇꯦ, ꯇꯣꯉꯥꯟ ꯇꯣꯉꯥꯟꯕ ꯏꯁꯨꯁꯤꯡ ꯃꯃꯥꯡꯗ ꯂꯩꯔꯤ, ꯔꯤꯖꯔꯚ ꯐꯣꯔꯦꯁꯠꯀꯤ ꯂꯩꯔꯤ, NRC ꯇꯧꯁꯤ ꯍꯥꯏꯕꯒꯤ ꯗꯤꯃꯥꯟ ꯇꯧꯕꯗ ꯌꯥꯅꯤꯡꯗꯕꯒꯤ ꯗ꯭ꯔꯒꯀꯤ ꯏꯁꯨ ꯂꯩꯔꯤ, ꯁꯨꯝꯕ ꯃꯌꯥꯝꯁꯤ ꯌꯥꯅꯤꯡꯗꯕꯅ ꯃꯔꯝ ꯑꯣꯏꯔꯒ ꯃꯌꯥꯝꯁꯦ ꯄꯨꯜꯂꯒ ꯇꯟꯖꯥ ꯆꯥꯕ ꯌꯦꯡꯉꯒ ꯍꯟꯗꯛꯀꯤ ꯃꯇꯥꯡꯁꯤꯗ ꯁꯣꯂꯤꯗꯥꯔꯤꯇꯤ ꯃꯥꯔꯆꯇꯒꯤ ꯃꯁꯤ ꯑꯥꯎꯠ ꯑꯣꯐ ꯄ꯭ꯔꯣꯄꯣꯔꯁꯟ ꯆꯠꯈꯤꯕꯅꯤ ꯍꯥꯏꯕꯒꯤ ꯅꯦꯔꯦꯇꯤꯞ ꯑꯃꯁꯨ ꯂꯩꯅꯔꯤ ꯍꯥꯏꯇꯥꯔꯦ꯫ ꯑꯗꯨꯅ ꯂꯥꯛꯏꯕ ꯋꯥꯐꯝꯁꯤ ꯃꯄꯥꯟꯒꯤ ꯃꯤꯗꯤꯌꯥꯗꯗꯤ ꯁꯤꯒꯤꯁꯤ ꯆꯠꯈꯤꯅꯕ ꯅꯠꯇ꯭ꯔꯒ ꯆꯠꯈꯤꯕꯒꯤ ꯃꯃꯤ ꯑꯃꯗꯤ ꯇꯥꯔꯦ ꯍꯥꯏꯕ ꯇꯥꯔꯦ꯫ ꯑꯩꯈꯣꯏꯒꯤ ꯃꯅꯤꯄꯨꯔꯒꯤ ꯃꯄꯥꯟꯗ ꯅꯣꯁꯟꯁꯤ ꯃꯩꯇꯩꯅ ST ꯗꯤꯃꯥꯟ ꯇꯧꯕꯗꯒꯤ ꯏꯔꯥꯡꯁꯦ ꯊꯣꯛꯄ, ꯑꯗꯨꯒ ꯃꯩꯇꯩ ꯀꯝꯃ꯭ꯌꯨꯅꯤꯇꯤꯅ ꯃꯁꯤꯡ ꯌꯥꯝꯕꯅꯤ, ꯃꯦꯖꯣꯔꯤꯇꯤ ꯑꯣꯏꯕꯅꯤꯅ ꯃꯁꯤꯗ ꯌꯦꯜꯂꯛꯄ ꯑꯄꯤꯛꯄ ꯀꯝꯃ꯭ꯌꯨꯅꯤꯇꯤ, ꯇ꯭ꯔꯥꯏꯕꯦꯜ ꯀꯝꯃ꯭ꯌꯨꯅꯤꯇꯤꯁꯤꯡꯕꯨ ꯑꯦꯇꯦꯛ ꯇꯧꯕꯒꯤ ꯋꯥꯐꯝꯁꯤ ꯁꯨꯃꯥꯏꯅ ꯆꯠꯂꯤ ꯍꯥꯏꯕ ꯇꯥꯔꯦ꯫ ꯑꯗꯨꯅ ꯁ꯭ꯋꯥꯏ ꯑꯦꯔꯤꯌꯥꯁꯤꯗ ꯋꯤꯗꯤꯟ ꯗꯤ ꯁ꯭ꯇꯦꯠꯇꯁꯨ ꯑꯩꯈꯣꯏꯒꯤ ꯃꯤꯗꯤꯌꯥ ꯉꯁꯤ ꯈꯟꯅꯖꯔꯤꯁꯤ ꯃꯅꯤꯄꯨꯔ ꯃꯄꯥꯟꯗ ꯆꯠꯈꯤꯗꯕ ꯌꯥꯏ, ꯆꯠꯄꯁꯨ ꯌꯥꯏ꯫ ꯑꯗꯨꯕꯨ ꯆꯠꯇ꯭ꯔꯦ ꯍꯥꯏꯅ ꯈꯟꯕ ꯇꯥꯔꯒꯁꯨ ꯃꯅꯤꯄꯨꯔ ꯃꯅꯨꯡꯗ ꯂꯩꯔꯤꯕ ꯑꯩꯈꯣꯏ ꯃꯌꯥꯝꯗꯁꯨ ꯑꯁꯦꯡꯕ ꯄꯤꯛꯆꯔ ꯑꯃꯗꯤ ꯗꯔꯀꯥꯔ ꯂꯩ꯫ ꯈꯪꯍꯟꯕ ꯑꯃꯗꯤ ꯃꯊꯧ ꯇꯥꯕ꯭ꯔꯥ ꯁꯤꯅꯤ꯫ ꯀꯃꯥꯏꯅ ꯊꯝꯕꯤꯒꯦ, ꯑꯣꯖꯥ? ꯍꯣꯏ, ꯑꯩꯈꯣꯏꯒꯤ ꯑꯁꯦꯡꯕ ꯄꯤꯛꯆꯔ ꯃꯁꯤ ꯂꯥꯛꯄꯁꯦ, ꯃꯁꯤꯗꯤ ꯒ꯭ꯔꯥꯎꯟꯗ ꯂꯥꯛꯄꯁꯨ ꯃꯊꯧ ꯇꯥꯏꯌꯦꯕ꯫ ꯑꯥꯗꯒꯤ ꯑꯩꯈꯣꯏꯒꯤ ꯇꯦꯕꯜꯗ ꯐꯝꯃꯒꯗꯤ ꯌꯥꯔꯣꯏꯕ꯫ ꯑꯗꯨꯒ ꯑꯩꯈꯣꯏꯒꯤ ꯁꯨꯝꯕ ꯊꯣꯛꯄ ꯃꯇꯝꯗꯗꯤ ꯁꯥꯏꯠ ꯑꯃꯒꯤ ꯑꯩꯈꯣꯏꯒꯤ ꯄꯥꯎ ꯂꯧꯔꯒ ꯐꯣꯡꯕꯁꯨ ꯆꯨꯝꯗꯦꯕꯀꯣ꯫ ꯃꯗꯨꯗꯤ ꯑꯩꯈꯣꯏ ꯑꯦꯊꯤꯛꯁꯇꯁꯨ ꯆꯨꯝꯗꯦ꯫ ꯑꯗꯨꯒ ꯁꯤꯒꯨꯝꯕ ꯑꯩꯈꯣꯏꯒꯤ ꯀꯟꯐ꯭ꯂꯤꯛ ꯂꯩꯕ ꯃꯇꯝꯁꯤꯗꯗꯤ ꯌꯥꯝꯅ ꯄ꯭ꯔꯚꯣꯛ ꯇꯧꯒꯗꯕ ꯄꯣꯠꯁꯤꯁꯨ ꯆꯨꯝꯗꯦꯕ꯫ ꯑꯗꯨꯅ ꯃꯈꯣꯏꯗꯁꯨ ꯃꯁꯤ ꯑꯩꯈꯣꯏꯒꯤ ꯂꯔꯟ ꯇꯧꯍꯟꯕ ꯑꯃ ꯆꯪꯉꯦ꯫ ꯂꯔꯟ ꯇꯧꯍꯟꯕ ꯑꯃ ꯆꯪꯉꯦ꯫ ꯑꯗꯒꯤ ꯑꯃꯅ ꯅꯣꯔꯠ ꯏꯁ, ꯑꯋꯥꯡ ꯅꯣꯡꯄꯣꯛꯇ, ꯑꯗꯒꯤ ꯃꯅꯤꯄꯨꯔꯗ ꯊꯣꯛꯏꯕ ꯁꯤꯒꯨꯝꯕꯁꯤꯗꯗꯤ ꯑꯃꯨꯛꯀ ꯍꯦꯟꯅ ꯁꯦꯟꯁꯤꯇꯤꯞ ꯑꯣꯏꯕ ꯄꯣꯠ ꯑꯃ ꯑꯣꯏꯕ꯫ ꯑꯥꯗ ꯊꯣꯛꯏꯗꯨꯒ ꯁ꯭ꯋꯥꯏꯁꯤꯒ ꯈꯔ ꯑꯗꯨꯝ ꯈꯦꯠꯅꯕꯁꯤ ꯂꯩꯅꯦꯕ꯫ ꯑꯗꯨꯅ ꯑꯩꯈꯣꯏ ꯁꯤꯗꯩꯗ ꯇꯥꯃꯅꯤꯅꯁꯨ ꯍꯥꯏꯕꯤꯈ꯭ꯔꯦ, ꯏꯊꯅꯤꯛ ꯃꯁꯦꯟꯒꯤ ꯑꯃꯠꯇ ꯑꯣꯏꯅ ꯂꯩꯔꯝꯕꯁꯤꯗꯒꯤ ꯃꯁꯤꯗꯒꯤ ꯑꯩꯈꯣꯏꯒꯤ, ꯃꯁꯤꯗ ꯑꯩꯈꯣꯏꯒꯤ ꯗꯤꯁꯇꯔꯕꯦꯟꯁ ꯄꯤꯅꯅꯕ ꯍꯣꯠꯅꯔꯤꯕꯁꯤ ꯀꯅꯥꯅꯣ ꯍꯥꯏꯕꯗꯨꯃꯗꯤ, ꯃꯗꯨꯗꯤ ꯑꯩꯈꯣꯏꯒꯤ ꯃꯗꯨꯒꯤ ꯃꯇꯥꯡ ꯑꯃ ꯂꯥꯛꯈꯤꯅꯤꯀꯣ꯫ ꯃꯗꯨꯒꯤ ꯃꯇꯥꯡ ꯑꯃ ꯂꯥꯛꯈꯤꯅꯤꯗꯤ ꯑꯩꯈꯣꯏ ꯌꯥꯝꯅ ꯑꯩꯈꯣꯏ ꯃꯃꯥꯡꯗ ꯊꯣꯛꯈꯤꯕ ꯊꯧꯗꯣꯛꯇꯁꯨ ꯑꯩꯈꯣꯏ ꯌꯥꯝ ꯇꯣꯏꯅ ꯊꯦꯡꯅꯈ꯭ꯔꯦ꯫ ꯃꯅꯤꯄꯨꯔꯁꯤ ꯃꯇꯝ ꯆꯨꯞꯄꯗ ꯃꯁꯤꯕꯨ ꯑꯩꯈꯣꯏꯒꯤ ꯌꯥꯈꯥꯏ ꯊꯨꯒꯥꯏꯅꯕ ꯍꯣꯠꯅꯔꯛꯄ, ꯉꯝꯈꯩꯗ ꯈꯪꯗꯦ, ꯑꯗꯒꯤ ꯑꯄꯨꯟꯕꯒꯤ ꯁꯛꯇꯝꯗ ꯈꯪꯗꯦ, ꯃꯁꯤꯗ ꯃꯇꯝ ꯆꯨꯞꯄꯗ ꯁꯤꯡꯅꯔꯛꯄ, ꯁꯤꯡꯅꯔꯛꯄ ꯃꯌꯥꯝꯗꯨ ꯊꯦꯡꯅꯅꯕ ꯍꯣꯠꯅꯕꯁꯤꯗꯩꯗ ꯑꯩꯈꯣꯏꯒꯤ ꯏꯅꯔꯖꯤ ꯄꯨꯝꯅꯃꯛꯁꯤ ꯂꯣꯏꯔꯕꯅꯦꯕ꯫ ꯁꯝꯅ ꯑꯩꯈꯣꯏ ꯃꯌꯥꯝꯅ ꯑꯩꯈꯣꯏꯒꯤ ꯅꯦꯅꯥ ꯇꯥꯅ ꯑꯩꯈꯣꯏꯒꯤ ꯄꯨꯛꯅꯤꯡ ꯂꯩꯇꯥꯅ ꯊꯕꯛ ꯇꯧꯕ ꯃꯇꯝꯗ ꯂꯩꯇꯥꯕ ꯍꯥꯏꯁꯦ ꯁꯨꯡꯐꯪ ꯐꯪꯉꯛꯇ꯭ꯔꯕꯅꯦꯕ꯫ ꯑꯩꯈꯣꯏ ꯁꯤꯖꯐꯥꯌꯔꯒꯤ ꯃꯇꯝꯗ ꯑꯩꯈꯣꯏ ꯈꯪꯈ꯭ꯔꯦ, ꯀꯌꯥꯝꯅ ꯃꯗꯨꯗ ꯑꯩꯈꯣꯏ ꯋꯥꯈꯤꯀꯣ꯫ ꯍꯥꯏꯗꯤ ꯃꯅꯤꯄꯨꯔꯒꯤ ꯑꯄꯨꯟꯕꯒꯤ ꯁꯛꯇꯝ ꯀꯟꯅꯕ ꯍꯣꯠꯅꯕꯗ ꯑꯩꯈꯣꯏ ꯄꯨꯟꯁꯤ ꯀꯌꯥ ꯑꯩꯈꯣꯏ ꯃꯗꯨꯗ ꯑꯩꯈꯣꯏꯒꯤ ꯄꯤꯈꯝꯅꯈ꯭ꯔꯤꯕꯅꯦꯕ꯫ ꯁꯦꯀ꯭ꯔꯤꯐꯥꯏꯁ ꯃꯌꯥꯝ ꯇꯧꯈꯤꯕꯅꯤ ꯑꯩꯈꯣꯏꯒꯤ ꯑꯄꯨꯟꯕꯒꯤ ꯁꯛꯇꯝꯒꯤꯗꯃꯛꯇ, ꯅꯠꯇ꯭ꯔꯥ? ꯍꯥꯏꯗꯤ ꯅꯈꯣꯏꯅ ꯃꯅꯤꯄꯨꯔꯁꯤ ꯑꯩꯈꯣꯏꯒꯤ ꯂꯩꯖꯔꯤꯕ ꯑꯄꯨꯟꯕꯒꯤ ꯁꯛꯇꯝꯁꯦ ꯅꯠꯇ꯭ꯔꯒꯅ ꯑꯩꯈꯣꯏ ꯉꯝꯈꯩꯁꯦ ꯅꯈꯣꯏꯅ ꯃꯁꯤ ꯏꯟꯆꯤ ꯑꯃ ꯑꯩꯈꯣꯏ ꯁꯣꯛꯄ ꯌꯥꯔꯣꯏ꯫ ꯑꯩꯈꯣꯏꯕꯨꯗꯤ ꯑꯩꯈꯣꯏ, ꯅꯪꯅ ꯑꯩꯈꯣꯏ ꯃꯇꯠ ꯃꯇꯠ ꯑꯩꯈꯣꯏꯒꯤ ꯊꯥꯗꯠꯄ ꯉꯝꯈꯤꯕ ꯌꯥꯏ꯫ "You can cut our body into pieces, but you cannot cut Manipur" ꯍꯥꯏꯈꯤꯕꯅꯦꯕ ꯃꯇꯝꯗꯨꯗ꯫ ꯑꯗꯨꯛ ꯆꯥꯎꯈ꯭ꯔꯕ, ꯑꯗꯨꯛ ꯆꯥꯎꯈ꯭ꯔꯕ ꯑꯗꯨꯒꯤ ꯏꯍꯧꯗꯨꯗ ꯑꯩꯈꯣꯏꯒꯤ ꯀꯝꯃꯨꯅꯤꯇꯤ ꯑꯝꯇ ꯁꯣꯛꯈꯤꯗ꯭ꯔꯤꯅꯦꯕ꯫ ꯀꯝꯃꯨꯅꯤꯇꯤ ꯑꯝꯇ ꯁꯣꯛꯈꯤꯗ꯭ꯔꯦ꯫ ꯃꯁꯤ ꯑꯩꯈꯣꯏꯒꯤ ꯄ꯭ꯔꯤꯊꯤꯕꯤ ꯄꯨꯝꯕꯅ ꯃꯗꯨ ꯑꯩꯈꯣꯏ ꯁꯤꯡꯊꯥꯅꯈꯤꯕ ꯑꯃꯅꯦꯕ꯫ ꯑꯗꯣ ꯃꯇꯝꯗꯨꯗ ꯑꯩꯈꯣꯏꯒꯤ ꯍꯧꯈꯤꯕ ꯃꯄꯨꯡꯗ ꯑꯩꯈꯣꯏ ꯇꯝꯄꯥꯛꯇ ꯂꯩꯔꯤꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ ꯌꯥꯝꯅ ꯏꯟꯀ꯭ꯂꯨꯁꯤꯞ ꯑꯣꯏꯕ ꯃꯑꯣꯡꯗ, ꯑꯗꯒꯤ ꯑꯩꯈꯣꯏꯁꯦ ꯑꯃꯠꯇꯅꯤꯀꯣ ꯍꯥꯏꯅ ꯈꯜꯂꯀꯥꯟꯗ ꯃꯗꯨꯗ ꯇꯧꯈꯤꯕ ꯏꯍꯧꯗꯨꯗ ꯉꯁꯥꯏꯒꯤ ꯃꯅꯤꯄꯨꯔꯒꯤ ꯁꯤꯚꯤꯜ ꯁꯣꯁꯥꯏꯇꯤ ꯑꯣꯔꯒꯅꯥꯏꯖꯦꯁꯟꯁꯤ ꯄ꯭ꯔꯤꯊꯤꯕꯤ ꯄꯨꯝꯕꯗ ꯃꯗꯨꯒꯤ ꯑꯩꯈꯣꯏꯒꯤ ꯐꯤꯗꯥ ꯑꯃ ꯐꯪꯈꯤꯕꯅꯦꯕ꯫ ꯃꯇꯝꯗꯨꯗ ꯑꯩꯈꯣꯏꯒꯤ ꯁꯣꯃꯅꯥꯊ ꯆꯦꯇꯔꯖꯤꯁꯤ ꯌꯥꯝꯅ ꯑꯆꯧꯕ ꯔꯣꯜ ꯂꯧꯈꯤꯕ꯫ ꯃꯥꯅ ꯈ꯭ꯋꯥꯏꯗꯒꯤ ꯊꯥꯒꯠꯈꯤꯕꯁꯦ ꯃꯅꯤꯄꯨꯔꯗ ꯁꯤꯒꯨꯝꯕ CSO ꯂꯩꯔꯝꯕꯁꯦ ꯉꯛꯑꯦꯅ ꯍꯥꯏꯈꯤꯕꯅꯦꯕ꯫ ꯃꯥ ꯂꯥꯛꯄ ꯃꯇꯝꯗꯁꯨ, ꯃꯣꯏ MP ꯇꯔꯨꯛ ꯂꯥꯛꯈꯤ ꯃꯇꯝꯗꯨꯗ, ꯑꯗꯨ ꯌꯥꯝꯅ ꯑꯦꯄ꯭ꯔꯤꯁꯤꯌꯦꯠ ꯇꯧꯈꯤꯕ CSOꯁꯦ꯫ ꯑꯩꯈꯣꯏ ꯇꯥꯃꯤꯂꯨꯁꯦ ꯃꯇꯝꯗꯨꯗ ꯑꯆꯧꯕ ꯂꯤꯗꯔꯁꯤꯞꯀꯤ ꯔꯣꯜꯗ ꯃꯌꯥꯝꯗ ꯂꯩꯈꯤꯀꯣ꯫ ꯑꯗꯨꯅ ꯃꯅꯤꯄꯨꯔꯒꯤ CSOꯒꯤ ꯃꯥꯒꯤ ꯌꯥꯝꯅ ꯏꯟꯀ꯭ꯂꯨꯁꯤꯞ ꯑꯣꯏꯕ ꯅꯦꯆꯔ, ꯑꯗꯨꯒ ꯃꯥꯟꯅꯅ ꯌꯦꯡꯕ ꯉꯝꯕꯒꯤ ꯁꯤꯃꯗꯤ, ꯃꯔꯨꯑꯣꯏꯅ ꯑꯩꯈꯣꯏ ꯇꯝꯄꯥꯛꯇ ꯂꯩꯕꯁꯤꯗꯤ ꯈꯔ ꯍꯦꯟꯅ ꯆꯥꯎꯕ ꯃꯦꯖꯣꯔꯤꯇꯤ ꯀꯝꯃꯨꯅꯤꯇꯤ ꯑꯣꯏꯔꯤꯕ ꯑꯩꯈꯣꯏ ꯃꯩꯇꯩꯒꯤ ꯁꯤꯚꯤꯜ ꯁꯣꯁꯥꯏꯇꯤ ꯑꯣꯔꯒꯅꯥꯏꯖꯦꯁꯟꯁꯤ ꯌꯥꯝꯅ ꯏꯟꯀ꯭ꯂꯨꯁꯤꯞ ꯑꯣꯏꯅ ꯇꯧꯔꯛꯄꯒꯤ ꯃꯃꯤ ꯑꯃ ꯄ꯭ꯔꯤꯊꯤꯕꯤ ꯄꯨꯝꯕꯗ ꯇꯥꯈꯤꯕ, ꯑꯗꯨꯒ ꯃꯗꯨꯒꯤ ꯐꯤꯗꯥ ꯑꯃ ꯐꯪꯈꯤꯕ, ꯑꯗꯨ ꯃꯗꯨ ꯄꯨꯋꯥꯔꯤꯗ ꯃꯇꯝ ꯆꯨꯞꯄꯗ ꯂꯩꯍꯧꯔꯒꯗꯕ ꯑꯃꯅꯦ꯫ ꯍꯧꯖꯤꯛ ꯍꯧꯖꯤꯛꯀꯤ ꯏꯁꯨꯁꯤꯗꯁꯨ ꯌꯥꯝ ꯀꯟꯅ ꯍꯣꯠꯅꯔꯤ ꯍꯥꯏꯇꯥꯔꯦ꯫ ꯑꯗꯨꯅ ꯍꯧꯖꯤꯛꯁꯨ ꯀꯔꯥꯏ ꯇꯧꯔꯦ? ꯍꯧꯖꯤꯛ ꯀ꯭ꯔꯤꯇꯤꯀꯦꯜ ꯑꯋꯥꯔꯁꯤꯗꯗꯤ ꯃꯇꯝ ꯈꯔꯗꯤ ꯑꯩꯈꯣꯏ ꯍꯥꯏꯇꯥꯔꯦ, ꯃꯃꯥꯡꯒꯤ ꯃꯇꯝ ꯈꯔꯗꯤ ꯃꯈꯣꯏꯁꯤ ꯋꯥ ꯉꯥꯡꯕ ꯐꯥꯎꯗ ꯉꯝꯈꯤꯗ꯭ꯔꯕꯅꯦꯕ꯫ ꯍꯥꯏꯗꯤ ꯃꯣꯏꯅ ꯇꯧꯅꯤꯡꯕ ꯊꯕꯛꯁꯤꯡꯁꯤ ꯃꯁꯤ ꯇꯧꯕ ꯉꯝꯃꯛꯈꯤꯗ꯭ꯔꯕꯅꯤ꯫ ꯑꯗꯨꯕꯨ ꯉꯁꯤꯗꯤ ꯁꯤꯆꯨꯋꯦꯁꯟꯅ ꯗꯤꯃꯥꯟ ꯇꯧꯔꯛꯇꯅ ꯉꯁꯤꯗꯤ ꯉꯁꯥꯏꯒꯤ ꯀꯅꯥꯃꯠꯇꯅ ꯆꯪꯕ ꯉꯝꯗ꯭ꯔꯦꯅ ꯑꯩꯈꯣꯏꯅ ꯅꯍꯥꯟꯒꯤ ꯍꯥꯏꯅꯔꯤꯕ, ꯋꯥꯅꯔꯤꯕ ꯑꯩꯈꯣꯏꯒꯤ ꯉꯁꯥꯏꯒꯤ ꯊꯀꯠ ꯍꯨꯟꯗꯨꯅ ꯂꯩꯔꯤꯕ ꯃꯐꯝ ꯑꯗꯨꯗ ꯉꯁꯤꯗꯤ ꯆꯪꯗꯅ, ꯉꯁꯥꯏꯒꯤ ꯆꯨꯔꯥꯆꯥꯟꯄꯨꯔꯗꯁꯨ ꯆꯪꯗꯅ ꯑꯩꯈꯣꯏꯒꯤ ꯃꯌꯥꯝ ꯑꯃ, ꯑꯋꯥꯕ ꯇꯥꯔꯕ ꯃꯌꯥꯝ ꯑꯃ ꯉꯁꯤ ꯄꯨꯊꯣꯔꯛꯇꯅ ꯂꯝꯕꯤꯗ ꯄꯨꯊꯣꯔꯛꯏꯁꯦ, ꯃꯁꯤ ꯃꯈꯣꯏꯅ ꯂꯤꯗ ꯇꯧꯔꯒ ꯆꯪꯉꯨꯔꯒ ꯄꯨꯊꯣꯔꯛꯏꯁꯦ, ꯃꯁꯤ ꯑꯩꯈꯣꯏꯅ ꯑꯦꯄ꯭ꯔꯤꯁꯤꯌꯦꯠ ꯇꯧꯐꯝ ꯊꯣꯛꯑꯦꯕ꯫ ꯑꯗꯨꯅ ꯃꯁꯤꯒꯤ ꯍꯧꯖꯤꯛ ꯍꯧꯖꯤꯛ ꯑꯩꯅ ꯇꯥꯖꯕꯗ ꯃꯁꯤꯡꯗꯤ ꯂꯥꯜꯂꯝꯕꯁꯨ ꯌꯥꯏ꯫ ꯍꯧꯖꯤꯛ ꯐꯥꯎꯒꯤ ꯑꯣꯏꯅꯗꯤ ꯌꯥꯝꯅ ꯍꯦꯟꯅ ꯚꯜꯅꯔꯦꯕꯜ ꯑꯣꯏꯔꯕ, ꯌꯥꯝꯅ ꯑꯋꯥꯕ ꯇꯥꯔꯕ, ꯍꯥꯏꯗꯤ ꯈꯨꯗꯛꯇ ꯄꯨꯊꯣꯛꯍꯧꯗ꯭ꯔꯒꯗꯤ ꯑꯋꯥꯕ ꯅꯪꯒꯗꯧꯕ ꯑꯗꯨꯒꯨꯝꯕ ꯃꯤꯑꯣꯏ 500ꯗꯒꯤꯅ 600 ꯐꯥꯎꯒꯤ ꯃꯅꯨꯡꯗ ꯄꯨꯊꯣꯔꯛꯏ ꯍꯥꯏꯅ ꯇꯥꯏꯀꯣ꯫ ꯑꯅꯥ ꯑꯌꯦꯛ ꯁꯤ ꯑꯆꯧꯕ ꯑꯦꯆꯤꯞꯃꯦꯟ ꯑꯃꯅꯦꯕ꯫ ꯑꯗꯨꯒ ꯆꯞ ꯃꯥꯟꯅꯅ ꯁꯣꯝꯗꯁꯨ ꯃꯗꯨꯒꯤ ꯑꯩꯈꯣꯏꯒꯤ ꯑꯋꯥꯕ ꯍꯦꯟꯅ ꯇꯥꯔꯕꯁꯤꯡꯗꯣ ꯃꯣꯏꯁꯨ ꯄꯨꯊꯣꯛꯅꯕ ꯍꯣꯠꯅꯕꯒꯤ ꯊꯕꯛ ꯑꯃ ꯇꯧꯔꯛꯏꯕꯒꯤ ꯁꯤꯒꯤ ꯔꯣꯜꯁꯦ, ꯌꯥꯝꯅ ꯄ꯭ꯔꯣꯑꯦꯛꯇꯤꯞ ꯑꯣꯏꯕ ꯔꯣꯜꯁꯤ ꯀꯅꯥꯅ ꯍꯥꯟꯅ ꯑꯩꯈꯣꯏ ꯂꯧꯔꯛꯀꯦ ꯀꯥꯏꯁꯤꯁꯨ ꯌꯥꯝ ꯃꯔꯨ ꯑꯣꯏꯌꯦꯕ꯫ ꯑꯗꯨꯅ ꯉꯁꯥꯏꯒꯤ ꯁꯤꯒꯤ, ꯀꯔꯤ ꯍꯥꯏꯅꯤ, ꯇꯪꯗꯨ ꯂꯩꯇꯥꯅ ꯂꯩꯕ, ꯑꯃꯠꯇ ꯑꯣꯏꯅ ꯂꯩꯕꯒꯤ ꯁꯛꯇꯝ ꯄꯥꯝꯕ, ꯃꯅꯤꯄꯨꯔꯒꯤꯗꯃꯛꯇ ꯃꯁꯥꯒꯤ ꯅꯠꯇꯕ, ꯃꯁꯥꯒꯤ ꯂꯨꯞꯀꯤ, ꯃꯁꯥꯒꯤ ꯑꯣꯔꯒꯅꯥꯏꯖꯦꯁꯟꯒꯤ, ꯃꯁꯥꯒꯤ ꯖꯥꯇꯤ ꯈꯛꯀꯤ ꯅꯠꯇꯅ, ꯃꯅꯤꯄꯨꯔꯒꯤ ꯑꯄꯨꯟꯕ ꯁꯛꯇꯝ ꯑꯃꯒꯤꯗꯃꯛꯇ ꯂꯦꯞꯄ ꯂꯩꯇꯅ ꯇꯧꯔꯛꯈꯤꯕ ꯑꯗꯨꯒꯨꯝꯕ CSO organisation ꯃꯌꯥꯝꯗꯣ ꯃꯇꯝ ꯈꯔ ꯑꯩꯈꯣꯏ ꯃꯣꯏꯁꯦ ꯉꯁꯥꯏꯒꯤ ꯇꯨꯃꯤꯟ ꯂꯩꯔꯒꯁꯨ ꯉꯁꯤꯗꯤ ꯁꯤꯆꯨꯋꯦꯁꯟꯅ ꯗꯤꯃꯥꯟ ꯇꯧꯔꯛꯇꯨꯅ ꯊꯣꯔꯛꯑꯦꯕꯀꯣ꯫ ꯑꯗꯨꯅ ꯁꯤꯒꯤ ꯑꯩꯈꯣꯏꯒꯤ ꯅꯨꯡꯉꯥꯏꯕ ꯄꯥꯎ ꯍꯥꯏꯇꯥꯔꯦꯅꯦꯀꯣ꯫ ꯑꯗꯨꯅ ꯊꯥꯖꯕ, ꯃꯤꯌꯥꯝꯒꯤ ꯊꯥꯖꯕꯁꯦ ꯃꯈꯣꯏꯗ ꯂꯩꯔꯛꯏꯁꯦ꯫ ꯍꯥꯏꯗꯤ ꯍꯧꯖꯤꯛ ꯊꯥꯖꯕ ꯍꯥꯏꯁꯤ ꯈ꯭ꯋꯥꯏꯒꯤ ꯑꯩꯈꯣꯏꯅ ꯃꯥꯒꯤ ꯂꯟ ꯊꯨꯝ ꯃꯥꯡꯈꯤꯕ ꯌꯥꯏ, ꯑꯗꯒꯤ ꯂꯤꯁꯤꯡ, ꯍꯥꯏꯗꯤ ꯀꯔꯣꯔ ꯀꯔꯣꯔꯒꯤ ꯑꯩꯈꯣꯏꯒꯤ ꯃꯥꯒꯤ ꯕꯤꯜꯗꯤꯡ ꯇꯨꯝꯈꯤꯕꯗꯤ ꯌꯥꯏꯀꯣ, ꯑꯗꯩ ꯄꯨꯟꯁꯤꯁꯨ ꯃꯥꯡꯈꯤꯕꯁꯨ ꯌꯥꯏ꯫ ꯑꯗꯨꯕꯨ ꯈ꯭ꯋꯥꯏꯗꯒꯤ ꯃꯔꯨꯑꯣꯏꯕ ꯃꯥꯡꯕꯗ ꯈ꯭ꯋꯥꯏꯗꯒꯤ ꯑꯣꯏꯅ ꯈ꯭ꯋꯥꯏꯗꯒꯤ ꯆꯥꯎꯅ ꯃꯥꯡꯖꯕꯗꯤ ꯊꯥꯖꯕ ꯍꯥꯏꯁꯤꯅꯦꯕ꯫ ꯑꯗꯨꯒ ꯀꯣꯛꯇ ꯂꯩꯍꯧꯔꯤꯕ ꯋꯥꯈꯜꯁꯤꯅꯦꯕ꯫ ꯁꯤ ꯌꯥꯝ ꯁꯥꯡꯅ ꯆꯠꯂꯦꯕ꯫ ꯑꯗꯨꯕꯨ ꯂꯨꯈ꯭ꯔꯕ ꯁꯤꯒꯤ ꯇꯥꯟꯖꯥꯁꯤꯗ ꯑꯩꯈꯣꯏ ꯊꯥꯖꯕ ꯄꯨꯔꯛꯅꯕ ꯍꯣꯠꯅꯕꯁꯦ, ꯂꯥꯜꯂꯛꯁꯤꯗ ꯑꯩꯈꯣꯏ ꯊꯥꯖꯕ ꯄꯨꯔꯛꯅꯕ ꯍꯣꯠꯅꯕ, ꯑꯗꯨꯒ ꯃꯗꯨꯁꯨ ꯊꯥꯁꯨ ꯊꯥꯖꯕꯗ ꯃꯗꯨꯒꯤ ꯔꯣꯜ ꯑꯃ ꯆꯥꯎꯅ ꯂꯧꯔꯛꯄꯁꯦ, ꯃꯁꯤ ꯑꯩꯈꯣꯏꯒꯤ CSOꯁꯤꯡꯅ ꯂꯧꯔꯛꯄꯁꯤꯃ ꯑꯩꯈꯣꯏꯅ ꯑꯆꯧꯕ ꯑꯦꯄ꯭ꯔꯤꯁꯤꯌꯦꯁꯟ ꯑꯃ ꯇꯧꯐꯝ ꯊꯣꯛꯏ꯫ ꯃꯈꯣꯏꯗ ꯑꯩꯈꯣꯏꯒꯤ ꯑꯉꯝꯕ ꯍꯥꯏꯇꯥꯔꯦ, ꯑꯩꯈꯣꯏ ꯁꯣꯂꯤꯗꯔꯤꯇꯤ ꯎꯠꯇꯅ, ꯃꯇꯦꯡ ꯄꯥꯡꯁꯤꯟꯗꯅ, ꯃꯈꯣꯏꯅ ꯇꯧꯔꯤꯕ ꯊꯕꯛꯁꯤꯗ ꯑꯩꯈꯣꯏ ꯏꯟꯀꯔꯦꯖ ꯇꯧꯐꯝ ꯑꯃ ꯊꯣꯛꯏꯕꯅꯦꯕ꯫ ꯑꯗꯨꯒ ꯂꯣꯏꯅꯅ ꯑꯩꯅ ꯑꯃ ꯄꯟꯖꯅꯤꯡꯕꯁꯤ, ꯍꯧꯖꯤꯛꯁꯤ ꯃꯥꯒꯤ ꯔꯨꯠ ꯊꯤꯕꯗꯣ, ꯃꯁꯤꯒꯤ ꯍꯧꯔꯛꯐꯝ ꯊꯤꯕꯗꯣ, ꯑꯗꯨꯗꯤ ꯄꯣꯞ ꯄꯣꯞ ꯇꯥꯔꯛꯀꯅꯦꯕꯀꯣ꯫ ꯑꯗꯨꯕꯨ ꯏꯍꯥꯟ ꯍꯥꯟꯕꯗ ꯑꯩꯅ ꯊꯝꯖꯅꯤꯡꯉꯤꯁꯤ, ꯑꯁꯣꯛꯄ ꯑꯅꯥꯕ ꯑꯃ ꯉꯁꯤ ꯑꯩꯈꯣꯏ ꯀꯦꯖꯨꯋꯦꯜꯇꯤꯗ, ꯃꯥꯒꯤ ꯏꯃꯔꯖꯦꯟꯁꯤꯗ ꯄꯨꯔꯒ ꯂꯥꯛꯄ ꯃꯇꯝꯗ ꯃꯥꯅ ꯑꯁꯣꯛꯄ ꯑꯅꯥꯕꯗꯣ, ꯃꯗꯨꯒꯤꯗꯤ ꯑꯩꯈꯣꯏ ꯊꯔꯣ ꯃꯥꯔꯣ ꯑꯣꯟꯗꯅ ꯉꯁꯥꯏꯒꯤ ꯈꯥꯡꯕ ꯉꯝꯗꯗꯅ ꯑꯣꯟꯗꯅ ꯉꯁꯥꯏꯒꯤ ꯂꯩꯔꯕ ꯐꯤꯕꯝꯗꯨꯗꯗꯤ ꯏꯍꯥꯟ ꯍꯥꯟꯅ ꯃꯥꯒꯤ ꯑꯁꯣꯛꯄꯁꯦ, ꯃꯁꯤ ꯑꯩꯈꯣꯏꯒꯤ ꯃꯁꯤ ꯐꯥꯔꯁ ꯑꯦꯗ ꯄꯤꯕꯁꯤ ꯃꯊꯧ ꯇꯥꯏ꯫ ꯑꯗꯨꯅ ꯍꯧꯖꯤꯛꯀꯤꯗꯤ ꯑꯩꯅ ꯑꯍꯥꯟꯕ ꯍꯥꯏꯖꯅꯤꯡꯉꯤꯁꯤ ꯐꯥꯔꯁ ꯑꯦꯗꯀꯤ ꯋꯥꯔꯤꯁꯤ ꯑꯣꯏꯅ ꯁꯥꯟꯅꯅꯤꯡꯉꯦꯕꯀꯣ꯫ ꯑꯗꯨꯒ ꯑꯃꯁꯤꯗꯤ ꯑꯣꯄꯔꯦꯁꯟ ꯇꯧꯒꯗ꯭ꯔꯥ, ꯃꯁꯤ ꯅꯨꯡꯅ ꯊꯣꯛꯍꯜꯂꯤꯕ꯭ꯔꯥ ꯃꯥꯅ ꯇꯧꯔꯤꯕꯁꯤ, ꯅꯠꯇ꯭ꯔꯒꯅ ꯀꯔꯤꯅ ꯊꯣꯛꯍꯜꯂꯤꯕꯅꯣ, ꯀꯤꯗꯅꯤ ꯐꯦꯜ ꯑꯣꯏꯕꯅ ꯊꯣꯛꯍꯜꯂꯤꯕ꯭ꯔꯥ, ꯀꯔꯤꯅ ꯊꯣꯛꯍꯜꯂꯤꯕꯅꯣ ꯍꯥꯏꯕꯗꯨꯗꯤ ꯌꯥꯝꯅ ꯃꯌꯦꯛ ꯁꯦꯡꯅ ꯑꯗꯨꯝ ꯂꯣꯏꯅ ꯊꯣꯔꯛꯀꯅꯦꯕꯀꯣ꯫ ꯃꯗꯨꯒꯤ ꯃꯇꯝꯗꯨ ꯂꯥꯛꯈꯤꯅꯦꯕ꯫ ꯑꯗꯨꯅ ꯑꯍꯥꯟꯕꯒꯤꯗꯤ ꯐꯥꯔꯁ ꯑꯦꯗ ꯄꯤꯔꯀꯥꯟꯗ ꯃꯗꯨꯒꯤ ꯋꯥꯔꯤ ꯁꯥꯕꯁꯤꯅ ꯃꯗꯨꯒꯤ ꯑꯣꯏꯅꯤ ꯈꯜꯂꯤ꯫ ꯑꯗꯨꯅ ꯍꯧꯖꯤꯛꯇꯤ ꯑꯩꯈꯣꯏꯒꯤ ꯁꯤꯒꯤ ꯐꯤꯕꯝꯁꯤꯗꯗꯤ ꯑꯩꯈꯣꯏꯒꯤ ꯔꯥꯏꯠ, ꯀꯩꯅꯣ ꯍꯥꯏꯇꯥꯔꯦ, ꯀꯣꯏꯁꯟ ꯑꯣꯏꯔꯒꯁꯨ, ꯔꯥꯏꯠ ꯀꯣꯏꯁꯟ ꯑꯣꯏꯔꯒꯁꯨ ꯔꯣꯡ ꯇꯥꯏꯝ ꯑꯣꯏꯕ꯫ ꯑꯗꯨꯅ ꯍꯧꯖꯤꯛꯀꯤ ꯁꯤꯗꯗꯤ ꯑꯩꯈꯣꯏꯒꯤ ꯔꯥꯏꯠ ꯀꯣꯏꯁꯟꯁꯤꯗꯤ ꯍꯧꯖꯤꯛꯀꯤꯁꯤꯗꯗꯤ ꯐꯥꯔꯁ ꯑꯦꯗꯁꯤꯅ ꯑꯣꯏꯐꯝ ꯊꯣꯛꯑꯦ꯫ ꯑꯗꯨꯅ ꯍꯧꯖꯤꯛꯁꯦ ꯉꯁꯥꯏꯒꯤ ꯏꯔꯥꯛꯅꯗꯨꯅ ꯂꯩꯔꯤꯕ ꯃꯤꯁꯤꯗꯣ, ꯃꯗꯨ ꯍꯥꯟꯅ ꯆꯤꯡꯈꯠꯂꯒ ꯀꯣꯟꯅ ꯋꯥꯔꯤ ꯁꯥꯕ ꯑꯃ ꯃꯊꯧ ꯇꯥꯏꯌꯦꯕ꯫ ꯑꯗꯨꯅ ꯑꯍꯥꯟꯕꯒꯤ ꯐꯥꯔꯁ ꯑꯦꯗ ꯄꯤꯕꯁꯤꯗ ꯑꯩꯅ ꯍꯥꯏꯖꯅꯤꯡꯉꯤꯗꯤ, ꯍꯧꯖꯤꯛ ꯍꯧꯖꯤꯛꯃꯛꯁꯤ ꯉꯁꯥꯏꯒꯤ CSO ꯃꯌꯥꯝꯁꯤꯅ ꯃꯥꯒꯤ ꯑꯉꯝꯕ ꯊꯥꯛꯇ ꯄꯨꯊꯣꯛꯇꯨꯅ ꯇꯧꯔꯦ꯫ ꯑꯗꯨꯒ ꯑꯩꯈꯣꯏ ꯑꯃꯨꯛꯇ ꯑꯣꯏꯈꯤꯗ꯭ꯔꯤꯕ ꯃꯑꯣꯡꯗ ꯑꯩꯈꯣꯏꯒꯤ ꯂꯩꯀꯥꯏ ꯂꯩꯀꯥꯏꯗ CSOꯁꯤꯡꯅ ꯄ꯭ꯔꯣꯑꯦꯛꯇꯤꯞ ꯔꯣꯜ ꯂꯧꯔꯀꯥꯟꯗ ꯉꯁꯥꯏꯒꯤ ꯑꯉꯥꯡꯒꯤ ꯁꯥꯟꯅꯄꯣꯠꯀꯁꯤ ꯈꯥꯏꯔꯛꯄ, ꯑꯗꯒꯤ ꯐꯤ ꯅꯨꯡ ꯑꯔꯩꯕ ꯄꯩꯁꯥ ꯅꯨꯡꯁꯥ ꯋꯥꯈ꯭ꯔꯕ ꯃꯇꯝ ꯑꯗꯨꯁꯨ, ꯀꯣꯚꯤꯗꯀꯤ ꯆꯩꯊꯦꯡꯅ ꯉꯁꯥꯏꯒꯤ ꯈꯨꯠꯇ ꯁꯤꯀꯤ ꯄꯥꯏꯗ꯭ꯔꯕ ꯃꯇꯝ, ꯑꯗꯒꯤ ꯍꯧꯖꯤꯛ ꯀꯥꯔꯐ꯭ꯌꯨ ꯂꯩꯈꯤꯗꯅ ꯉꯁꯥꯏꯒꯤ ꯃꯈꯨꯠꯇ ꯄꯩꯁꯥ ꯑꯃꯠꯇ ꯄꯥꯏꯗꯗꯅ ꯉꯁꯤ ꯉꯁꯤꯃꯛꯀꯤ ꯆꯥꯅꯅꯕ ꯆꯦꯡ ꯐꯥꯎꯇ ꯂꯩꯅꯤꯡꯉꯥꯏ ꯂꯩꯇꯕ ꯃꯤꯗꯨꯅ ꯑꯔꯩꯕ ꯈꯔ ꯄꯨꯊꯣꯔꯛꯑꯀꯥꯟꯗ ꯀꯅꯥꯒꯤꯅꯣ ꯈꯪꯄꯣꯟꯇꯦꯕ ꯃꯥꯅ ꯄꯨꯊꯣꯛꯏꯁꯦ꯫ ꯃꯥꯅ ꯄꯤꯔꯤꯕ ꯏꯁꯦ ꯀꯔꯝꯕ ꯀꯝꯃꯨꯅꯤꯇꯤꯗ ꯀꯥꯞꯇꯣꯏꯅꯣ ꯈꯪꯄꯣꯟꯇꯦꯕ ꯃꯥꯅ ꯗꯣꯅꯦꯁꯟ ꯇꯧꯔꯤꯁꯦ꯫ ꯁꯤꯒꯤ ꯆꯥꯎꯈ꯭ꯔꯕ ꯍ꯭ꯌꯨꯃꯦꯅꯤꯇꯦꯔꯤꯌꯟꯒꯤ ꯑꯣꯏꯕ ꯀꯟꯇ꯭ꯔꯤꯕ꯭ꯌꯨꯁꯟ ꯑꯃ ꯉꯁꯤ ꯂꯩꯀꯥꯏ ꯂꯩꯀꯥꯏꯗ, ꯃꯅꯤꯄꯨꯔꯒꯤ ꯂꯩꯀꯥꯏ ꯂꯩꯀꯥꯏꯗ ꯌꯨꯝꯊꯣꯡ ꯈꯨꯗꯤꯡꯗ ꯑꯉꯝ ꯑꯉꯝꯕ ꯇꯧꯗꯨꯅ ꯈꯥꯏꯔꯛꯏꯒꯁꯦ, ꯃꯁꯤ ꯌꯥꯝꯅ ꯅꯨꯡꯁꯤꯕ ꯄꯣꯠ ꯑꯃꯅꯦꯕ꯫ ꯃꯁꯤ ꯀꯝꯃꯨꯅꯤꯇꯤ ꯑꯃꯈꯛꯀꯤ ꯑꯣꯏꯅ ꯅꯠꯇꯦꯕ꯫ ꯑꯉꯥꯡꯁꯤꯡꯗꯨꯒꯤꯅꯤꯀꯣ ꯁꯥꯟꯅꯄꯣꯠ ꯑꯃ ꯄꯤꯔꯤꯁꯦ, ꯑꯍꯟꯁꯤꯡꯗꯨꯅꯤꯀꯣ ꯑꯩꯈꯣꯏꯅ ꯉꯁꯤ ꯄꯤꯔꯤꯁꯦ ꯀꯥꯏꯁꯤ꯫ ꯁꯤꯗꯒꯤ ꯍꯦꯟꯅ ꯆꯥꯎꯕ ꯑꯩꯈꯣꯏꯒꯤ ꯍ꯭ꯌꯨꯃꯦꯅꯤꯇꯦꯔꯤꯌꯟꯒꯤ ꯑꯣꯏꯕ ꯀꯠꯊꯣꯛꯄꯁꯦ, ꯃꯁꯤꯒꯤ ꯅ꯭ꯌꯨꯁ, ꯃꯁꯤꯒꯤ ꯄꯥꯎꯁꯤ ꯁꯥꯟꯅ ꯆꯠꯍꯟꯅꯤꯡꯉꯦꯕ꯫ ꯃꯔꯝꯗꯤ ꯃꯅꯤꯄꯨꯔ ꯍꯥꯏꯕ ꯂꯝꯗꯝꯗꯨꯗ ꯁꯤꯒꯨꯝꯕ ꯃꯥꯒꯤ ꯀꯝꯃꯨꯅꯤꯇꯤ ꯑꯃ, ꯑꯗꯒꯤ ꯁꯤꯒꯨꯝꯕ ꯑꯃ ꯂꯩꯕ ꯃꯥꯜꯂꯦꯀꯣ꯫ ꯃꯈꯣꯏꯁꯦ ꯂꯤꯁꯥꯡꯁꯤꯅ ꯉꯁꯤꯐꯥꯎꯗ ꯆꯍꯤ ꯂꯤꯁꯥꯡꯁꯤꯅ ꯃꯗꯨꯒꯤ ꯃꯇꯦꯡ ꯄꯥꯡꯉꯛꯇꯅ, ꯂꯤꯁꯥꯡꯁꯤꯅ ꯃꯗꯨꯒꯤ ꯂꯩꯉꯥꯛ ꯑꯃ ꯂꯩꯔꯛꯇꯅ, ꯃꯗꯨꯒꯤ ꯑꯩꯈꯣꯏꯒꯤ ꯅꯤꯡꯇꯝꯅ ꯂꯩꯔꯛꯈꯤꯕ ꯑꯗꯨꯒꯨꯝꯕ ꯃꯐꯝ ꯑꯃꯅꯦꯕ ꯑꯩꯈꯣꯏꯒꯤꯁꯦ꯫ ꯃꯗꯨꯒꯤ ꯑꯩꯈꯣꯏꯒꯤ ꯁꯤꯃꯦꯟꯇꯤꯡ ꯐꯣꯔꯁꯁꯦ, ꯄꯨꯟꯁꯤꯟꯕꯒꯤ ꯁꯤꯃꯦꯟꯇꯤꯡ ꯐꯣꯔꯁꯁꯦ ꯃꯇꯝ ꯆꯨꯞꯄꯗ ꯁꯥꯒꯠꯂꯒ ꯂꯥꯛꯇꯅ, ꯃꯥꯅ ꯃꯅꯤꯄꯨꯔꯒꯤꯗꯃꯛꯇ ꯀꯠꯊꯣꯛꯈꯤꯕ ꯁꯦꯀ꯭ꯔꯤꯐꯥꯏꯁꯇꯣ ꯃꯗꯨ ꯃꯩꯇꯩ ꯈꯛꯀꯤ ꯅꯠꯇꯦꯕ꯫ ꯑꯩꯈꯣꯏ ꯁꯤꯗ ꯇꯥꯃꯤꯟꯅꯔꯤꯕ ꯏꯊꯅꯤꯛ ꯀꯝꯃꯨꯅꯤꯇꯤ ꯈꯨꯗꯤꯡꯃꯛꯀꯤ ꯑꯣꯏꯅ ꯃꯅꯤꯄꯨꯔ ꯀꯟꯕꯒꯤꯗꯃꯛꯇ ꯃꯥꯅ ꯁꯦꯀ꯭ꯔꯤꯐꯥꯏꯁ ꯇꯧꯈ꯭ꯔꯤꯕꯅꯦꯕ, ꯅꯠꯇ꯭ꯔꯥ? ꯑꯗꯨꯅ ꯉꯁꯤꯁꯨ ꯃꯗꯨꯒꯤ ꯁ꯭ꯄꯤꯔꯤꯠꯇꯣ ꯃꯗꯨ ꯉꯁꯤꯗꯤ, ꯉꯁꯤꯁꯨ ꯑꯩꯈꯣꯏ ꯂꯩꯔꯤ ꯍꯥꯏꯕꯗꯨ ꯎꯠꯂꯛꯄꯁꯦ, ꯃꯁꯤꯒꯤ ꯑꯩꯈꯣꯏꯒꯤ ꯄꯣꯖꯤꯇꯤꯚ ꯑꯣꯏꯕ ꯅ꯭ꯌꯨꯁꯁꯦ, ꯃꯁꯤꯅ ꯑꯍꯥꯟꯕꯒꯤ ꯑꯔꯥꯟꯕꯒꯤ ꯅ꯭ꯌꯨꯁꯇꯣ ꯃꯗꯨ ꯗꯣꯃꯤꯅꯦꯠ ꯇꯧꯔꯒ ꯑꯗꯨꯒꯤ ꯆꯠꯄꯒꯤ ꯃꯇꯥꯡꯗꯨ ꯑꯩꯈꯣꯏ ꯌꯧꯔꯦ꯫ ꯑꯗꯨꯅ ꯁꯣꯏꯗꯅ ꯉꯁꯥꯏꯒꯤ ꯑꯌꯨꯛꯇ ꯃꯥꯅ ꯆꯨꯝꯃꯤ ꯈꯜꯂꯝꯕ ꯄꯥꯎꯗꯨ ꯅꯨꯡꯊꯤꯟ ꯑꯗꯨꯝ ꯂꯥꯜꯂꯛꯀꯅꯤ꯫ ꯑꯗꯨꯅ ꯅꯨꯡꯗꯥꯡꯗꯤ ꯑꯁꯦꯡꯕ ꯄꯥꯎꯗꯨ ꯐꯣꯡꯍꯟꯈꯤꯗꯅꯀꯣ꯫ ꯑꯗꯨꯅ ꯃꯗꯨꯒꯤ ꯄꯥꯎ ꯌꯧꯍꯟꯅꯕꯒꯤ ꯊꯕꯛꯇꯨꯁꯨ ꯑꯩꯈꯣꯏꯒꯤ ꯃꯥꯏꯀꯩꯗꯒꯤꯁꯨ ꯉꯁꯥꯏꯒꯤ ꯑꯦꯛꯁꯟꯅ, ꯊꯕꯛꯅ ꯑꯣꯏꯅ ꯎꯠꯄ ꯑꯃ ꯑꯩꯈꯣꯏ ꯆꯪꯉꯤ ꯍꯥꯏꯕꯗꯣ ꯑꯩꯈꯣꯏ ꯊꯕꯛꯅ ꯎꯠꯄ ꯍꯧꯔꯦꯕ꯫ ꯑꯗꯨꯅ ꯍꯣꯏ, ꯌꯥꯝꯅ ꯅꯨꯡꯉꯥꯏꯈꯤꯗ꯭ꯔꯕ ꯊꯧꯗꯣꯛꯁꯤꯗꯩꯗ ꯉꯁꯥꯏꯒꯤ ꯂꯩꯈꯤꯗꯕ ꯃꯌꯥꯝ ꯌꯥꯎꯔꯦꯀꯣ꯫ ꯑꯗꯨꯕꯨ ꯀꯥꯡꯂꯨꯞ ꯍꯥꯏꯗꯤ ꯁꯨꯃꯥꯏꯅ ꯁꯨꯝꯕ ꯏꯔꯥꯡ ꯊꯣꯛꯄ ꯃꯇꯝꯗꯗꯤ ꯁꯤꯒꯤ ꯊꯣꯛꯄ ꯍꯥꯏꯁꯤꯗꯤ ꯑꯗꯨꯝ ꯊꯣꯛꯀꯅꯦꯕ꯫ ꯗꯤꯒ꯭ꯔꯤꯒꯤ ꯋꯥꯅꯤ꯫ ꯑꯗꯒꯤ ꯀꯥꯡꯂꯨꯞ ꯑꯃꯈꯛꯇꯪ ꯁꯣꯛꯄ ꯍꯥꯏꯁꯤ ꯀꯩꯁꯨ ꯑꯣꯏꯗꯦ ꯁꯤꯗ꯫ ꯑꯦꯅꯤ ꯁꯤꯒꯤ ꯀ꯭ꯂꯥꯁ ꯊꯣꯛꯄ ꯃꯇꯝꯗ ꯀꯥꯡꯂꯨꯞ ꯑꯅꯤꯃꯛ ꯑꯗꯨꯝ ꯁꯣꯛꯀꯅꯤ꯫ ꯉꯁꯤ ꯊꯣꯛꯑꯝꯗ꯭ꯔꯒꯗꯤ, ꯍꯣꯏ, ꯃꯦꯖꯣꯔꯤꯇꯤ ꯀꯝꯃꯨꯅꯤꯇꯤ ꯑꯣꯏ ꯍꯥꯏꯔꯤꯕ ꯃꯩꯇꯩꯁꯤꯡꯁꯤ ꯉꯁꯤ ꯉꯁꯥꯏꯒꯤ ꯔꯤꯂꯤꯐ ꯀꯦꯝꯞꯇ ꯂꯩꯔꯤꯕ ꯃꯁꯤꯡꯁꯤ ꯄꯥꯔꯒꯗꯤ ꯏꯟ ꯇꯔꯝꯁ ꯑꯣꯐ ꯂꯥꯈꯇ ꯑꯣꯏꯔꯝꯒꯅꯦꯕ꯫ ꯍꯥꯏꯗꯤ ꯊꯣꯛꯂꯤꯕ ꯃꯌꯥꯝꯁꯦ, ꯉꯁꯤ ꯑꯩꯈꯣꯏꯒꯤ ꯀꯩꯅꯣꯗ ꯃꯣꯏꯔꯥꯡꯗ ꯂꯩꯔꯤꯕ ꯃꯁꯤꯡꯁꯦ 2000 ꯄ꯭ꯂꯁ ꯍꯥꯏꯔꯣ, ꯑꯥꯗ ꯂꯩꯔꯤꯕꯁꯦ 5000 ꯄ꯭ꯂꯁ ꯍꯥꯏꯔꯣ, ꯑꯗꯒꯤ ꯑꯇꯩ ꯑꯇꯩꯗꯨ ꯄꯥꯔꯒ 5000, 10 ꯍꯥꯏꯗꯤ ꯌꯥꯝꯅ ꯂꯥꯏꯅ ꯌꯧꯋꯤꯗꯅ꯫ ꯑꯗꯒꯤ ꯃꯣꯔꯦꯗ ꯑꯇꯩ ꯑꯇꯩ ꯄꯦꯔꯤꯐꯦꯔꯤꯗ ꯂꯩꯔꯤꯕ ꯃꯌꯥꯝ, ꯊꯣꯛꯂꯛꯄ ꯃꯌꯥꯝꯁꯤ ꯄꯥꯔꯒꯗꯤ ꯃꯁꯤꯅ ꯇꯥꯛꯏ ꯃꯗꯨꯗꯤ ꯍꯥꯏꯔꯤꯕ ꯁꯤꯒꯤ ꯊꯧꯗꯣꯛꯁꯤꯅ, ꯅꯨꯡꯉꯥꯏꯇꯕ ꯊꯧꯗꯣꯛꯁꯤꯅ ꯃꯔꯝ ꯑꯣꯏꯗꯨꯅ ꯀꯝꯃꯨꯅꯤꯇꯤ ꯈꯨꯗꯤꯡꯃꯛ, ꯃꯥꯏꯅꯣꯔꯤꯇꯤ ꯑꯣꯏꯒꯦꯔꯥ, ꯃꯦꯖꯣꯔꯤꯇꯤ ꯑꯣꯏꯒꯦꯔꯥ, ꯑꯅꯤꯃꯛꯁꯤ ꯌꯥꯝ ꯁꯥꯊꯤꯅ ꯁꯣꯛꯑꯦ꯫ ꯑꯗꯣ ꯈꯔ ꯍꯦꯟꯅ ꯁꯣꯛꯄ ꯁꯣꯛꯇꯕ ꯍꯥꯏꯗꯨꯗꯤ ꯃꯐꯝ ꯃꯐꯝꯗꯨꯒꯤ ꯏꯟꯁꯤꯜꯂꯤꯕꯒꯤ, ꯅꯠꯇ꯭ꯔꯒꯅ ꯑꯩꯈꯣꯏ ꯃꯁꯤ ꯊꯑꯣꯏꯅ ꯊꯣꯛꯅꯅꯕ ꯁꯤꯟꯕ, ꯑꯗꯒꯤ ꯊꯑꯣꯏꯅ ꯊꯣꯛꯅꯅꯕ ꯄꯥꯎ ꯁꯟꯗꯣꯛꯄ ꯀꯥꯡꯕꯨꯁꯤꯡꯅꯁꯨ ꯃꯔꯝ ꯑꯣꯏꯗꯅ ꯉꯁꯥꯏꯒꯤ ꯈꯔ ꯍꯦꯟꯅ ꯁꯣꯛꯄ ꯁꯣꯛꯇꯕ ꯍꯥꯏꯗꯨꯅ ꯑꯃꯅꯤꯗꯅꯀꯣ꯫ ꯑꯗꯨꯅ ꯋꯥꯠꯑꯦꯚꯔ ꯃꯗꯨ ꯑꯩꯈꯣꯏꯒꯤ ꯊꯣꯛꯈ꯭ꯔꯦ, ꯍꯧꯖꯤꯛꯇꯤ ꯃꯗꯨ ꯑꯃꯨꯛ ꯍꯟꯕꯗꯤ ꯌꯥꯔꯔꯣꯏ꯫ ꯑꯗꯨꯅ ꯊꯣꯛꯈ꯭ꯔꯕꯅꯤꯅ ꯍꯧꯖꯤꯛ ꯉꯁꯥꯏꯒꯤ ꯚꯤꯛꯇꯤꯝ ꯑꯣꯏꯍꯧꯔꯕ ꯃꯌꯥꯝꯁꯦ, ꯃꯁꯤꯒꯤ ꯃꯅꯨꯡꯁꯤꯗꯩꯗ ꯑꯩꯅ ꯌꯥꯝ ꯅꯨꯡꯉꯥꯏꯖꯗꯕꯗꯤ ꯉꯁꯥꯏꯒꯤ ꯑꯍꯜ ꯂꯃꯟ ꯉꯁꯤꯒꯤ ꯒꯨꯂꯤ ꯆꯥꯗꯕ ꯌꯥꯗꯕ, ꯑꯗꯨꯁꯨ ꯆꯥꯛ ꯆꯥꯔꯕ ꯃꯇꯨꯡꯗ ꯆꯥꯒꯗꯕ ꯃꯌꯥꯝ ꯂꯩꯅꯤ꯫ ꯆꯥꯛ ꯆꯥꯍꯧꯗ꯭ꯔꯒꯗꯤ ꯑꯩꯁꯦ ꯑꯗꯨꯝ ꯁꯤꯗꯣꯔꯤꯕ꯫ ꯑꯗꯒꯤ ꯒꯨꯂꯤꯁꯤ ꯉꯁꯥꯏ ꯅꯣꯡꯃꯒꯤ ꯆꯥꯍꯧꯗ꯭ꯔꯒꯗꯤ BP ꯂꯩꯕ ꯈꯪꯗꯦ, ꯗꯥꯏꯕꯦꯇꯤꯁ ꯂꯩꯕ ꯈꯪꯗꯦ, ꯃꯌꯥꯝ ꯌꯥꯎꯔꯝꯗꯣꯏꯅꯤ ꯑꯍꯜ ꯂꯃꯟ ꯃꯌꯥꯝ ꯑꯃ, ꯅꯠꯇ꯭ꯔꯥ? ꯀꯤꯗꯅꯤꯒꯤ ꯗꯥꯏꯂꯥꯏꯁꯤꯁ ꯇꯧꯕ ꯃꯌꯥꯝ ꯌꯥꯎꯔꯝꯗꯣꯏꯅꯤ꯫ ꯑꯗꯨꯒꯤ ꯃꯊꯛꯇꯨꯗ ꯃꯤꯔꯣꯟꯕꯤ ꯃꯌꯥꯝꯁꯦ ꯉꯁꯤ ꯍꯧꯖꯤꯛ ꯍꯧꯖꯤꯛꯃꯛ ꯑꯩꯈꯣꯏ ꯑꯉꯥꯡ ꯄꯣꯛꯏ ꯍꯥꯏꯌꯦꯕ ꯔꯤꯂꯤꯐ ꯀꯦꯝꯞꯇ ꯖꯒꯥ ꯈꯔꯗ ꯍꯧꯖꯤꯛ ꯍꯧꯖꯤꯛꯃꯛꯁꯦ ꯑꯩꯅ ꯍꯪꯖꯕꯗ꯫ ꯑꯗꯨꯒ ꯄꯣꯛꯑꯕ ꯃꯇꯨꯡꯗꯨꯗ ꯑꯉꯥꯡꯗꯨꯗ ꯉꯁꯥꯏꯒꯤ ꯃꯥꯒꯤ ꯃꯃꯥꯒꯤ ꯈꯣꯝꯂꯥꯡ ꯊꯣꯛꯇꯕ ꯃꯌꯥꯝꯗꯨꯗꯤ ꯀꯔꯤ ꯄꯤꯖꯗꯣꯏꯅꯣ? ꯑꯗꯨꯒꯨꯝꯕ ꯑꯉꯥꯡꯁꯤꯡꯗꯨꯅ ꯉꯁꯥꯏꯒꯤ ꯃꯃꯥ, ꯑꯩꯈꯣꯏꯒꯤ ꯑꯍꯤꯡ ꯇꯨꯝꯃꯛꯇ꯭ꯔꯕ ꯃꯃꯥ, ꯑꯗꯒꯤ ꯉꯁꯥꯏꯒꯤ ꯂꯦꯞꯄꯒꯗ ꯑꯗꯨꯝ ꯂꯩꯔꯒ ꯉꯁꯥꯏꯒꯤ ꯄꯨꯟꯁꯤꯁꯦ ꯑꯩꯈꯣꯏ ꯃꯁꯤꯗꯗꯤ ꯑꯩꯈꯣꯏ ꯉꯁꯥꯏꯒꯤ ꯍꯤꯡꯕ ꯍꯥꯏꯁꯤꯅ ꯑꯩꯈꯣꯏ ꯑꯍꯥꯟꯕ ꯑꯣꯏꯔꯛꯑꯕꯅꯤꯗꯅꯀꯣ꯫ ꯍꯤꯡꯕꯨ ꯍꯤꯡꯉꯒꯗꯤꯅ꯫ ꯃꯗꯨꯒꯤ ꯑꯩꯈꯣꯏꯒꯤ ꯆꯔꯥꯝ ꯆꯗꯠꯅꯗꯅ ꯂꯩꯔꯕ, ꯃꯕꯨꯛ ꯊꯟꯅ ꯃꯃꯥꯕꯣꯛ ꯆꯥꯗ꯭ꯔꯕ ꯃꯇꯝꯗꯨꯗ, ꯃꯆꯥꯗꯨꯅ ꯑꯩꯈꯣꯏꯒꯤ ꯈꯣꯝꯂꯥꯡ ꯂꯥꯝꯕ ꯃꯇꯝꯗ, ꯀꯞꯄꯛꯄ ꯃꯇꯝꯗ ꯁꯪꯒꯣꯝ ꯄꯤꯅꯤꯡꯉꯥꯏ ꯂꯩꯇ꯭ꯔꯀꯥꯟꯗ ꯃꯗꯨꯗ ꯈꯥꯡꯕ ꯉꯝꯒꯗꯕ ꯃꯃꯥ ꯀꯌꯥꯁꯦ, ꯃꯁꯤ ꯌꯥꯝ ꯅꯤꯡꯁꯤꯡꯉꯨꯔꯗꯤ ꯌꯥꯝꯅ ꯅꯨꯡꯉꯥꯏꯇꯕ ꯑꯃꯅꯦꯕ꯫ ꯁꯤ ꯀꯝꯃꯨꯅꯤꯇꯤ ꯈꯨꯗꯤꯡꯃꯛꯀꯤ ꯋꯥꯅꯤꯀꯣ꯫ ꯑꯗꯨꯕꯨ ꯍꯦꯟꯅ ꯑꯩꯈꯣꯏ ꯑꯟꯁꯦꯐ ꯑꯣꯏꯕ ꯖꯒꯥꯗ ꯂꯩꯔꯀꯥꯟꯗꯗꯤ ꯑꯃꯨꯛꯀ ꯍꯦꯟꯅ ꯋꯥꯈꯜꯁꯤ ꯅꯨꯡꯉꯥꯏꯔꯣꯏꯗꯧꯔꯤꯅꯦꯕ꯫ ꯑꯗꯨꯅ ꯉꯁꯤ ꯆꯨꯔꯥꯆꯥꯟꯄꯨꯔꯗꯒꯤ ꯉꯁꯥꯏꯒꯤ ꯊꯛ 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 ꯅꯤꯛꯇꯅ ꯇꯅꯤꯛ ꯇꯅꯤꯛ ꯂꯩꯔꯕ ꯃꯇꯝꯁꯤꯗ ꯄꯨꯊꯣꯔꯛꯏ ꯀꯥꯏꯁꯦ, ꯁꯤ ꯌꯥꯝ ꯅꯨꯡꯉꯥꯏ꯫ ꯑꯗꯨꯒ ꯁ꯭ꯋꯥꯏꯗ ꯂꯩꯔꯤꯕ ꯑꯩꯈꯣꯏꯒꯤ FSMRꯗ ꯈꯪꯗꯦ, ꯑꯃꯗ ꯈꯪꯗꯦ, ꯁ꯭ꯋꯥꯏꯗ ꯂꯩꯔꯤꯕꯗꯨꯁꯨ ꯃꯈꯣꯏꯁꯦ ꯑꯉꯥꯡꯅꯤ, ꯑꯗꯩ ꯃꯈꯣꯏꯁꯦ ꯅꯨꯄꯤꯅꯤ꯫ ꯁꯤꯒꯨꯝꯕ ꯊꯧꯗꯣꯛ ꯊꯣꯛꯄꯗꯤ ꯅꯨꯄꯤꯒ ꯑꯉꯥꯡꯒꯁꯦ ꯌꯥꯝ ꯁꯥꯊꯤꯅ ꯁꯣꯛꯑꯦꯕ꯫ ꯍꯥꯏꯗꯤ ꯊꯕꯛꯁꯤꯗꯁꯨ ꯌꯥꯎꯖꯔꯨꯕꯁꯨ ꯅꯠꯇꯕ, ꯏꯟꯖꯜꯂꯨꯕꯁꯨ ꯌꯥꯎꯖꯔꯨꯕꯁꯨ ꯅꯠꯇꯕ, ꯐꯠꯇꯕ ꯋꯥꯈꯜ ꯈꯟꯖꯕꯁꯨ ꯅꯠꯇꯕ, ꯃꯌꯥꯝꯁꯤ ꯑꯩꯈꯣꯏ ꯚꯤꯛꯇꯤꯝ ꯍꯦꯛ ꯍꯦꯛ ꯑꯣꯏꯒꯜꯂꯦꯕ ꯁꯤꯒꯨꯝꯕꯁꯤꯗ꯫ ꯍꯦꯟꯅ ꯑꯣꯏꯕ ꯍꯥꯏꯇꯥꯔꯦ꯫ ꯑꯗꯨꯅ ꯍꯧꯖꯤꯛꯀꯤ ꯏꯍꯥꯟ ꯍꯥꯟꯕ ꯊꯕꯛꯇꯤ ꯑꯩꯈꯣꯏ ꯔꯤꯂꯤꯐ ꯄꯤꯕꯁꯤꯅ ꯑꯩꯈꯣꯏ ꯐꯥꯔꯁ ꯄ꯭ꯔꯥꯏꯌꯣꯔꯤꯇꯤ ꯑꯣꯏꯁꯤ꯫ ꯑꯗꯣ ꯑꯅꯥ ꯂꯥꯏꯌꯦꯡꯁꯦ, ꯍꯥꯏꯗꯤ ꯁꯨꯃꯥꯏꯅ ꯇꯧꯔꯕ ꯃꯇꯝꯁꯤꯗ ꯂꯩꯕꯤꯔꯤꯕ ꯉꯁꯥꯏꯒꯤ ꯀꯩꯅꯣ ꯂꯩ, ꯃꯅꯤꯄꯨꯔꯒꯤꯁꯨ ꯑꯣꯔꯒꯅꯥꯏꯖꯦꯁꯟꯁꯨ ꯃꯌꯥꯝ ꯂꯩꯔꯤ, ꯑꯗꯒꯤ ꯁꯔꯀꯥꯔ ꯂꯩꯔꯤ, ꯍꯦꯜꯊ ꯗꯤꯄꯥꯔꯠꯃꯦꯟ ꯂꯩꯔꯤ, ꯑꯗꯩ ꯔꯦꯗ ꯀ꯭ꯔꯣꯁ ꯁꯣꯁꯥꯏꯇꯤ ꯂꯩꯔꯤꯀꯣ, ꯑꯗꯒꯤ ꯏꯟꯗꯤꯌꯟ ꯃꯦꯗꯤꯀꯦꯜ ꯑꯦꯁꯣꯁꯤꯌꯦꯁꯟ ꯂꯩꯔꯤ꯫ ꯃꯈꯣꯏꯅꯁꯨ ꯈꯔ ꯍꯦꯟꯅ ꯚꯜꯅꯔꯦꯕꯜ ꯑꯣꯏꯕ ꯖꯒꯥꯁꯤꯡꯁꯦ, ꯃꯁꯤꯗ ꯊꯦꯡꯅꯔꯤꯕ ꯑꯋꯥꯕꯁꯤꯗ ꯑꯩꯈꯣꯏ ꯃꯇꯦꯡ ꯄꯥꯡꯕ, ꯍꯥꯏꯗꯤ ꯃꯗꯨꯗ ꯑꯩꯈꯣꯏꯒꯤ ꯃꯗꯨꯗ ꯆꯪꯍꯟꯗꯅ ꯑꯩꯈꯣꯏ ꯇꯧꯕꯁꯤꯃ ꯃꯊꯧ ꯇꯥꯏꯗꯅꯀꯣ꯫ ꯑꯗꯨꯅ ꯃꯗꯨ ꯇꯧꯔꯝꯒꯅꯤꯅꯁꯨ ꯈꯜꯂꯤ, ꯑꯗꯨꯒ ꯇꯧꯁꯨ ꯇꯧꯍꯟꯅꯤꯡꯉꯤ꯫ ꯑꯗꯨꯒ ꯏꯔꯣꯏ ꯂꯣꯏꯅ ꯑꯔꯣꯏꯕꯗ ꯄꯣꯠ ꯈꯨꯗꯤꯡꯁꯦ ꯄꯩꯁꯥ ꯆꯪꯉꯦꯕ꯫ ꯉꯁꯤꯗꯤ ꯑꯩꯈꯣꯏꯅ ꯁꯤꯗ ꯄꯤꯁ ꯀꯃꯤꯇꯤ ꯁꯦꯝꯃꯁꯨ, ꯑꯃ ꯇꯧꯔꯁꯨ, ꯃꯌꯥꯝꯁꯤꯗ ꯈ꯭ꯋꯥꯏꯗꯒꯤ ꯃꯔꯨ ꯑꯣꯏꯕꯗꯤ ꯄꯩꯁꯥ ꯌꯥꯎꯔꯒꯗꯤ ꯂꯣꯏꯅ ꯐꯪꯗꯣꯏꯅꯦꯕ꯫ ꯉꯁꯤ ꯍꯣꯁꯄꯤꯇꯥꯜ ꯃꯅꯥꯛꯃꯛꯇꯗ, ꯑꯗꯒꯤ ꯑꯩꯈꯣꯏꯒꯤ ꯐꯥꯔꯃꯥꯁꯤꯒꯤ ꯃꯅꯥꯛꯇꯨꯃꯛꯇꯗ, ꯂꯦꯕꯇꯨꯒꯤ ꯃꯃꯥꯡꯃꯛꯇꯗ ꯉꯁꯥꯏꯒꯤ ꯇꯦꯁ ꯇꯧꯕ ꯉꯝꯗꯗꯅ, ꯍꯤꯗꯥꯛ ꯂꯩꯕ ꯉꯝꯗꯗꯅ, ꯉꯁꯥꯏꯒꯤ ꯃꯃꯥꯡꯃꯛꯇꯨꯗ ꯑꯩꯈꯣꯏꯒꯤ ꯉꯁꯥꯏꯒꯤ ꯀꯔꯤ ꯍꯥꯏꯅꯤ, ꯃꯗꯨꯗ ꯁꯤꯕ ꯃꯌꯥꯝ ꯌꯥꯎꯔꯤꯅꯦꯕ꯫ ꯍꯤꯗꯥꯛ ꯂꯩꯕ ꯉꯝꯗꯗꯅ ꯁꯤꯕ, ꯑꯗꯩ ꯇꯦꯁ ꯇꯧꯅꯤꯡꯉꯥꯏ ꯂꯩꯇꯗꯅ, ꯂꯥꯏꯌꯦꯡꯅꯤꯡꯉꯥꯏ ꯂꯩꯇꯗꯅ, ꯎꯅ ꯎꯅ ꯐꯪꯅ ꯐꯪꯅ ꯁꯤꯕ ꯃꯌꯥꯝ ꯌꯥꯎꯗꯣꯏꯅꯤ ꯅꯠꯇ꯭ꯔꯥ? ꯑꯗꯒꯤ ꯏꯃꯥꯡꯗ ꯆꯦꯡꯗꯨ ꯂꯩꯕ ꯉꯝꯗꯕꯗꯒꯤ ꯎꯅ ꯎꯅ ꯉꯁꯥꯏꯒꯤ ꯆꯔꯥꯝ ꯆꯗꯠꯅꯅ ꯁꯤꯕ ꯃꯌꯥꯝꯁꯨ ꯌꯥꯎꯗꯣꯏꯅꯦ꯫ ꯑꯗꯨꯅ ꯍꯧꯖꯤꯛ ꯈꯨꯠ ꯄꯨꯔꯥ ꯇꯠꯂꯕ ꯃꯇꯝꯁꯤꯗꯗꯤ ꯉꯁꯥꯏꯒꯤ ꯑꯗꯨꯒꯨꯝꯕ ꯃꯦꯇꯔꯤꯌꯦꯜ ꯃꯌꯥꯝꯁꯤ ꯗꯔꯀꯥꯔ ꯂꯩꯔꯛꯄ, ꯏꯁꯦꯟꯁꯤꯌꯦꯜ ꯑꯣꯏꯕ ꯐꯨꯗ, ꯃꯦꯗꯤꯁꯤꯟ ꯗꯔꯀꯥꯔ ꯂꯩꯔꯛꯄ ꯃꯇꯝꯁꯤꯗꯗꯤ ꯂꯩꯉꯥꯛꯅꯁꯨ ꯑꯆꯧꯕ ꯑꯩꯈꯣꯏꯒꯤ ꯉꯁꯥꯏꯒꯤ ꯐꯟ ꯑꯃ ꯗꯔꯀꯥꯔ ꯂꯩꯔꯛꯏꯗꯅ꯫ ꯑꯗꯨꯅ ꯄ꯭ꯔꯥꯏꯝ ꯃꯤꯅꯤꯁꯇꯔꯒꯤ ꯔꯤꯂꯤꯐ ꯐꯟ ꯑꯣꯏꯔꯤꯕ ꯀꯌꯥ ꯂꯧꯊꯣꯛꯈ꯭ꯔꯕꯅꯣ ꯑꯩ ꯈꯪꯗꯦ, ꯑꯗꯒꯤ ꯑꯩꯈꯣꯏ ꯆꯤꯐ ꯃꯤꯅꯤꯁꯇꯔꯒꯤ ꯔꯤꯂꯤꯐ ꯐꯟ ꯂꯩꯔꯤ, ꯑꯗꯨ ꯑꯩꯈꯣꯏꯒꯤꯗꯤ ꯌꯥꯝ ꯄꯤꯛꯆꯕꯅꯤꯅ ꯉꯁꯥꯏꯒꯤ, ꯍꯣꯏ, ꯁꯤꯅ ꯅꯦꯆꯔꯦꯜ ꯗꯤꯖꯥꯁꯇꯔ, ꯁꯤꯅ ꯃꯦꯟ ꯃꯦꯗ ꯗꯤꯖꯥꯁꯇꯔ ꯍꯥꯏꯇꯥꯔꯦꯀꯣ꯫ ꯃꯁꯤꯒꯤ ꯊꯣꯛꯍꯜꯂꯤꯕ ꯃꯌꯥꯝꯗꯨꯗꯤ ꯀꯣꯟꯅ ꯈꯟꯅꯁꯤ, ꯃꯁꯤꯗꯤ ꯑꯩꯈꯣꯏ ꯃꯦꯟ ꯃꯦꯗ ꯁꯤꯗꯤ ꯑꯗꯨꯝ ꯑꯣꯏꯔꯛꯀꯗꯣꯏꯅꯤ ꯅꯠꯇ꯭ꯔꯀꯣ? ꯑꯗꯨꯅ ꯍꯧꯖꯤꯛꯀꯤ ꯁꯤꯗꯩꯗ ꯉꯁꯥꯏꯒꯤ ꯃꯅꯤꯄꯨꯔꯒꯤ ꯃꯅꯨꯡ ꯑꯃꯁꯨꯡ ꯃꯄꯥꯟꯗ ꯂꯩꯔꯤꯕꯁꯤꯡꯁꯤꯅ ꯃꯅꯤꯄꯨꯔꯗ ꯁꯨꯝꯕ ꯑꯃ ꯊꯣꯛꯑꯦ ꯇꯥꯕꯁꯤꯗꯩꯗ ꯑꯍꯤꯡ ꯇꯨꯝꯗꯕ ꯃꯌꯥꯝ ꯌꯥꯎꯔꯤꯕꯅꯦꯕ꯫ ꯍꯥꯏꯗꯤ ꯃꯅꯤꯄꯨꯔꯒꯤꯗꯃꯛꯇ ꯈꯟꯖꯕ, ꯄ꯭ꯔꯖꯥꯒꯤꯗꯃꯛꯇ ꯈꯟꯖꯕ, ꯑꯩꯈꯣꯏ ꯌꯦꯜꯍꯧꯃꯤꯒꯤꯗꯃꯛꯇ ꯈꯟꯖꯔꯤꯕ ꯃꯌꯥꯝꯗꯨꯅ ꯉꯁꯤꯗꯤ ꯃꯇꯦꯡ ꯑꯃ ꯄꯤꯒꯦ ꯍꯥꯏꯕ ꯃꯇꯝꯗ ꯀꯗꯥꯏꯗ ꯄꯤꯒꯗꯧꯔꯤꯅꯣ ꯍꯥꯏꯔꯛꯄ ꯃꯇꯝꯗꯨꯗ ꯑꯩꯈꯣꯏꯒꯤ ꯃꯁꯤꯗꯩꯗ ꯑꯆꯧꯕ ꯔꯤꯂꯤꯐꯀꯤ ꯐꯟ ꯑꯃ ꯏꯟꯚꯥꯏꯠ ꯇꯧꯕꯤꯗꯅ, ꯑꯗꯒꯤ ꯉꯁꯥꯏ ꯑꯔꯩꯕ ꯈꯔꯗꯁꯨ ꯇꯧꯔꯛꯄ ꯃꯇꯝꯗ ꯀꯔꯣꯔ ꯈꯔ ꯇꯥꯕ ꯍꯥꯏꯁꯤꯗꯤ ꯑꯩꯈꯣꯏꯒꯤ ꯈꯨꯠ ꯇꯤꯡꯊꯣꯛꯄꯒꯤ ꯆꯥꯡꯁꯦ ꯑꯩꯈꯣꯏꯒꯤ ꯃꯔꯨꯑꯣꯏꯅ ꯃꯅꯤꯄꯨꯔꯁꯤ ꯌꯥꯝ ꯂꯩꯖꯕꯅꯦꯕ꯫ ꯑꯗꯨꯅ ꯃꯗꯨꯒꯤ ꯄꯤꯅꯤꯡꯉꯤꯕ ꯃꯌꯥꯝꯗꯨꯁꯨ ꯑꯩꯈꯣꯏꯒꯤ ꯃꯗꯨ, ꯑꯗꯒꯤ ꯑꯩꯈꯣꯏ ꯊꯕꯛ ꯇꯧꯖꯔꯤꯕ ꯑꯩꯈꯣꯏꯁꯨ ꯅꯣꯡꯃꯒꯤ ꯋꯥꯟ ꯗꯦ ꯁꯦꯂꯥꯔꯤꯒꯁꯦ ꯑꯩꯈꯣꯏ ꯃꯗꯨ ꯀꯠꯊꯣꯛꯇꯅ ꯔꯤꯂꯤꯐꯁꯤꯗꯩꯗ ꯑꯩꯈꯣꯏ ꯑꯉꯝꯕ ꯃꯇꯦꯡꯁꯦ ꯄꯥꯡꯗꯅ ꯑꯩꯈꯣꯏꯒꯤ ꯆꯞ ꯆꯥꯅ ꯁꯤꯒꯨꯝꯕ ꯃꯇꯝꯁꯤꯗ ꯑꯩꯈꯣꯏ ꯑꯃꯠꯇ ꯑꯣꯏꯀꯣ ꯍꯥꯏꯕꯗꯣ ꯃꯗꯨ, ꯑꯗꯨꯒ ꯐꯠꯇꯕꯁꯤꯡꯗꯨꯗꯤ ꯑꯩꯈꯣꯏ ꯏꯟꯊꯣꯛꯄ ꯇꯥꯏ꯫ ꯐꯠꯇꯕ ꯑꯗꯨꯒ ꯁꯤꯒꯨꯝꯕ ꯊꯣꯛꯍꯜꯂꯤꯕ ꯀꯥꯡꯕꯨꯁꯤꯡꯗꯨꯗꯤ ꯃꯤꯌꯥꯝꯗꯒꯤ ꯑꯥꯏꯁꯣꯂꯦꯠ ꯇꯧꯒꯗꯕꯅꯤ꯫ ꯑꯗꯨꯒ ꯃꯈꯣꯏꯒꯤ ꯃꯥꯒꯤ ꯐꯪꯐꯝ ꯊꯣꯛꯄ ꯃꯇꯨꯡꯗꯤ ꯃꯇꯝꯒꯤ ꯃꯇꯨꯡ ꯏꯟꯅ ꯂꯥꯛꯆꯁꯅꯨ꯫ ꯑꯗꯣ ꯍꯧꯖꯤꯛꯃꯛꯀꯤꯗꯤ ꯍꯧꯖꯤꯛ ꯌꯥ ꯀꯥꯗꯅ ꯑꯩꯈꯣꯏ ꯆꯥꯅꯤꯡꯉꯥꯏ ꯊꯛꯅꯤꯡꯉꯥꯏ ꯂꯩꯇꯗꯅ ꯑꯋꯥꯕ ꯈꯥꯡꯉꯤꯕ ꯃꯌꯥꯝꯗꯣ, ꯃꯗꯨꯗ ꯃꯌꯥꯗ ꯀꯔꯤꯒꯨꯝꯕ ꯈꯔ ꯇꯥꯍꯟꯅꯕꯒꯤꯗꯃꯛꯇ ꯍꯣꯠꯅꯕꯁꯤꯅ ꯑꯩꯈꯣꯏ ꯑꯍꯥꯟꯕ ꯄ꯭ꯔꯥꯏꯌꯣꯔꯤꯇꯤ ꯑꯣꯏꯁꯦꯅ ꯊꯝꯖꯒꯦ꯫ ꯑꯣꯀꯦ, ꯑꯍꯥꯟꯕ ꯄ꯭ꯔꯥꯏꯌꯣꯔꯤꯇꯤ ꯃꯤꯌꯥꯝꯒꯤ ꯃꯇꯦꯡ ꯄꯥꯡꯕ, ꯑꯋꯥꯕ ꯇꯥꯔꯕꯁꯤꯡꯒꯤ꯫ ꯑꯗꯨꯕꯨ ꯍꯧꯖꯤꯛ ꯅꯨꯡꯉꯥꯏꯕ ꯄꯥꯎ ꯍꯥꯏꯕ ꯇꯥꯔꯦ, ꯅꯨꯃꯤꯠ 5ꯅꯤꯒꯤ ꯃꯇꯨꯡꯁꯤꯗ ꯅꯨꯡꯉꯥꯏꯕ ꯄꯥꯎꯁꯤꯡ ꯆꯤꯡꯗꯒꯤ ꯇꯝꯗꯒꯤ ꯑꯅꯤꯃꯛꯇꯒꯤ ꯑꯗꯨꯝ ꯃꯌꯥꯝꯗ ꯆꯠꯅꯔꯦ꯫ This is a good sign. ꯑꯗꯨꯕꯨ ꯒꯨꯗ ꯁꯥꯏꯟꯁꯤꯒ ꯂꯣꯏꯅ ꯂꯣꯏꯅꯅ ꯍꯧꯖꯤꯛ ꯃꯇꯦꯡ ꯄꯥꯡꯕꯁꯤꯃꯗꯤ ꯌꯥꯝ ꯃꯊꯧ ꯇꯥꯕ ꯑꯍꯥꯟꯕ ꯑꯣꯏꯅ ꯂꯩꯒꯗꯕꯅꯤ ꯍꯥꯏꯕꯒꯤ ꯋꯥꯐꯝꯁꯤꯃ ꯊꯝꯕꯤꯔꯦ꯫ ꯃꯁꯤꯁꯨ ꯌꯥꯝꯅ ꯆꯨꯝꯃꯤ꯫ ꯑꯗꯨꯕꯨ ꯑꯣꯖꯥ ꯔꯤꯡꯀꯨꯗ ꯂꯥꯛꯆꯅꯤ꯫ ꯑꯣꯖꯥ ꯔꯤꯡꯀꯨ, ꯍꯧꯖꯤꯛ ꯌꯥꯝ ꯆꯥꯎꯕ ꯋꯥꯐꯝ ꯂꯥꯛꯏꯕꯗꯤ ꯑꯩꯈꯣꯏꯒꯤ ꯃꯅꯤꯄꯨꯔꯒꯤ ꯍꯧꯖꯤꯛ ꯊꯣꯛꯏꯕ ꯊꯧꯗꯣꯛꯁꯤꯒꯤ ꯗꯦ 1ꯗꯒꯤ ꯍꯧꯔꯒꯅ ꯍꯧꯖꯤꯛ ꯐꯥꯎꯕꯒꯤ ꯆꯠꯂꯤꯕ ꯃꯅꯤꯄꯨꯔꯗꯒꯤ ꯊꯣꯛꯈꯤꯕ ꯄꯥꯎ ꯍꯥꯏꯕ ꯇꯥꯔꯦ, national media and including international mediaꯗ ꯌꯥꯎꯔꯤꯕ ꯀꯟꯇꯦꯟꯠ ꯃꯌꯥꯝꯁꯤ, ꯀꯟꯇꯦꯟꯠꯁꯤꯡ ꯑꯁꯤ ꯈꯤꯇꯪ, ꯀꯩ ꯍꯥꯏꯕ ꯇꯥꯔꯦ, ꯕꯦꯂꯦꯟꯁ ꯑꯣꯏꯕ ꯋꯥꯠꯂꯤ ꯍꯥꯏꯕꯒꯤ ꯋꯥꯐꯝꯁꯤꯡ ꯂꯥꯛꯏ꯫ ꯀꯝꯃ꯭ꯌꯨꯅꯤꯇꯤ ꯑꯃꯗ ꯍꯦꯟꯅ ꯁꯥꯊꯤꯅ ꯎꯠꯄ, ꯈꯔ ꯑꯃꯗꯅ ꯍꯦꯟꯅ ꯚꯤꯛꯇꯤꯝ ꯑꯣꯏꯅ ꯎꯠꯄꯒꯤ ꯃꯑꯣꯡ ꯑꯃ ꯎꯏ꯫ ꯃꯁꯤ ꯇꯧꯗꯅꯕ ꯕꯦꯂꯦꯟꯁ ꯑꯣꯏꯅ ꯎꯠꯂꯒꯗꯤ ꯍꯦꯟꯅ ꯐꯒꯅꯤ ꯍꯥꯏꯕꯒꯤ ꯋꯥꯐꯝꯁꯤꯡ ꯂꯥꯛꯅꯔꯤ ꯍꯥꯏꯇꯥꯔꯦ꯫ ꯑꯗꯨꯅ ꯑꯗꯨꯋꯥꯏ ꯑꯦꯔꯤꯌꯥꯁꯤꯗ, ꯍꯥꯏꯗꯤ ꯑꯩꯈꯣꯏ ꯁꯥꯐꯕꯒꯤ ꯄꯥꯎ ꯂꯥꯛꯄ ꯍꯧꯔꯦ꯫ ꯑꯗꯨꯅ ꯁꯥꯐꯔꯛꯑ ꯃꯇꯨꯡꯁꯤꯗ ꯑꯩꯈꯣꯏ ꯃꯌꯥꯝꯁꯤ ꯂꯣꯏꯅ ꯁꯦꯇꯜ ꯇꯧꯈ꯭ꯔ ꯃꯇꯨꯡꯁꯤꯗ ꯀꯣꯟꯅ ꯀꯅꯥꯅ ꯑꯆꯨꯝꯕꯅꯣ, ꯀꯅꯥꯅ ꯑꯔꯥꯟꯕꯅꯣ ꯊꯣꯛꯂꯛꯀꯅꯤ ꯍꯥꯏꯅ ꯉꯥꯏꯒꯗꯧꯔꯤꯕ꯭ꯔꯥ, ꯅꯠꯇ꯭ꯔꯒ ꯄꯦꯔꯦꯂꯦꯜꯂꯤ ꯍꯧꯖꯤꯛꯇꯒꯤ ꯍꯧꯅ ꯑꯆꯨꯝꯕꯅ ꯁꯤꯅꯤ, ꯑꯔꯥꯟꯕꯅ ꯁꯤꯅꯤ ꯍꯥꯏꯕꯁꯤ ꯏꯟꯁꯤꯜꯍꯧꯕ ꯃꯊꯧ ꯇꯥꯗꯕ꯭ꯔꯥ ꯍꯥꯏꯕꯒꯤ ꯋꯥꯐꯝꯁꯤꯡ ꯂꯥꯛꯏ꯫ ꯀꯃꯥꯏꯅ ꯊꯝꯕꯤꯒꯦ? ꯍꯧꯖꯤꯛꯀꯤ ꯑꯆꯨꯝ ꯑꯔꯥꯟꯒꯤ ꯋꯥꯐꯝꯗꯨꯗꯤ ꯍꯧꯖꯤꯛꯀꯤ ꯇꯥꯏꯃꯤꯡꯁꯤꯗ ꯌꯥꯝ ꯆꯥꯗꯦꯅ ꯑꯣꯖꯥꯁꯤꯡꯅꯁꯨ ꯍꯥꯏꯕꯤꯈ꯭ꯔꯦ꯫ ꯌꯥꯝ ꯆꯨꯝꯕ ꯋꯥꯐꯝꯅꯤ꯫ ꯑꯗꯨꯒ ꯃꯄꯥꯟꯒꯤ ꯃꯦꯗꯤꯌꯥꯁꯤꯡꯒꯤ ꯑꯩꯈꯣꯏꯒꯤ ꯇꯧꯔꯛꯄ ꯃꯇꯝꯗ ꯑꯩꯈꯣꯏꯅ ꯃꯄꯥꯟꯗ ꯉꯥꯛꯇ ꯄꯪꯇꯥꯏꯗ ꯃꯄꯥꯟꯒꯤ ꯃꯦꯗꯤꯌꯥꯁꯤꯡꯁꯤꯗ ꯍꯦꯛꯇ ꯇꯥꯏꯅꯕꯒꯤ ꯄꯣꯠꯇꯨꯁꯨ ꯑꯩꯈꯣꯏ ꯊꯝꯗꯕ ꯆꯨꯝꯃꯦ꯫ ꯑꯩꯅ ꯑꯍꯥꯟꯕꯗ ꯍꯥꯏꯖꯅꯤꯡꯕꯁꯤ, ꯑꯍꯥꯟꯕꯗ ꯆꯨꯝꯃꯦ, ꯑꯍꯥꯟꯕꯒꯤ ꯃꯦ 3ꯗꯒꯤ ꯍꯧꯔꯛꯄ ꯃꯇꯝꯗꯨꯗ ꯃꯄꯥꯟꯒꯤ ꯃꯦꯗꯤꯌꯥꯁꯤꯡꯗ ꯑꯩꯈꯣꯏꯒꯤ ꯏꯃꯦꯖꯁꯦ, ꯃꯅꯤꯄꯨꯔꯤꯁꯤꯗ, ꯃꯅꯤꯄꯨꯔꯗ ꯂꯩꯔꯤꯕ ꯃꯅꯤꯄꯨꯔꯤꯁꯤꯡꯁꯤꯒꯤ ꯃꯔꯛꯇ ꯃꯩꯇꯩ ꯍꯥꯏꯕ ꯀꯝꯃꯨꯅꯤꯇꯤꯁꯤꯒꯤ ꯏꯃꯦꯖꯁꯤ ꯀꯌꯥ ꯐꯖꯗꯕ ꯃꯑꯣꯡꯗ ꯆꯠꯈꯤꯅꯕꯒꯤ ꯃꯃꯤ ꯇꯥꯕ ꯈꯔ ꯑꯗꯨꯝ ꯌꯥꯎꯈꯤꯗꯕꯗꯤ ꯅꯠꯇꯦ꯫ ꯑꯗꯨꯕꯨ ꯃꯗꯨꯃꯛꯅ ꯂꯤꯁꯥꯡꯁꯤꯠꯅ ꯆꯠꯊꯔꯕ꯭ꯔꯥ ꯍꯥꯏꯕꯗꯨꯃꯗꯤ ꯑꯗꯨꯒꯤ ꯄꯣꯠꯇꯨꯗꯤ ꯀꯩꯁꯨ ꯑꯣꯏꯗꯦ꯫ ꯃꯇꯝꯅ ꯑꯗꯨꯝ ꯄꯨꯔꯛꯄ ꯄꯣꯠꯅꯤ꯫ ꯑꯗꯨꯅ ꯅꯦꯛꯁ 2-3 ꯗꯦꯖꯁꯤꯗ ꯑꯩ ꯏꯁꯥꯃꯛ ꯃꯁꯤꯒꯤ ꯃꯦꯗꯤꯌꯥꯒꯤ ꯄꯣꯠꯁꯤ ꯃꯣꯏꯅ ꯔꯤꯄꯣꯔꯠ ꯇꯧꯔꯤꯁꯤ ꯀꯔꯤ ꯀꯔꯤꯅꯣ ꯍꯥꯏꯕꯗꯨꯗ ꯃꯌꯥꯝ ꯌꯥꯝ ꯀꯟꯅ ꯑꯩꯉꯣꯟꯗꯁꯨ ꯀꯝꯄ꯭ꯂꯦꯟ ꯌꯥꯝ ꯂꯥꯛꯆꯩ꯫ ꯁꯤ ꯇꯧꯔꯤꯁꯦ ꯀꯔꯤꯒꯤꯅꯣ, ꯑꯩꯈꯣꯏꯅ ꯀꯩꯗꯧꯕꯒꯤ ꯀꯩꯗꯧ ꯂꯩꯒꯦ ꯍꯥꯏꯗꯣ꯫ ꯅꯝꯕꯔ 1 ꯐꯦꯛꯇꯔꯁꯦ ꯑꯃꯅ ꯁꯨꯃꯥꯏꯅ ꯇꯧꯋꯦ, ꯑꯩꯈꯣꯏꯒꯤ ꯃꯅꯤꯄꯨꯔꯒꯤ ꯏꯟꯇꯦꯂꯦꯛꯆꯨꯋꯦꯜꯁꯤꯡꯁꯦ ꯁꯤꯅ ꯃꯥꯒꯤ ꯃꯥꯒꯤ ꯇꯧꯐꯝ ꯊꯣꯛꯄ ꯊꯕꯛꯁꯦ ꯈꯔ ꯇꯧꯍꯧꯗ꯭ꯔꯦ꯫ ꯁꯤꯃꯗꯤ ꯑꯩꯈꯣꯏ ꯑꯗꯨꯝ ꯌꯥꯕ ꯇꯥꯕꯅꯤ꯫ ꯑꯗꯨꯒ ꯍ꯭ꯋꯦꯔꯦꯁ ꯀꯩꯅꯣꯗ, ꯏꯚꯟ ꯇꯦꯂꯤꯚꯤꯖꯟꯒꯤ, ꯃꯄꯥꯟꯒꯤ ꯇꯦꯂꯤꯚꯤꯖꯟꯗ ꯄꯦꯅꯦꯂꯤꯁ ꯑꯣꯏꯔꯤꯕꯁꯤꯡꯗꯨꯒꯤ ꯃꯔꯛꯇ ꯀꯔꯝꯕ ꯀꯩꯅꯣ, ꯑꯩꯈꯣꯏꯒꯤ ꯏꯟꯇꯦꯂꯦꯛꯆꯨꯋꯦꯜ ꯀꯩꯅꯣꯁꯤꯡꯁꯦ, ꯏꯟꯇꯦꯂꯤꯖꯦꯟꯁ ꯃꯌꯥꯝꯅ ꯊꯣꯛꯑꯒ ꯌꯥꯎꯒꯦ ꯍꯥꯏꯕꯗꯣ ꯑꯗꯨꯁꯨ ꯀꯌꯥ ꯎꯗꯦ꯫ ꯃꯌꯥꯝ ꯑꯃ ꯌꯥꯎꯔꯀꯥꯟꯗ ꯑꯗꯨꯅ ꯅꯦꯔꯦꯇꯤꯞꯇꯣ ꯑꯇꯣꯞꯄꯗ ꯑꯗꯨꯝ ꯆꯠ ꯇꯥꯕꯅꯤ꯫ ꯍ꯭ꯋꯦꯔꯦꯁ ꯑꯣꯟ 3 ꯑꯣꯔ 4 ꯗꯦꯖꯇꯗꯤ ꯀꯃꯥꯏꯅ ꯊꯣꯛꯂꯛꯀꯦ ꯍꯥꯏꯕ ꯃꯇꯝꯗ, ꯔꯤꯌꯦꯂꯤꯇꯤꯗ ꯊꯣꯛꯂꯛꯑꯦꯕ꯫ ꯑꯩꯈꯣꯏꯒꯤ ꯏꯁꯨꯁꯤꯒꯤ ꯀꯗꯥꯏꯗꯒꯤ ꯊꯣꯛꯈꯤ ꯅꯩꯅꯕ ꯍꯧꯔꯛꯑꯦ, ꯑꯗꯨꯒ ꯑꯩꯈꯣꯏ ꯁꯤꯗ ꯄ꯭ꯔꯖꯦꯟ ꯁꯤꯅꯔꯤꯑꯣꯗ ꯃꯅꯤꯄꯨꯔꯁꯤꯗ ꯀꯩꯗꯧꯔꯤ, ꯀꯅꯥꯅ ꯀꯔꯤ ꯑꯋꯥꯕ ꯈꯥꯡꯉꯦ ꯑꯗꯨ ꯅꯩꯅꯕ ꯍꯧꯔꯛꯑꯦ꯫ ꯍꯧꯖꯤꯛ ꯑꯩꯈꯣꯏꯅ ꯃꯣꯏꯒꯤ ꯅꯦꯔꯦꯇꯤꯞꯇ ꯄꯨꯔꯥ ꯅꯥꯀꯜ ꯑꯃꯔꯣꯝꯗ ꯆꯠꯈ꯭ꯔꯦ ꯍꯥꯏꯗꯨꯃꯛꯇꯤ ꯂꯥꯟꯒꯅꯤ꯫ ꯃꯔꯝꯗꯤ ꯃꯁꯤꯒꯤ ꯄꯣꯠꯁꯤ ꯃꯣꯏꯒꯤ ꯔꯤꯄꯣꯔꯇꯤꯡ, ꯉꯔꯥꯡ ꯅꯍꯥꯟꯁꯤꯗ ꯃꯣꯏꯒꯤ ꯔꯤꯄꯣꯔꯇꯤꯡꯁꯤꯡꯗꯣ ꯃꯣꯏ ꯁꯤꯗ ꯂꯩꯔꯤꯕ ꯃꯌꯥꯝꯗꯨꯅ ꯎꯠꯂꯛꯑꯦ꯫ ꯎꯠꯄꯗꯨꯗ ꯑꯩꯈꯣꯏ ꯌꯦꯡꯖꯩ ꯑꯗꯨꯝ꯫ ꯔꯤꯄꯕ꯭ꯂꯤꯛ ꯇꯤꯚꯤꯅꯆꯤꯡꯕ, ꯑꯗꯒꯤ NDTV, ꯑꯗꯒꯤ ꯂꯩꯔꯤꯕ CNN, IBNꯒꯤ ꯍꯥꯟꯅ ꯑꯣꯜꯂꯝꯕꯁꯤꯡꯗꯣ, ꯏꯚꯟ ꯂꯣꯏꯅ ꯑꯣꯜꯂꯛꯇꯅ ꯍꯧꯖꯤꯛ ꯑꯗꯨꯝ ꯔꯤꯌꯦꯂꯤꯇꯤꯗ ꯕꯥꯏꯁ ꯏꯑꯣꯏ ꯑꯣꯏꯗꯕ, ꯃꯩꯇꯩꯗꯁꯨ ꯑꯣꯏꯗꯕ, ꯑꯅꯤꯃꯛꯀꯤ ꯀꯩꯅꯣꯁꯤꯗ ꯇꯧꯔꯒ ꯂꯥꯛꯄ ꯃꯃꯤ ꯇꯥꯏ꯫ ꯑꯗꯨꯅ ꯑꯗꯨ ꯑꯣꯏꯔꯁꯤ ꯇꯞ ꯇꯞꯅ ꯂꯥꯛꯆꯒꯗꯕ ꯄꯣꯠꯅꯤ꯫ ꯍꯧꯖꯤꯛ ꯂꯩꯔꯤꯁꯦ, ꯑꯦꯡꯀꯔꯅ ꯍꯪꯕꯤꯈꯤꯕꯗ, ꯔꯥꯖꯅ ꯍꯪꯕꯤꯕꯗ, ꯀꯩꯅꯣ ꯍꯥꯏꯌꯦꯕ, ꯄꯣꯖꯤꯇꯤꯞ ꯁꯥꯏꯟꯅꯤ ꯍꯥꯏꯕꯤꯌꯦꯕ꯫ ꯃꯥꯒꯤ ꯑꯁꯣꯝꯗꯒꯤ ꯄꯨꯊꯣꯔꯛꯄꯁꯦ꯫ ꯑꯗꯣ ꯑꯩꯅ ꯈꯤꯇꯪ ꯆꯃꯝꯅꯕꯗꯤ, how could this be positive sign to solve ꯑꯩꯈꯣꯏꯒꯤ ꯅꯣꯔꯃꯦꯜꯁꯤꯁꯦ ꯇꯥꯏꯁꯤꯟꯅꯕ ꯍꯣꯠꯅꯕꯗ ꯀꯃꯥꯏꯅ ꯑꯣꯏꯗꯣꯏꯅꯣ ꯁꯤꯅꯦꯕ꯫ ꯃꯔꯝꯗꯤ ꯁꯦ, ꯃꯣꯏꯗ ꯂꯩꯔꯤꯕꯁꯤꯡꯗꯣ, ꯁꯦ, ꯐꯣꯔ ꯑꯦꯛꯖꯥꯝꯄꯜ, ꯑꯩꯈꯣꯏ ꯁꯤꯗꯒꯤ ꯊꯕꯛ ꯇꯧꯔꯒ ꯑꯥꯗ ꯂꯩꯈꯤꯕꯗ, ꯏꯔꯥꯡꯁꯤꯅ ꯃꯔꯝ ꯑꯣꯏꯔꯒ ꯁ꯭ꯇ꯭ꯔꯥꯟꯗꯦꯗ ꯑꯣꯏꯗꯅ ꯃꯌꯨꯝꯗ ꯍꯜꯂꯛꯄ ꯉꯝꯗꯕꯗꯒꯤ ꯃꯌꯨꯝꯗ ꯄꯨꯊꯣꯔꯛꯄꯗꯨꯗꯤ, that is positive sign. ꯑꯗꯨꯕꯨ ꯃꯐꯝꯗꯨꯗ ꯄꯣꯛꯄꯗꯒꯤ ꯂꯩꯖꯔꯛꯑꯕ, ꯌꯨꯝ ꯇꯥꯔꯒ ꯂꯩꯔꯛꯑꯕ ꯃꯌꯥꯝꯗꯣ, ꯑꯗꯨ ꯁꯤꯗ ꯄꯣꯔꯛꯄ ꯃꯇꯝꯗ ꯃꯣꯏꯒꯤ ꯀꯟꯗꯤꯁꯟꯗꯣ, ꯃꯣꯏꯅ ꯁꯤꯗ ꯂꯥꯛꯑꯒ ꯃꯣꯏ ꯍꯦꯟꯅ ꯍꯔꯥꯎꯒꯗ꯭ꯔꯥ, ꯑꯥꯗ ꯂꯩꯕꯗꯨꯗ ꯀꯌꯥꯝ ꯍꯔꯥꯎꯔꯝꯒꯅꯤ? ꯈꯪꯅ ꯆꯥꯟꯅꯕꯁꯨ ꯑꯥꯗꯅ ꯍꯦꯟꯅ ꯂꯩꯗꯣꯔꯤꯕꯅꯤ꯫ ꯑꯗꯨꯅ ꯀꯃꯥꯏꯅ ꯄꯣꯖꯤꯇꯤꯚ ꯁꯥꯏꯟ ꯑꯣꯏꯗꯣꯔꯤꯅꯣ ꯁꯤꯗ? ꯍꯧꯖꯤꯛ ꯂꯩꯔꯤꯁꯦ ꯏꯝꯐꯥꯜ ꯏꯁ ꯑꯃꯁꯨꯡ ꯋꯦꯁꯇ ꯃꯄꯨꯡ ꯑꯣꯏꯅ ꯂꯩꯔꯤꯁꯦ, ꯀꯩꯅꯣ, ꯔꯤꯂꯤꯐ ꯀꯦꯝꯁꯦ ꯇꯔꯦꯠꯃꯨꯛ ꯂꯩ꯫ ꯑꯗꯨꯒꯤ ꯃꯊꯛꯇ ꯀ꯭ꯂꯕꯅ ꯀꯔꯤꯅ ꯃꯌꯥꯝꯅ ꯍꯥꯡꯗꯣꯛꯑꯒ ꯂꯩꯕ ꯃꯌꯥꯝꯁꯦ ꯄꯨꯟꯁꯤꯜꯂꯗꯤ 9, 10ꯒꯤ, 20, 14, 25ꯒꯤ ꯃꯊꯛꯇ ꯂꯩꯔꯝꯒꯗ꯭ꯔꯥ ꯍꯥꯏꯅ ꯑꯗꯨꯃꯥꯏꯅ ꯈꯜꯂꯤ꯫ ꯑꯗꯣ ꯔꯤꯂꯤꯐ ꯀꯦꯝ ꯇꯔꯦꯠꯁꯤꯒꯤꯗꯒꯤ ꯑꯩꯈꯣꯏꯅ ꯐꯪꯕ ꯄꯥꯎꯗ ꯑꯣꯜꯃꯣꯁ ꯅꯤꯌꯔꯂꯤ 25,000 ꯍꯦꯟꯅ ꯂꯩ ꯍꯥꯏꯕ꯫ ꯑꯗꯨꯗꯤ ꯍꯧꯖꯤꯛ ꯂꯩꯔꯤꯁꯤ ꯃꯌꯥꯝꯗꯨꯒ ꯇꯧꯔꯒꯗꯤ ꯁꯝ ꯑꯦꯔꯥꯎꯟ 30,000ꯒꯤ ꯃꯌꯥꯗ ꯂꯩꯔꯝꯒꯅꯦꯕ, ꯏꯝꯐꯥꯜ ꯃꯅꯨꯡꯒꯤ ꯆꯨꯔꯆꯥꯟꯄꯨꯔꯒ ꯃꯣꯔꯦꯒ ꯌꯥꯎꯗꯕꯤꯗꯅꯤꯀꯣ ꯍꯥꯏꯖꯔꯤꯁꯦ꯫ ꯑꯗꯨꯅ ꯁꯤꯗ ꯔꯤꯂꯤꯐ ꯀꯦꯝꯁꯤꯡꯁꯤꯗ ꯂꯩꯔꯤꯕꯁꯤꯡꯁꯤꯒꯤ ꯑꯋꯥꯕꯁꯦ ꯑꯩꯈꯣꯏꯒꯤ ꯒꯣꯔꯃꯦꯟꯅ ꯀꯌꯥꯝ ꯑꯦꯗ꯭ꯔꯦꯁ ꯇꯧꯕꯤꯔꯒꯦꯕ? ꯁꯦ, ꯐꯣꯔ ꯑꯦꯛꯖꯥꯝꯄꯜ, ꯑꯣꯖꯥꯅ ꯍꯥꯏꯕꯤꯈꯤꯕ ꯍꯤꯗꯥꯛ ꯂꯥꯡꯊꯛꯀꯤ ꯄꯣꯠ ꯑꯃ ꯍꯥꯏꯕꯤꯒꯦꯀꯣ꯫ ꯍꯧꯖꯤꯛ ꯍꯧꯖꯤꯛ ꯉꯁꯤ ꯉꯁꯤꯃꯛ ꯑꯩꯒꯤ ꯔꯤꯄꯣꯔꯇꯔꯁꯤꯡꯅ ꯏꯟꯀ꯭ꯋꯥꯔꯤ ꯇꯧꯕ ꯃꯇꯝꯗ ꯁ꯭ꯇꯦꯠ ꯍꯦꯜꯊ ꯗꯤꯄꯥꯔꯠꯃꯦꯟꯁꯦ, ꯍꯦꯜꯊ ꯗꯤꯄꯥꯔꯠꯃꯦꯟꯁꯦ ꯍꯧꯖꯤꯛ ꯃꯣꯏꯅ ꯑꯣꯔꯗꯔ ꯑꯃꯠꯇ ꯏꯁꯨ ꯇꯧꯗꯦꯕ꯫ ꯍꯤꯗꯥꯛ ꯂꯥꯡꯊꯛꯁꯦ ꯌꯥꯔꯤꯈꯩ ꯚꯤꯛꯇꯤꯝ ꯑꯣꯏꯔꯤꯕ, ꯔꯤꯐ꯭ꯌꯨꯖꯤ ꯑꯣꯏꯗꯅ ꯑꯩꯈꯣꯏꯒꯤ ꯁꯦꯜꯇꯔ ꯂꯧꯗꯅ ꯂꯩꯖꯔꯤꯕ ꯚꯤꯛꯇꯤꯝ ꯑꯣꯏꯔꯤꯕꯁꯤꯡꯁꯦ, ꯚꯥꯏꯑꯣꯂꯦꯟꯁꯁꯤꯒꯤ ꯚꯤꯛꯇꯤꯝ ꯑꯣꯏꯔꯤꯕ ꯈꯨꯗꯤꯡꯃꯛꯁꯦ, ꯃꯣꯏꯒꯤ ꯑꯅꯥ ꯂꯥꯌꯦꯡꯗ ꯆꯪꯒꯗꯕ, ꯅꯣꯡꯃꯗ ꯆꯥꯒꯗꯕ ꯍꯤꯗꯥꯛ, ꯍꯧꯖꯤꯛꯇꯤ ꯀꯥꯂꯦꯟ ꯊꯥꯅꯤ, ꯌꯥꯝ ꯁꯥꯕ ꯃꯇꯝꯅꯤ, ꯗꯤꯍꯥꯏꯗ꯭ꯔꯦꯁꯟ ꯇꯧꯗꯅ ꯌꯥꯝꯅ ꯑꯩꯈꯣꯏꯒꯤ ꯍꯨꯃꯥꯡ ꯇꯥꯗꯅ ꯋꯥꯕ ꯃꯇꯝꯅꯦꯕ꯫ ꯁꯤꯒꯤ ꯃꯇꯝꯁꯤꯗ ꯃꯈꯣꯏꯗ ꯄꯤꯅꯕ ꯍꯤꯗꯥꯛ ꯂꯥꯡꯊꯛꯁꯦ ꯃꯔꯥꯡ ꯀꯥꯏꯅ ꯄꯤꯊꯅꯕ ꯀꯔꯝꯕ ꯑꯣꯔꯗꯔ ꯊꯣꯛꯈ꯭ꯔꯒꯦꯕ? ꯍꯧꯖꯤꯛꯐꯥꯎ ꯊꯣꯛꯇ꯭ꯔꯤꯕ꯫ It is 5 days now. 5 ꯗꯦꯖꯁꯤꯡꯁꯤꯗ health ꯗꯤꯄꯥꯔꯠꯃꯦꯟꯅ ꯇꯨꯃꯤꯟꯅ ꯂꯩꯊꯣꯛꯏꯁꯤ ꯀꯩꯒꯤꯅꯣꯕ? ꯍꯦꯜꯊ ꯀꯦꯝꯅꯆꯤꯡꯕ ꯃꯐꯝ ꯃꯐꯝꯗꯨꯗ ꯆꯪꯁꯤꯜꯂꯒ, ꯀꯨꯀꯤꯒꯤ ꯑꯣꯏꯁꯅꯨ, ꯃꯩꯇꯩꯒꯤ ꯑꯣꯏꯁꯅꯨ, ꯐꯣꯔꯒꯦꯠ ꯑꯕꯥꯎꯠ ꯏꯠ꯫ ꯑꯗꯨ ꯍꯧꯖꯤꯛ ꯀꯥꯎꯊꯣꯛꯄ ꯃꯇꯝꯅꯤ꯫ ꯀꯔꯤꯒꯤꯅꯣꯕꯗ ꯋꯨꯟꯁꯦ, ꯑꯩꯈꯣꯏꯒꯤ ꯋꯨꯟ, ꯑꯩꯈꯣꯏꯒꯤ ꯁꯣꯛꯏꯕ ꯄꯣꯠꯁꯦ ꯍꯤꯜ ꯇꯧꯒꯦ ꯍꯥꯏꯔꯒꯗꯤ ꯑꯩꯈꯣꯏ ꯃꯤꯑꯣꯏꯕ ꯑꯣꯏꯅ ꯆꯪꯕ ꯇꯥꯕꯅꯤ꯫ ꯀꯝꯃꯨꯅꯤꯇꯤ ꯑꯃ ꯑꯣꯏꯅ ꯑꯦꯛ ꯇꯧꯕ ꯃꯊꯧ ꯇꯥꯗꯦꯕ ꯍꯦꯜꯊ ꯗꯤꯄꯥꯔꯠꯃꯦꯟꯒꯤꯗꯤ꯫ ꯍꯦꯜꯊ ꯗꯤꯄꯥꯔꯠꯃꯦꯟ ꯃꯣꯏꯒꯤ ꯄ꯭ꯔꯣꯐꯦꯁꯟ ꯏꯠꯁꯦꯜꯐꯇꯨꯅ ꯑꯗꯨꯝ ꯇꯥꯛꯑꯦ, ꯃꯁꯤꯗꯤ ꯑꯩꯈꯣꯏ ꯃꯤꯑꯣꯏꯕ ꯈꯨꯗꯤꯡꯃꯛꯇ ꯁꯦꯕꯥ ꯇꯧꯒꯗꯕꯅꯤ ꯍꯥꯏꯔꯤꯕꯅꯤ꯫ ꯑꯗꯨꯅ ꯃꯈꯣꯏꯅ ꯍꯧꯖꯤꯛ ꯇꯧꯕ ꯌꯥꯔꯤꯁꯦ ꯀꯃꯥꯏꯅ ꯇꯧꯒꯦꯗ, ꯁꯤ ꯂꯩꯔꯤꯁꯤꯡꯁꯤꯗ ꯁꯦ ꯏꯟꯗꯤꯌꯟ ꯔꯦꯗ ꯀ꯭ꯔꯣꯁ ꯁꯣꯁꯥꯏꯇꯤꯒꯤ ꯑꯩꯅ ꯄꯥꯎ ꯐꯥꯎꯅꯖꯕꯗ ꯍꯤꯗꯥꯛꯁꯤ ꯂꯩꯇꯗꯅ ꯐꯥꯔꯃꯥꯁꯤꯁꯤꯡꯁꯨ ꯚꯣꯂꯨꯟꯇꯔꯤꯂꯤ ꯑꯝꯇ ꯊꯣꯛꯂꯛꯇꯦ ꯍꯥꯏ ꯍꯧꯖꯤꯛꯁꯦ, ꯍꯤꯗꯥꯛ ꯂꯥꯡꯊꯛ ꯄꯤꯕꯒꯤ꯫ ꯑꯗꯨꯒ ꯍꯤꯗꯥꯛꯁꯦ ꯂꯩꯇꯗꯅ ꯃꯈꯣꯏꯅ ꯑꯩꯈꯣꯏꯒꯤ ꯒꯣꯔꯃꯦꯟꯒꯤ ꯆꯤꯡꯃꯩꯔꯣꯡꯗ ꯂꯩꯕ ꯑꯩꯈꯣꯏꯒꯤ ꯒꯣꯔꯃꯦꯟꯒꯤ ꯀꯩꯅꯣ ꯑꯃ ꯂꯩꯕꯅꯤ, ꯐꯥꯔꯃꯥꯁꯤ ꯑꯃ, ꯑꯗꯨꯗꯒꯤ ꯍꯤꯗꯥꯛꯁꯦ ꯂꯩꯔꯒ ꯃꯈꯣꯏꯅ ꯌꯥꯔꯤꯈꯩ ꯍꯤꯗꯥꯛꯁꯦ ꯌꯦꯟꯅꯕꯗꯤ ꯍꯣꯠꯅꯩꯌꯦꯅ ꯑꯗꯨꯃꯥꯏꯅꯗꯤ ꯄꯥꯎ ꯇꯥꯏ꯫ ꯑꯗꯨꯃꯛ ꯑꯣꯏꯗꯨꯅꯁꯨ ꯃꯈꯣꯏꯁꯦ ꯌꯥꯝ ꯋꯥꯏꯑꯦꯅ ꯍꯥꯏꯌꯦꯕ꯫ ꯑꯗꯨꯅꯗꯤ ꯒꯣꯔꯃꯦꯟꯒꯤ ꯍꯦꯜꯊ ꯗꯤꯄꯥꯔꯠꯃꯦꯟꯁꯤꯅ ꯀꯩꯅꯣ ꯃꯈꯣꯏꯒꯤꯗꯗꯤ ꯁ꯭ꯇꯣꯔꯗ ꯍꯤꯗꯥꯛ ꯂꯥꯡꯊꯛ ꯃꯌꯥꯝ ꯂꯩꯔꯤꯕꯅꯤ꯫ ꯂꯩꯔꯤꯕꯁꯤꯡꯗꯨ ꯀꯔꯤꯒꯤꯗꯃꯛꯇ ꯑꯗꯨꯒꯤ ꯍꯤꯗꯥꯛꯁꯤꯡꯗꯨ ꯌꯦꯟꯊꯣꯛꯅꯕ, ꯑꯗꯒꯤ ꯃꯣꯏꯒꯤ ꯃꯦꯟ ꯄꯥꯋꯔꯁꯤꯗ ꯀꯝꯃꯨꯅꯤꯇꯤꯒꯤ ꯗꯤꯐ꯭ꯔꯦꯟꯁꯦꯁ ꯂꯩꯇꯅ ꯈꯨꯗꯤꯡꯃꯛꯀꯤ ꯑꯦꯟꯇ꯭ꯔꯤ ꯇꯧꯔꯒ ꯊꯕꯛ ꯇꯧꯔꯒ ꯂꯩꯔꯤꯕꯅꯤ꯫ ꯃꯌꯥꯝꯁꯤꯗ ꯃꯣꯏ ꯂꯩꯔꯤꯕꯁꯤꯡꯗꯨ ꯀꯩꯗꯧꯕꯒꯤ ꯊꯕꯛ ꯇꯧꯍꯟꯅꯕꯒꯤꯗꯃꯛꯇ ꯑꯣꯔꯗꯔ ꯏꯁꯨ ꯇꯧꯗ꯭ꯔꯤꯕꯅꯣ ꯍꯥꯏꯁꯦ ꯅꯝꯕꯔ 1 ꯀꯩꯅꯣꯅꯤ꯫ ꯑꯗꯨ ꯑꯣꯏꯔꯒꯗꯤ ꯍꯧꯖꯤꯛꯀꯤ ꯑꯩꯈꯣꯏꯁꯤꯗ ꯁꯣꯛꯏꯕ, ꯏ ꯊꯣꯛꯍꯜꯂꯤꯕ, ꯍꯛꯆꯥꯡꯗ ꯅꯥꯍꯜꯂꯤꯕ, ꯁꯣꯁꯥꯏꯇꯤ ꯑꯁꯤꯗ ꯂꯦꯟꯊꯠꯂꯤꯕ ꯄꯣꯠꯁꯦ ꯁ꯭ꯇꯤꯆ ꯇꯧꯅꯕ, ꯇꯥꯏꯁꯤꯟꯅꯕ, ꯋꯨꯟꯁꯦ ꯍꯤꯜ ꯇꯧꯅꯅꯕꯒꯤ ꯑꯦꯇꯦꯝꯁꯦ ꯒꯣꯔꯃꯦꯟꯒꯤ ꯃꯦꯁꯤꯅꯔꯤꯁ ꯑꯃꯠꯇꯅ ꯇꯧꯗꯦ ꯍꯥꯏꯕꯗꯣ ꯃꯁꯤꯗ ꯇꯥꯛꯑꯦꯕ꯫ ꯐꯣꯔ ꯑꯦꯛꯖꯥꯝꯄꯜ, ꯍꯧꯖꯤꯛꯀꯤ ꯑꯦꯡꯒꯜꯗꯨꯗꯁꯨ ꯇꯥꯛꯑꯦ, ꯑꯗꯨꯒ ꯀꯟꯐ꯭ꯂꯤꯛ ꯂꯩꯔꯤꯕ, ꯑꯗꯩ ꯀ꯭ꯔꯥꯏꯁꯤꯁ ꯂꯩꯔꯤꯕ ꯖꯒꯥꯁꯤꯡꯗꯨꯗ ꯄꯦꯔꯥꯃꯤꯂꯤꯇꯔꯤ ꯐꯣꯔꯁꯇꯒꯤ, ꯑꯗꯒꯤ ꯁꯤ ꯀꯩꯅꯣꯃ RAFꯇꯒꯤ ꯀꯩꯗꯒꯤ ꯃꯌꯥꯝ ꯑꯃ ꯀꯧꯁꯤꯜꯂꯦ ꯍꯥꯏꯔꯕꯁꯨ, ꯉꯁꯤ ꯈꯛꯇ ꯉꯥꯏꯔꯤ ꯍꯥꯏꯌꯦ ꯃꯣꯔꯦꯗ ꯊꯥꯖꯤꯟꯕꯁꯦ꯫ ꯑꯗꯨꯒ ꯑꯁꯣꯝꯗꯁꯨ ꯊꯥꯖꯤꯟꯕꯁꯦ, ꯆꯨꯔꯆꯥꯟꯄꯨꯔꯗꯁꯨ ꯊꯥꯖꯤꯟꯕꯒꯤ ꯃꯃꯤꯁꯦ ꯏꯇꯥ ꯇꯥꯗ꯭ꯔꯤ꯫ ꯑꯗꯨꯅ ꯇꯥꯛꯄꯗꯤ ꯕꯣꯠ ꯂꯩꯔꯤꯕ ꯍꯣꯝꯒꯤ ꯀꯥꯡꯕꯨ ꯄꯥꯏꯕꯤꯔꯤꯕꯁꯤꯡꯁꯨ ꯍꯧꯖꯤꯛ ꯆꯤꯐ ꯃꯤꯅꯤꯁꯇꯔꯅ ꯄꯥꯏꯗ꯭ꯔꯦ ꯍꯥꯏ, ꯀꯨꯜꯗꯤꯞ ꯀꯧꯕ ꯑꯃꯅ ꯑꯦꯗꯚꯥꯏꯖꯔ ꯇꯨ CM ꯑꯣꯏ ꯍꯥꯏ꯫ ꯃꯥꯒꯤ ꯀꯩꯅꯣꯁꯤ ꯀꯌꯥꯝꯅ ꯁꯤꯟꯁꯤꯌꯔꯤꯇꯤ ꯑꯣꯏꯅ ꯃꯅꯤꯄꯨꯔ ꯁꯣꯁꯥꯏꯇꯤꯁꯤ, ꯃꯅꯤꯄꯨꯔꯁꯦ ꯑꯦꯖ ꯏꯠ ꯏꯁ ꯍꯥꯟꯅꯒꯤ ꯐꯤꯕꯝꯗ ꯔꯦꯁꯇꯣꯔ ꯇꯧꯔꯛꯅꯕ ꯀꯌꯥꯝ ꯍꯣꯠꯅꯔꯒꯦꯕ? ꯄꯣꯔꯛꯄ ꯉꯥꯛꯇꯗꯨꯅ ꯑꯩꯈꯣꯏꯒꯤ ꯁꯣꯂꯨꯁꯟ ꯅꯠꯇꯦꯕ, ꯄꯣꯔꯛꯑꯒ ꯍꯦꯟꯅ ꯀ꯭ꯔꯥꯏꯁꯤꯁ ꯊꯣꯛꯀꯅꯦꯕ ꯁꯤꯗ꯫ ꯃꯔꯝꯗꯤ ꯃꯣꯏ ꯂꯩꯐꯝꯗꯣ ꯑꯃꯨꯛ ꯂꯩꯔꯣꯏꯕ ꯁꯤꯗ, ꯃꯣꯏꯒꯤ ꯆꯥꯅꯅꯕ ꯀꯥꯏꯗꯒꯤ ꯑꯃꯨꯛ ꯂꯧꯅꯤ? ꯃꯣꯏꯗꯤ ꯈꯪꯅꯕꯁꯨ ꯑꯝꯇꯁꯨ ꯑꯃꯨꯛ ꯂꯩꯔꯝꯃꯣꯏ꯫ ꯑꯗꯨꯅ ꯃꯁꯤꯁꯦ ꯆꯍꯤ ꯆꯨꯞꯄ ꯁꯨꯝ ꯆꯠꯊꯍꯟꯁꯦ ꯍꯥꯏꯔꯤꯕ꯭ꯔꯥ ꯍꯥꯏꯕꯒꯤ ꯄꯣꯠ ꯑꯃ ꯂꯩ꯫ ꯆꯍꯤ ꯆꯨꯞꯄ ꯆꯠꯊꯍꯜꯂꯣꯏꯁꯦ ꯍꯥꯏ ꯇꯥꯔꯒꯗꯤ ꯃꯥꯒꯤ ꯃꯥꯒꯤ ꯑꯦꯔꯤꯌꯥꯗꯨꯗ ꯂꯩꯔꯒ ꯁꯦꯀ꯭ꯌꯣꯔ ꯑꯣꯏꯅ ꯊꯝꯃꯀꯥꯟꯗ ꯃꯗꯨꯒꯤ ꯄ꯭ꯔꯣꯇꯦꯛꯁꯟ ꯄꯤꯔꯒ, ꯍꯣꯏ, ꯁ꯭ꯇ꯭ꯔꯥꯟꯗꯦꯗ ꯑꯣꯏꯕ, ꯁꯤꯗꯒꯤ ꯊꯕꯛ ꯇꯧꯕ ꯆꯪꯈꯤꯕ ꯑꯗꯨꯒꯨꯝꯕ ꯃꯌꯥꯝꯗꯨꯗꯤ ꯄꯨꯊꯣꯛꯄꯤꯔꯛꯄ ꯌꯥꯏ꯫ ꯁꯤꯗꯁꯨ ꯅꯨꯡꯉꯥꯏꯔꯦ꯫ ꯁꯤꯗ ꯂꯩꯔꯤꯁꯤꯡꯁꯦ ꯆꯨꯔꯆꯥꯟꯄꯨꯔꯗ ꯂꯣꯏ ꯍꯣꯟꯖꯤꯟꯅꯔꯤ꯫ This 25, 20,000 peopleꯁꯤꯕꯨ ꯀꯃꯥꯏꯅ ꯂꯣꯏ ꯍꯣꯟꯖꯤꯟꯗꯣꯏꯅꯦꯕ? ꯍꯣꯟꯖꯤꯜꯂꯒꯗꯤ ꯑꯗꯨꯏꯗꯤ ꯑꯩꯈꯣꯏꯒꯤ ꯌꯨꯅꯤꯇꯤ, ꯌꯨꯅꯤꯇꯤ ꯍꯥꯏꯅ ꯑꯩꯈꯣꯏꯅ ꯀꯩꯅꯣꯗꯒꯤ, 1891ꯗꯒꯤ ꯂꯦꯞꯄꯛꯏꯕ ꯌꯨꯅꯤꯇꯤꯁꯦ, ꯃꯁꯤꯒꯤ ꯄꯣꯠꯁꯦ ꯁꯦꯒꯥꯛ ꯊꯨꯒꯥꯏꯕꯒꯤ ꯄꯣꯠ ꯑꯃꯁꯨ ꯂꯥꯛꯑꯦ꯫ ꯃꯣꯏꯅ ꯁꯣꯝ ꯏꯟꯁꯤꯜꯂꯒ ꯌꯨꯝ ꯑꯅꯤ ꯁꯝꯕꯟ ꯈꯥꯅꯕꯒꯤ ꯐꯤꯕꯝꯗ ꯂꯥꯛꯀꯅꯦꯕ꯫ ꯑꯗꯨꯁꯨ ꯂꯥꯛꯍꯟꯗꯅꯕ꯫ Ethnic separation. Ethnic separation ꯂꯥꯛꯀꯅꯦꯕ꯫ ꯃꯗꯨꯒꯤ ꯑꯥꯏꯗꯤꯌꯥꯗ ꯆꯠꯂꯣꯏꯗꯕꯅꯤ꯫ ꯒꯣꯔꯃꯦꯟ ꯑꯣꯏꯇꯥꯔꯒꯗꯤ ꯒꯣꯔꯃꯦꯟ ꯑꯦꯖ ꯑꯦ ꯒꯣꯔꯃꯦꯟ ꯑꯣꯏꯅ ꯑꯦꯛ ꯇꯧꯕ ꯇꯥꯕꯅꯤ꯫ ꯃꯌꯥꯝ ꯄꯨꯜꯂꯒ ꯁꯤ ꯃꯩꯇꯩ ꯉꯥꯛꯇꯅ ꯁꯥꯕ ꯒꯣꯔꯃꯦꯟ ꯅꯠꯇꯦꯕ꯫ ꯑꯗꯨꯕꯨ ꯁꯤꯒꯤ ꯁꯦꯄꯔꯦꯁꯟꯁꯤ ꯇꯥꯅꯕ ꯗꯤꯖꯥꯏꯟ ꯇꯧꯕꯁꯨ ꯂꯩꯕ ꯖꯥꯠꯂꯥ ꯁꯤꯅꯤ? ꯅꯣ, ꯃꯦꯕꯤ ꯂꯩꯔꯝꯕ ꯌꯥꯏ꯫ ꯂꯩꯖꯁꯅꯨ, ꯂꯩꯔꯤꯕ ꯄꯣꯠꯇꯨ ꯀꯣꯟꯅ ꯊꯤꯗꯣꯛꯁꯤ꯫ ꯍꯧꯖꯤꯛꯀꯤꯗꯤ ꯁꯤꯒꯤ ꯄꯣꯠꯁꯦ, ꯍꯧꯖꯤꯛꯀꯤ ꯖꯪꯆꯔꯁꯤꯗ ꯑꯩꯈꯣꯏꯅ ꯑꯗꯨꯒꯤ ꯁꯦꯄꯔꯦꯁꯟꯗꯨ ꯁꯤꯜꯂꯛꯏꯕ ꯄꯣꯠꯁꯦ ꯎꯕ ꯑꯃ ꯆꯪꯉꯦꯕ꯫ ꯑꯩꯈꯣꯏ ꯑꯦꯖ ꯑꯦ, ꯑꯩꯈꯣꯏ 1891ꯒꯤ ꯃꯆꯥ ꯑꯗꯨꯗ ꯂꯩꯔꯝꯕ ꯋꯥꯔ ꯍꯤꯔꯣꯁꯤꯡꯗꯨꯒꯤ ꯃꯆꯥ ꯃꯁꯨꯅꯤ ꯍꯥꯏ ꯇꯥꯔꯗꯤ, 1891ꯗ ꯑꯦꯛ ꯇꯧꯈꯤꯕ ꯋꯥꯔ ꯍꯤꯔꯣꯁꯤꯡꯗꯨꯅ ꯇꯧꯔꯝꯕ ꯐꯤꯕꯝꯗꯣ ꯑꯩꯈꯣꯏ ꯍꯧꯖꯤꯛ ꯇꯝꯕ ꯇꯥꯏꯌꯦꯕ꯫ ꯑꯗꯨꯒ ꯁꯦꯄꯔꯦꯁꯟꯒꯤ ꯄꯣꯠꯇꯨꯃ ꯊꯝꯕ ꯇꯥꯏ꯫ ꯑꯗꯨꯒ ꯒꯣꯔꯃꯦꯟ ꯃꯦꯁꯤꯅꯔꯤꯁꯤꯡꯁꯦ ꯍꯧꯖꯤꯛ ꯀꯩꯒꯤꯅꯣꯕ ꯇꯨꯃꯤꯟꯅ ꯂꯣꯏ ꯂꯩꯔꯤꯁꯦ? ꯅꯋꯥꯟ ꯁꯤꯅꯦꯕ ꯑꯩꯅ ꯍꯪꯖꯅꯤꯡꯉꯤꯁꯦ꯫ ꯏꯚꯟ ꯃꯇꯦꯡ ꯄꯥꯡꯕ ꯇꯥꯔꯒꯁꯨ ꯂꯅꯥꯏꯒꯤ ꯃꯌꯥꯝ ꯂꯅꯥꯏ ꯉꯥꯛꯇꯅꯤ ꯄꯥꯡꯉꯤꯁꯦ꯫ ꯃꯇꯦꯡ ꯄꯥꯡꯉꯤ ꯃꯌꯥꯝꯁꯦ꯫ ꯆꯦꯟꯁꯤꯟꯗꯅ꯫ ꯑꯗꯨꯗꯤ ꯀꯩꯅꯣꯁꯨ ꯌꯥꯎꯏ꯫ ꯑꯩꯈꯣꯏꯒꯤ ꯀꯝꯃꯨꯅꯤꯇꯤ ꯑꯁꯤ ꯌꯥꯄꯣꯟꯇꯦ꯫ ꯑꯗꯨꯋꯥꯏꯒꯤ ꯑꯦꯔꯤꯌꯥꯗꯨꯗꯤ ꯃꯥꯒꯤ ꯉꯁꯥꯏꯒꯤ ꯋꯥꯈꯜ ꯈꯟꯕꯒꯤ ꯆꯥꯡꯗꯨꯗꯤ ꯃꯤ ꯈꯨꯗꯤꯡꯃꯛꯅꯤ, ꯃꯤ ꯈꯨꯗꯤꯡꯃꯛ ꯂꯥꯏ ꯅꯠꯇꯕꯅꯤꯅ ꯑꯗꯨꯋꯥꯏꯗꯗꯤ ꯑꯩꯈꯣꯏꯅ ꯍꯥꯏꯔꯨꯕ ꯌꯥꯔꯣꯏ꯫ ꯃꯥꯒꯤ ꯅꯨꯡꯁꯤꯕꯗꯨ ꯃꯥꯒꯤ ꯃꯅꯥꯎꯄꯥꯗꯨꯅ ꯍꯦꯟꯅ ꯅꯨꯡꯁꯤꯕ ꯍꯥꯏꯗꯨꯗꯤ ꯈꯔ ꯇꯥꯕꯅꯤ꯫ ꯀꯨꯀꯤ ꯑꯣꯏꯁꯅꯨ, ꯑꯃ ꯑꯣꯏꯁꯅꯨ, ꯂꯣꯏꯅꯃꯛꯅꯤ ꯁꯤꯗꯤ꯫ ꯑꯗꯨꯅ ꯑꯗꯨꯒꯤ ꯄꯣꯠꯇꯨꯒꯤ ꯕꯤꯌꯣꯟ ꯗꯦꯠ ꯑꯩꯈꯣꯏꯅ ꯈꯟꯕ ꯉꯝꯕ ꯃꯌꯥꯝ ꯑꯃ ꯆꯪꯉꯦꯕ꯫ ꯈꯟꯕ ꯉꯝꯕꯁꯤꯡꯗꯣ ꯒꯣꯔꯃꯦꯟꯒꯤ ꯃꯦꯁꯤꯅꯔꯤꯁꯤꯡꯁꯤ ꯑꯣꯏꯒꯗꯕꯅꯦꯕ꯫ ꯄ꯭ꯂꯁ ꯁꯤꯚꯤꯜ ꯁꯣꯁꯥꯏꯇꯤꯒꯤꯗꯤ ꯑꯣꯖꯥꯅ ꯍꯥꯏꯕꯤꯈꯤꯕꯗꯨ ꯉꯔꯥꯡ ꯅꯍꯥꯟꯁꯤ ꯐꯖꯅ ꯊꯣꯛꯂꯛꯏ꯫ ꯍꯥꯟꯅ ꯁꯤꯗꯩꯁꯤꯗ ꯑꯄꯨꯟꯕꯒꯤ ꯁꯛꯇꯝꯗ ꯆꯦꯜꯂꯝꯕ ꯑꯩꯈꯣꯏꯒꯤ ꯍꯧꯖꯤꯛ ꯀꯣꯀꯣꯃꯤ ꯌꯥꯝ ꯐꯖꯅ ꯆꯦꯜꯂꯛꯏ, ꯊꯕꯛ ꯇꯧꯔꯛꯏ꯫ ꯃꯇꯝ ꯈꯔ ꯂꯨꯞꯇꯅ ꯂꯩꯖꯔꯨꯔꯒꯁꯨ ꯍꯧꯖꯤꯛ ꯌꯥꯝ ꯀꯟꯅ ꯊꯕꯛ ꯇꯧꯔꯛꯏ ꯑꯄꯨꯟꯕꯒꯤ ꯁꯛꯇꯝꯁꯤꯒꯤꯗꯃꯛꯇ꯫ ꯁꯤꯒꯨꯝꯕꯁꯤ ꯑꯗꯨꯝ ꯐꯩ, ꯑꯗꯨꯕꯨ ꯃꯣꯏ ꯈꯤꯇꯪ ꯑꯣꯏꯕꯁꯤꯗ ꯍꯦꯟꯅ ꯄꯥꯡꯒꯜ ꯄꯤꯅꯕ ꯒꯣꯔꯃꯦꯟꯒꯤ ꯑꯣꯊꯣꯔꯤꯇꯤꯁꯤꯡꯁꯦ ꯁꯤꯅ ꯃꯁꯤꯅ ꯑꯦꯛ ꯇꯧꯕ ꯆꯪꯉꯤ ꯁꯤꯅꯤꯗ ꯑꯩꯅ ꯍꯥꯏꯖꯔꯤꯁꯦ꯫ ꯑꯍꯥꯟꯕꯒꯤ ꯑꯣꯏꯅ ꯍꯧꯖꯤꯛꯀꯤ ꯄꯣꯠꯁꯦ ꯄꯣꯖꯤꯇꯤꯚꯅꯦ ꯍꯥꯏꯕꯗꯨꯃꯗꯤ ꯑꯩ ꯈꯤꯇꯪ ꯑꯣꯀꯦ꯫ ꯄꯣꯖꯤꯇꯤꯚ ꯁꯥꯏꯟꯅꯦ ꯍꯥꯏꯕꯁꯤ ꯈꯤꯇꯪ ꯄꯣꯖꯤꯇꯤꯚ ꯑꯣꯏꯗ꯭ꯔꯤ ꯍꯥꯏꯕꯒꯤ ꯋꯥꯐꯝꯅꯤ ꯊꯝꯃꯤꯁꯤ꯫ ꯌꯥꯝ ꯐꯖꯕ ꯋꯥꯐꯝꯅꯤ꯫ ꯀꯩꯅꯣꯗ, ꯃꯥꯁꯤ ꯃꯤꯁꯛ ꯑꯃꯁꯤ ꯏꯝꯐꯥꯜꯗ ꯄꯣꯛꯆꯕ, ꯑꯗꯨꯕꯨ ꯏꯝꯐꯥꯜꯗ ꯗꯤꯁꯇꯔꯕ ꯑꯣꯏꯔꯦ ꯍꯥꯏꯗꯅ ꯃꯥꯕꯨ ꯆꯨꯔꯆꯥꯟꯄꯨꯔꯗ ꯅꯠꯇ꯭ꯔꯒ ꯀꯥꯡꯄꯣꯛꯄꯤꯗ ꯃꯐꯝ ꯑꯃꯗ ꯆꯠꯍꯟꯈꯤꯕ ꯍꯥꯏꯕꯁꯤ ꯃꯗꯨ ꯀꯔꯝ ꯍꯥꯏꯅ ꯄꯣꯖꯤꯇꯤꯚ ꯁꯥꯏꯟ ꯑꯣꯏꯗꯣꯏꯅꯣ? ꯑꯗꯨꯃꯥꯏꯅ ꯇꯧꯗꯅ ꯆꯨꯔꯆꯥꯟꯄꯨꯔꯗ ꯄꯣꯛꯆꯔꯛꯄ ꯆꯥꯎꯖꯔꯛꯄ ꯃꯤꯑꯣꯏ ꯑꯃ ꯏꯝꯐꯥꯜꯗ ꯕꯤꯁꯅꯨꯄꯨꯔꯗ ꯅꯠꯇ꯭ꯔꯒ ꯑꯇꯣꯞꯄ ꯇꯝꯄꯥꯛꯀꯤ ꯗꯤꯁꯇ꯭ꯔꯤꯛ ꯑꯃꯗ ꯄꯨꯊꯣꯛꯈꯤꯕ ꯍꯥꯏꯕꯁꯤ ꯀꯔꯝꯅ ꯄꯣꯖꯤꯇꯤꯚ ꯁꯥꯏꯟ ꯑꯃ ꯑꯣꯏꯒꯗꯧꯔꯤꯕꯅꯣ ꯍꯥꯏꯕꯒꯤ ꯋꯥꯍꯪꯗꯨꯅꯤ꯫ ꯌꯥꯝꯅ ꯔꯤꯂꯦꯚꯦꯟꯠ ꯑꯣꯏꯕ, ꯃꯔꯨ ꯑꯣꯏꯕ ꯋꯥꯍꯪꯅꯤ꯫ ꯃꯗꯨꯒꯤ ꯋꯥꯍꯪꯗꯁꯨ ꯑꯩ ꯂꯥꯛꯆꯔꯒꯦ ꯇꯧꯔꯝꯕꯅꯤ, ꯑꯗꯨꯕꯨ ꯑꯣꯖꯥꯅ ꯍꯥꯟꯅ ꯄꯥꯏꯈꯠꯄꯤꯔꯦ ꯍꯥꯏꯕ ꯇꯥꯔꯦ꯫ ꯑꯣꯟ ꯗ ꯅꯣ ꯕ꯭ꯔꯦꯛ ꯇꯧꯖꯒꯦ, ꯕ꯭ꯔꯦꯛ ꯌꯥꯝ ꯊꯝꯖꯔꯒꯦ꯫ ꯏꯝꯄꯦꯛ ꯅ꯭ꯌꯨꯁ ꯃꯤꯡ ꯇꯥꯅ ꯂꯩꯕꯤꯌꯨ꯫ ꯄ꯭ꯔꯦꯁꯇꯣ ꯄꯔꯁꯅꯦꯂꯥꯏꯖ ꯋꯟꯗꯔꯁ ꯏꯝꯐꯥꯜꯗ ꯅꯧꯅ ꯍꯥꯡꯗꯣꯛꯆꯔꯤ꯫ ꯍꯥꯏꯔꯤꯕ ꯑꯁꯤꯗ personalized gifts, corporate gifts, awards and mementos, home decor, office rubber stampꯅꯆꯤꯡꯕ ꯄꯣꯠꯂꯝꯁꯤꯡ ꯃꯐꯝ ꯑꯁꯤꯗ ꯐꯪꯕꯤꯒꯅꯤ꯫ ꯉꯁꯤꯃꯛ ꯂꯦꯡꯁꯤꯟꯕꯤꯔꯛꯎ꯫ ꯇꯤꯂꯛ ꯔꯥꯖ ꯑꯦꯟꯇꯔꯄ꯭ꯔꯥꯏꯖꯦꯁ, ꯄ꯭ꯔꯦꯁꯇꯣ, ꯊꯪꯒꯥꯜ ꯕꯖꯥꯔ, ꯅꯤꯌꯔ ꯀꯁꯇꯨꯔꯤꯊꯣꯡ, ꯏꯝꯐꯥꯜ꯫ ꯀꯣꯟꯇꯦꯛ ꯅꯝꯕꯔ 03852449025 ꯅꯠꯇ꯭ꯔꯒ 9862100456꯫ Welcome back. ꯑꯗꯨꯅ ꯌꯦꯡꯕꯤꯔꯤꯕ ꯃꯅꯨꯡ ꯍꯨꯠꯅ 360 degree analysis of news and events with Biraj ꯔꯣꯡꯊꯣꯡꯕꯝ꯫ ꯃꯅꯨꯡ ꯍꯨꯠꯅ ꯉꯁꯤ ꯈꯟꯅꯖꯔꯝꯃꯤꯕꯁꯤ ꯃꯅꯤꯄꯨꯔꯗ ꯍꯧꯈꯤꯕ ꯅꯨꯃꯤꯠ 5ꯅꯤꯁꯤꯗ ꯌꯥꯝ ꯆꯥꯎꯅ ꯑꯩꯈꯣꯏ ꯀꯦꯑꯣꯇꯤꯛ ꯑꯣꯏꯅ ꯂꯩꯔꯨꯔꯕ, ꯆꯔꯥꯡꯅꯔꯨꯔꯕ ꯍꯥꯏꯕ ꯇꯥꯔꯦ꯫ ꯃꯁꯤꯒꯤ ꯃꯇꯨꯡꯗ ꯈꯤꯇꯪ ꯑꯐꯕ ꯁꯥꯏꯟ ꯑꯣꯏꯅ ꯑꯌꯨꯛ ꯑꯉꯟꯕꯗ ꯑꯩꯈꯣꯏꯒꯤ ꯀꯔꯐ꯭ꯌꯨ ꯔꯤꯂꯦꯛꯁ ꯇꯧꯕ ꯍꯥꯏꯕ ꯇꯥꯔꯦ, ꯌꯨꯝꯗꯒꯤ ꯃꯄꯥꯟ ꯊꯣꯛꯆꯔꯒ ꯄꯣꯠ ꯆꯩ ꯄꯣꯠꯂꯝ ꯂꯩꯕ ꯌꯣꯟꯕ ꯌꯥꯕꯒꯤ ꯈꯨꯗꯣꯡꯆꯥꯕꯒ ꯐꯪꯉꯛꯄꯁꯤꯗ ꯈꯤꯇꯪ ꯔꯤꯂꯤꯐ ꯑꯣꯏꯔꯛꯄ ꯍꯥꯏꯕ ꯇꯥꯔꯦ꯫ ꯁꯤꯆꯨꯋꯦꯁꯟꯁꯦ ꯃꯄꯥꯟꯗ ꯈꯔ ꯐꯔ ꯃꯥꯜꯂꯦ, ꯑꯩꯈꯣꯏ ꯌꯥꯝ ꯆꯔꯥꯡꯅꯕꯁꯦ ꯈꯔ ꯍꯟꯊꯔ ꯃꯥꯜꯂꯦ꯫ ꯃꯗꯨꯅ ꯃꯔꯝ ꯑꯣꯏꯔꯒ ꯀꯔꯐ꯭ꯌꯨꯗ ꯔꯤꯂꯦꯛꯁꯦꯁꯟꯒ ꯄꯤꯔꯛꯄ, ꯃꯗꯨꯒꯤ ꯃꯊꯛꯇ ꯑꯩꯈꯣꯏꯒꯤ ꯆꯤꯡꯗ ꯄꯜꯂꯒ ꯂꯩꯔꯝꯕ ꯃꯤ ꯃꯌꯥꯝ ꯑꯃ ꯇꯝꯄꯥꯛꯇ ꯂꯥꯛꯄ ꯍꯧꯔꯦ, ꯄꯨꯊꯣꯛꯄ ꯍꯧꯔꯛꯑꯦ꯫ ꯑꯗꯨꯒ ꯇꯝꯄꯥꯛꯇ ꯄꯜꯂ ꯂꯩꯔꯝꯕ ꯃꯌꯥꯝ ꯑꯃ ꯆꯤꯡꯗ ꯄꯨꯁꯟꯕꯤꯕ ꯍꯧꯔꯦ ꯍꯥꯏꯕꯒꯤ ꯄꯥꯎ ꯂꯥꯛꯄꯁꯤꯁꯨ, ꯃꯁꯤꯁꯨ ꯒꯨꯗ ꯅ꯭ꯌꯨꯁꯀꯤ, ꯒꯨꯗ ꯁꯥꯏꯟꯒꯤ, ꯄꯣꯖꯤꯇꯤꯚ ꯁꯥꯏꯟꯒꯤ ꯄꯥꯔꯠ ꯑꯃ ꯑꯣꯏꯕ꯭ꯔꯥ ꯍꯥꯏꯕꯒꯤ ꯃꯇꯥꯡꯁꯤꯗ ꯈꯟꯅꯖꯔꯝꯕꯅꯤ꯫ ꯃꯊꯪꯁꯤ ꯑꯩ ꯑꯣꯖꯥ ꯃꯅꯤꯗ ꯂꯥꯛꯆꯕ ꯃꯇꯝꯗ, ꯑꯣꯖꯥ ꯃꯅꯤ, ꯉꯁꯥꯏꯒꯤ ꯑꯣꯖꯥ ꯔꯤꯡꯀꯨꯅꯁꯨ ꯕ꯭ꯔꯦꯛꯀꯤ ꯃꯃꯥꯡꯗ ꯍꯧꯗꯣꯛꯄꯤꯈ꯭ꯔꯦ, ꯄꯣꯖꯤꯇꯤꯚ ꯁꯥꯏꯟ ꯀꯃꯥꯏꯅ ꯑꯣꯏꯗꯣꯏꯅꯣ? ꯌꯦꯁ, ꯉꯁꯥꯏ ꯀꯔꯐ꯭ꯌꯨ ꯔꯤꯂꯦꯛꯁ ꯇꯧꯔꯛꯄꯗꯨꯗꯤ, yes, that could be positive signs. ꯑꯗꯨꯕꯨ ꯑꯩꯈꯣꯏ ꯃꯤꯑꯣꯏꯁꯤꯡ ꯃꯥꯒꯤ ꯃꯥꯒꯤ ꯃꯔꯝꯗꯝꯗ ꯑꯒꯦꯟ ꯍꯜꯍꯟꯈꯤꯕ ꯑꯣꯏꯇꯥꯔꯒꯗꯤ ꯑꯗꯨꯁꯨ ꯄꯣꯖꯤꯇꯤꯚ ꯁꯥꯏꯟ ꯑꯣꯏꯗꯣꯏꯅꯤ꯫ ꯑꯗꯨꯕꯨ ꯀꯅꯥꯒꯨꯝꯕ ꯃꯤꯁꯛ ꯑꯃ ꯏꯔꯥꯡ ꯊꯣꯛꯑꯦ ꯍꯥꯏꯗꯅ ꯆꯔꯥꯡꯅꯕ, ꯀꯥꯡꯂꯨꯞ ꯑꯅꯤꯒꯤ ꯃꯔꯛꯇ ꯆꯔꯥꯡꯅꯕ ꯊꯣꯛꯑꯦ ꯍꯥꯏꯗꯅ ꯏꯝꯐꯥꯜꯗ ꯄꯣꯛꯆꯕ, ꯏꯝꯐꯥꯜꯗ ꯆꯥꯎꯗꯕ ꯃꯤꯁꯤꯡ ꯑꯗꯨ ꯆꯨꯔꯆꯥꯟꯄꯨꯔꯗ, ꯀꯥꯡꯄꯣꯛꯄꯤꯗ, ꯃꯣꯔꯦꯗ, ꯀꯔꯤꯗ ꯑꯃꯨꯛ ꯍꯜꯍꯟꯈꯤꯕ ꯍꯥꯏꯕꯁꯦ ꯃꯥ ꯃꯐꯝ ꯑꯗꯨꯗ ꯃꯥꯒꯤꯗꯃꯛꯇ ꯑꯋꯥꯕ ꯑꯃ ꯑꯣꯏꯗꯣꯏꯅꯦ ꯍꯥꯏꯇꯥꯔꯦ꯫ ꯃꯥꯒꯤ ꯃꯌꯨꯝꯗꯨꯗꯤ ꯏꯝꯐꯥꯜꯗꯅꯦ꯫ ꯑꯗꯨꯃꯥꯏꯅ ꯇꯧꯗꯅ ꯆꯨꯔꯆꯥꯟꯄꯨꯔꯗ ꯄꯣꯛꯆꯕ ꯆꯥꯎꯖꯕ ꯃꯤꯑꯣꯏ ꯑꯃ ꯏꯝꯐꯥꯜꯗ ꯄꯨꯔꯛꯄ, ꯕꯤꯁꯅꯨꯄꯨꯔꯗ ꯄꯨꯈꯤꯕ ꯍꯥꯏꯕꯁꯦ ꯃꯥꯒꯤꯁꯨ ꯃꯗꯨ ꯅꯨꯡꯉꯥꯏꯅꯤꯡꯉꯥꯏ ꯀꯩꯁꯨ ꯂꯩꯇꯦ ꯍꯥꯏꯕ ꯇꯥꯔꯦ꯫ ꯑꯗꯨꯅ ꯑꯗꯥꯏꯗꯨꯗ ꯃꯗꯨꯗꯤ ꯄꯣꯖꯤꯇꯤꯚ ꯁꯥꯏꯟ ꯑꯣꯏꯔꯣꯏ ꯍꯥꯏꯕꯒꯤ ꯋꯥꯐꯝ ꯂꯩꯔꯤ꯫ ꯃꯥꯅ ꯄꯣꯛꯆꯔꯛꯄ, ꯍꯧꯖꯔꯛꯄ, ꯆꯥꯎꯖꯔꯛꯄ ꯃꯐꯝꯗꯨꯗ ꯑꯩꯈꯣꯏꯒꯤ ꯀꯝꯃ꯭ꯌꯨꯅꯦꯜ, ꯑꯩꯈꯣꯏ ꯀꯩ ꯍꯥꯏꯕ ꯇꯥꯔꯦ, ꯑꯩꯈꯣꯏꯒꯤ ꯏꯟꯇꯤꯒ꯭ꯔꯤꯇꯤ, ꯍꯥꯟꯅ ꯄꯨꯟꯅ ꯂꯩꯃꯤꯟꯅꯔꯝꯕꯒꯤ ꯏꯟꯇꯤꯒ꯭ꯔꯤꯇꯤꯗꯨ ꯃꯁꯛ ꯇꯥꯛꯄ ꯑꯣꯏꯅ ꯃꯥꯅ ꯂꯩꯖꯕ ꯃꯐꯝꯗꯨꯗ ꯁꯦꯟꯁ ꯑꯣꯐ ꯁꯦꯀ꯭ꯌꯨꯔꯤꯇꯤ ꯔꯦꯁꯇꯣꯔ ꯇꯧꯔꯒ ꯅꯤꯡꯊꯤꯅ ꯂꯩꯍꯟꯕꯤꯕ ꯉꯝꯕ, ꯃꯥꯒꯤ ꯃꯌꯨꯝ ꯃꯀꯩ ꯂꯩꯉꯥꯛꯅ ꯌꯥꯝ ꯑꯐꯕ ꯅꯠꯇ꯭ꯔꯁꯨ ꯁꯥꯍꯜꯂꯒ ꯑꯃꯨꯛ ꯃꯐꯝꯗꯨꯗ ꯁꯦꯇꯜ ꯇꯧꯍꯟ ꯇꯥꯔꯒꯗꯤ, yes, that is real good sign ꯑꯅ ꯍꯥꯏꯕ ꯌꯥꯕꯅꯤ꯫ ꯑꯗꯨꯕꯨ ꯍꯧꯖꯤꯛ ꯐꯥꯎꯒꯤ ꯑꯣꯏꯅꯗꯤ ꯍꯥꯠꯅ ꯁꯨꯅꯕ ꯅꯠꯇ꯭ꯔꯒ ꯈꯠꯅ ꯆꯩꯅꯕ, ꯃꯗꯨ ꯚꯥꯏꯂꯦꯟꯁꯇꯒꯤ ꯈꯤꯇꯪ ꯑꯚꯣꯏꯗ ꯇꯧꯕ ꯌꯥꯕ ꯃꯃꯤ ꯇꯥꯕꯗꯨꯒꯤ ꯒꯨꯗ ꯁꯥꯏꯟ ꯍꯥꯏꯕ ꯃꯥꯜꯂꯤ꯫ ꯑꯗꯨꯕꯨ ꯉꯁꯥꯏꯒꯤ ꯑꯟꯇꯤꯜ ꯑꯟꯂꯦꯁ ꯃꯥꯒꯤ ꯂꯩꯖꯕ ꯃꯐꯝꯗꯨꯗ, ꯃꯥꯒꯤ ꯍꯧꯖꯔꯛꯄ ꯃꯐꯝꯗꯨꯗ ꯍꯟꯅ ꯁꯦꯇꯜ ꯇꯧꯍꯟꯗ ꯇꯥꯔꯒꯗꯤ ꯁꯣꯂꯨꯁꯟꯗꯨ ꯅꯠꯇꯦ ꯍꯥꯏꯅ ꯂꯧꯐꯝ ꯊꯣꯛꯇꯕ꯭ꯔꯥ? ꯀꯃꯥꯏꯅ ꯊꯝꯕꯤꯅꯤꯡꯉꯤ, ꯑꯣꯖꯥ? ꯍꯣꯏ, ꯌꯥꯝ ꯆꯨꯝꯃꯤ꯫ ꯄꯣꯖꯤꯇꯤꯚ ꯁꯥꯏꯟ ꯍꯥꯏꯕꯅꯤ꯫ ꯄꯣꯖꯤꯇꯤꯚ ꯑꯣꯏꯕꯃꯛꯇꯤ ꯅꯠꯇ꯭ꯔꯤ, ꯄꯣꯖꯤꯇꯤꯚ ꯁꯥꯏꯟ꯫ ꯁꯥꯏꯟ ꯈꯔ ꯈꯔ ꯂꯥꯛꯑꯦ ꯍꯥꯏꯕ꯫ ꯍꯥꯏꯕꯗꯤ ꯏꯔꯥꯛꯅꯔꯤꯕ ꯃꯤꯗꯣ ꯀꯗꯥꯏ ꯇꯥꯟꯅ ꯆꯠꯀꯗꯧꯕꯅꯦ ꯍꯥꯏꯅ ꯀꯣꯟꯅ ꯂꯥꯛꯁꯅꯨ꯫ ꯍꯥꯟꯅ ꯏꯁꯤꯡ ꯃꯌꯥꯏꯗꯒꯤ ꯀꯟꯕꯤꯁꯦꯕ꯫ ꯀꯟꯕꯤꯕ ꯑꯃ ꯆꯪꯕ꯫ ꯑꯗꯨꯅ ꯄꯣꯖꯤꯇꯤꯚ ꯁꯥꯏꯟ ꯂꯥꯛꯑꯦ ꯍꯥꯏꯔꯤꯁꯦ꯫ ꯑꯩꯅ ꯔꯤꯡꯀꯨꯅ ꯍꯥꯏꯕꯗꯨ ꯌꯦꯠꯄ ꯅꯠꯇꯕ, ꯄꯣꯖꯤꯇꯤꯚ ꯁꯥꯏꯟꯗꯤ ꯆꯨꯝꯃꯦꯕ꯫ ꯄꯣꯖꯤꯇꯤꯚ ꯑꯣꯏꯗ꯭ꯔꯤ꯫ ꯆꯥ ꯃꯅꯨꯡꯗ ꯅꯝꯕꯔ 5 ꯐꯪꯕ ꯍꯧꯔꯦ, 10 ꯐꯪꯕ ꯍꯧꯔꯦ꯫ ꯑꯩꯈꯣꯏꯒꯤ something is better than nothing꯫ Nothing꯫ ꯁꯨꯡꯂꯩ ꯂꯩꯇꯕꯗꯒꯤ ꯈꯤꯇꯪ ꯂꯩꯕꯅꯗꯤ ꯑꯃꯗꯤ ꯑꯣꯏꯗꯅ, ꯑꯗꯨꯒꯤ ꯄꯣꯖꯤꯇꯤꯚ ꯁꯥꯏꯟꯗꯨꯅꯤ꯫ ꯄꯣꯖꯤꯇꯤꯚ ꯑꯣꯏꯔꯦ ꯍꯥꯏꯕꯗꯤ ꯅꯠꯇꯦ꯫ ꯑꯗꯨꯒ ꯍꯧꯖꯤꯛ ꯍꯥꯏꯔꯤꯕꯁꯦ ꯑꯗꯨꯒꯤ ꯄꯨꯝꯅꯃꯛꯇꯨ ꯑꯣꯏꯗꯤ ꯄꯣꯖꯤꯇꯤꯚꯇ ꯅꯠꯇ꯭ꯔꯤ, ꯅꯣꯔꯃꯦꯜꯁꯤ ꯂꯥꯛꯀꯗꯣꯏꯕꯅꯤ꯫ ꯆꯨꯔꯆꯥꯟꯄꯨꯔꯗ ꯆꯍꯤ ꯆꯥ ꯀꯌꯥꯒꯤ ꯃꯃꯥꯡꯗꯒꯤ ꯈꯨꯟꯗꯥ ꯂꯩꯇꯥꯗꯨꯅ ꯂꯩꯔꯕ ꯅꯟ ꯀꯨꯀꯤꯁꯤꯡ, ꯍꯥꯏꯗꯤ ꯃꯩꯇꯩ ꯑꯣꯏꯔꯣ, ꯑꯇꯩ ꯑꯣꯏꯔꯣ, ꯃꯣꯔꯦꯗ ꯂꯩꯕ ꯆꯍꯤ ꯆꯥ ꯀꯌꯥꯒꯤ ꯃꯃꯥꯡꯗꯒꯤ ꯇꯥꯔꯛꯑꯕ, ꯏꯟꯗꯤꯌꯥꯗ ꯌꯥꯎꯗ꯭ꯔꯤꯉꯩꯗ, ꯑꯗꯨꯒ ꯃꯅꯤꯄꯨꯔꯅ ꯅꯤꯡꯇꯝꯃꯤꯉꯩꯗ ꯍꯥꯟꯅꯗꯒꯤ ꯂꯩꯔꯛꯑꯕ ꯃꯌꯥꯝ ꯑꯗꯣ, ꯃꯗꯨ ꯃꯣꯏꯒꯤ ꯃꯌꯨꯝ ꯃꯀꯩꯗ ꯂꯣꯏꯅ ꯃꯩ ꯆꯥꯛꯈ꯭ꯔꯕꯅꯤꯅ, ꯂꯣꯏꯅꯃꯛ ꯅꯠꯇ꯭ꯔꯕꯁꯨ ꯅꯤꯌꯥꯔ ꯅꯣꯏꯜ ꯑꯣꯏꯔꯗꯤ ꯂꯣꯏꯅꯃꯛꯀꯤ ꯃꯌꯥꯗ ꯍꯥꯏꯇꯥꯔꯦ꯫ ꯑꯗꯨ ꯆꯥꯛꯈ꯭ꯔꯕꯅꯤꯅ ꯃꯣꯏꯗꯣ ꯑꯇꯣꯞꯄ ꯀꯝꯃꯨꯅꯤꯇꯤ ꯑꯃꯒ ꯂꯩꯃꯤꯟꯅꯕꯗ ꯍꯪꯒꯣꯏꯅꯗꯅ ꯍꯧꯖꯤꯛꯀꯤ ꯏ ꯁꯥꯟꯅꯔꯤꯕꯅꯤꯅ ꯅꯨꯡꯉꯥꯏꯔꯣꯏ, ꯂꯥꯛꯑꯣ, ꯅꯣꯏꯒꯤ ꯂꯩꯕ ꯃꯔꯛꯇ ꯉꯥꯏꯍꯥꯛ ꯄꯨꯜꯂꯨꯔꯗꯤ, ꯉꯥꯏꯍꯥꯛꯇꯪꯒꯤ ꯋꯥꯅꯦꯕ꯫ ꯑꯗꯨ ꯏꯝꯐꯥꯜꯗꯗꯤ ꯃꯌꯨꯝ ꯂꯩꯇꯦꯕ ꯃꯣꯏꯒꯤ ꯑꯌꯥꯝꯕꯅ꯫ ꯃꯣꯔꯦꯗ ꯈꯨꯟꯗꯥꯔꯤꯕ, ꯆꯨꯔꯆꯥꯟꯄꯨꯔꯗ ꯈꯨꯟꯗꯥꯔꯤꯕ, ꯃꯥꯟꯗꯣꯞ ꯂꯩꯀꯥꯏꯗ ꯇꯧꯔꯤꯕ ꯈꯣꯠꯂꯤꯕꯗꯣ, ꯑꯁꯨꯝ ꯃꯤ ꯃꯁꯦꯟ ꯑꯣꯏꯕꯒꯤ, "ꯑꯣ, ꯑꯩꯈꯣꯏꯒꯤꯗ ꯈꯔ ꯂꯩꯔꯣ" ꯍꯥꯏꯕꯗꯨꯅ ꯑꯃꯅꯤꯗꯅ꯫ ꯑꯗꯨꯗꯤ ꯃꯣꯏꯗꯤ ꯃꯣꯏꯒꯤ ꯆꯞ ꯆꯥꯕꯗꯤ ꯑꯣꯏꯗꯣꯔꯦꯕ꯫ ꯑꯗꯨꯒꯤꯗꯤ ꯍꯣꯔꯦꯟ ꯀꯣꯟꯅ, ꯃꯊꯪꯗ ꯂꯥꯛꯈꯤꯅꯤ꯫ ꯁꯔꯀꯥꯔꯅ ꯃꯌꯨꯝ ꯃꯀꯩ ꯁꯥꯕꯤꯅꯤ, ꯑꯗꯨꯗꯒꯤ ꯂꯨꯄꯥ ꯂꯥꯈ ꯑꯁꯨꯛ ꯄꯤꯅꯤ, ꯑꯗꯨꯗꯒꯤ ꯃꯥꯒꯤ ꯀꯩꯅꯣ ꯇꯧꯕ ꯊꯕꯛ ꯃꯥꯡꯕꯒꯤꯅ ꯑꯗꯨ ꯇꯧꯅꯤ ꯑꯗꯥ ꯇꯧꯅꯦꯅ ꯂꯥꯛꯈꯤꯅꯤ, ꯇꯧꯗꯕ ꯌꯥꯔꯣꯏꯕ꯫ ꯐꯅꯌꯥꯝ ꯇꯧꯅꯤꯡꯗꯦ ꯍꯥꯏꯔꯁꯨ ꯇꯧꯒꯅꯤ, ꯇꯧꯁꯨ ꯇꯧꯒꯅꯦꯕ꯫ ꯁꯔꯀꯥꯔꯁꯤ ꯑꯗꯨꯒꯤꯗꯃꯛꯇ ꯂꯩꯔꯤꯕꯅꯦꯕ꯫ ꯑꯗꯨꯅ ꯑꯗꯨꯒꯤ ꯄꯣꯠꯇꯨꯗ ꯂꯩꯔꯤꯕꯁꯤꯗ, ꯍꯧꯖꯤꯛꯀꯤ ꯄꯣꯠ ꯑꯁꯤꯗ ꯁꯔꯀꯥꯔꯅ ꯀꯩꯗꯧꯔꯤ ꯍꯥꯏꯕꯁꯤ ꯌꯥꯝ ꯃꯔꯨ ꯑꯣꯏꯌꯦ꯫ ꯇꯧꯔꯤꯁꯤꯃꯛꯇꯗ ꯑꯩꯅ ꯇꯧꯕꯗꯣ ꯆꯨꯝꯅꯒꯤ, ꯑꯩꯈꯣꯏꯒꯤ ꯄꯥꯂꯥꯗ ꯄꯩꯁꯥ ꯀꯩꯅꯣ ꯇꯧꯔꯤ, ꯀ꯭ꯋꯥ ꯌꯦꯜꯂꯤ, ꯆꯪꯉꯛꯄꯗ ꯑꯗꯨ ꯇꯧꯔꯤ ꯍꯥꯏꯕ ꯑꯔꯥꯡꯐꯝꯒꯤ ꯑꯗꯨꯝ ꯇꯧꯕ ꯑꯗꯨ ꯈꯛꯇꯅ ꯌꯥꯔꯣꯏꯕ꯫ ꯍꯥꯏꯗꯤ ꯔꯨꯇꯤꯟ ꯒꯚꯔꯟꯃꯦꯟꯠꯅ ꯌꯥꯔꯣꯏ, ꯔꯨꯇꯤꯟꯗꯒꯤꯕꯨꯗꯤ ꯍꯦꯟꯅ ꯇꯧꯖꯔꯤꯕꯅꯤꯀꯣ꯫ ꯔꯨꯇꯤꯟꯃꯛꯁꯨ ꯍꯥꯏꯕ ꯌꯥꯗꯦ, ꯍꯦꯟꯅ ꯇꯧꯔꯤꯕꯅꯦꯕ, 30% ꯇꯧꯖꯔꯤꯕꯅꯦꯕ꯫ 100ꯗ 100 ꯇꯧꯔꯣꯏꯕꯅꯤ ꯍꯧꯖꯤꯛꯇꯤ꯫ ꯏꯃꯔꯖꯦꯟꯁꯤ ꯒꯣꯚꯔꯅꯦꯟꯁ ꯇꯧꯔꯕ ꯏꯃꯔꯖꯦꯟꯁꯤꯅꯦꯕ꯫ ꯂꯥꯂꯛꯇ ꯇꯧꯕ ꯁꯥꯁꯣꯟꯒ ꯑꯗꯨꯒ ꯆꯨꯝꯅꯒꯤ ꯁꯨꯝ ꯂꯩꯕꯗ ꯇꯧꯕꯒ ꯊꯤꯅ ꯈꯦꯠꯅꯅꯦꯕ꯫ ꯑꯗꯨ ꯑꯣꯏꯔꯗꯤ ꯍꯧꯖꯤꯛꯀꯤꯁꯤꯗ ꯌꯥꯝꯅ ꯍꯪꯅꯤꯡꯉꯥꯏ ꯂꯩꯔꯤꯕꯅꯤꯅꯦ꯫ ꯐꯅ ꯇꯧꯔꯤꯕꯁꯤꯗ ꯑꯩꯈꯣꯏꯅ ꯀꯟꯅ ꯍꯥꯏꯔꯤꯕꯁꯤ ꯍꯦꯟꯅ ꯇꯧꯔꯛꯅꯕꯅꯤ꯫ ꯁꯥꯟꯇꯤ ꯇꯧꯔꯛꯅꯕ ꯀꯔꯤ ꯄ꯭ꯔꯣꯒ꯭ꯔꯦꯁ ꯇꯧꯔꯒꯦ ꯍꯥꯏꯕꯅꯤ? ꯄꯣꯂꯤꯇꯤꯀꯦꯜ ꯄꯥꯔꯇꯤ ꯃꯌꯥꯝ ꯐꯝꯈ꯭ꯔꯦ, ꯋꯦꯜ ꯑꯦꯟ ꯒꯨꯗ꯫ ꯃꯣꯏꯗꯅ ꯌꯥꯕ꯭ꯔꯣ? ꯑꯗꯨꯗꯤ ꯃꯌꯥꯝꯁꯦ ꯀꯧꯔꯒ ꯂꯩꯔꯤꯕ ꯍꯧꯖꯤꯛꯇꯤ ꯁꯤꯚꯤꯜ ꯁꯣꯁꯥꯏꯇꯤ ꯀꯔꯤ ꯀꯔꯤꯁꯤꯅ ꯌꯥꯝ ꯀꯟꯕꯅꯤ꯫ ꯑꯟꯗꯣꯂꯟ ꯇꯧꯔꯤꯕ, ꯃꯨꯚꯃꯦꯟ ꯇꯧꯔꯤꯕꯁꯤ ꯁꯤꯚꯤꯜ ꯁꯣꯁꯥꯏꯇꯤꯅꯤ, ꯆꯤꯡꯒꯤ, ꯑꯗꯒꯤ ꯇꯝꯒꯤꯗꯁꯨ, ꯑꯗꯩ ꯑꯄꯨꯟꯕꯒꯤꯗꯁꯨ ꯇꯧꯔꯤꯕꯅꯤ꯫ ꯃꯌꯥꯝꯁꯤ ꯀꯧꯗꯅ ꯁꯔꯀꯥꯔꯅ ꯀꯔꯤ ꯇꯧꯔꯤꯒꯦ? ꯉꯁꯤ ꯀꯧꯕꯒꯤ ꯄꯥꯎ ꯂꯩꯔꯕ꯭ꯔꯥ? ꯂꯩꯇꯦ꯫ ꯍꯌꯦꯡ ꯀꯧꯗꯣꯔꯤꯕ꯭ꯔꯥ? ꯍꯪꯆꯤꯠ ꯀꯧꯗꯣꯔꯤꯕ꯭ꯔꯥ? ꯁꯔꯀꯥꯔꯗꯤ ꯃꯈꯨꯠ ꯁꯥꯡꯉꯤ, ꯑꯩ ꯉꯁꯥꯏ ꯍꯥꯏꯈ꯭ꯔꯦ ꯍꯟꯖꯤꯜꯂꯒ꯫ ꯂꯥꯎꯅꯦ, KSO ꯂꯥꯎꯅꯦ, ꯑꯠꯁꯨꯝ ꯂꯥꯎꯅꯦ, ꯑꯗꯒꯤ Indigenous Forum so and so ꯂꯥꯎꯅꯦ, ꯅꯣꯏꯒꯤ ꯁꯨꯏꯁꯨ ꯂꯥꯎ, ꯃꯨꯁꯂꯤꯝꯒꯤ ꯂꯥꯎ, ꯅꯥꯒꯥꯒꯤ ꯂꯥꯎ, ꯅꯣꯏꯁꯨ ꯊꯣꯛꯇ꯭ꯔꯁꯨ ꯅꯣꯏꯁꯨ ꯌꯥꯎ ꯍꯥꯏꯅ ꯇꯧꯔꯒ ꯁꯦꯁꯟ ꯑꯣꯐ ꯁꯤꯇꯤꯖꯦꯟꯁꯤꯡ ꯀꯧꯔꯣ, ꯄꯦꯄꯔꯒꯤ ꯀꯧꯔꯣ, ꯑꯗꯨ ꯇꯧꯔꯒ ꯑꯗꯨꯒꯤ ꯄꯣꯠꯇꯨ ꯀꯗꯥꯏ ꯇꯧꯔꯤ? ꯑꯗꯨ ꯄꯣꯖꯤꯇꯤꯚ ꯁꯥꯏꯟꯁꯦ ꯀꯔꯝꯍꯥꯏꯅ ꯍꯥꯏꯔꯤꯕ? ꯆꯨꯝꯅ ꯂꯅꯥꯏ ꯁꯪꯁꯊꯥꯟꯁꯤꯡꯅ ꯀꯣꯀꯣꯃꯤꯅ ꯆꯠꯂꯒ, UCMꯅ ꯆꯠꯂꯒ, ꯃꯨꯀꯣꯅ ꯆꯠꯂꯒ, CCSKꯅ ꯆꯠꯂꯒ ꯈꯔ ꯇꯧꯕꯗꯨꯗꯤ, ꯑꯗꯨꯗꯤ ꯀꯔꯤꯅꯣ? ꯑꯗꯨꯗꯤ ꯇꯧꯅꯤ꯫ ꯉꯁꯥꯏ ꯆꯤꯡꯂꯦꯟꯅꯁꯨ ꯍꯥꯏꯈ꯭ꯔꯦ꯫ ꯑꯗꯨꯒꯤꯗꯤ ꯑꯩꯈꯣꯏꯒꯤ ꯖꯨꯟ 18ꯒꯤ ꯃꯇꯥꯡꯗꯁꯨ ꯃꯤ 18, 21, 2, 18ꯒꯤ ꯃꯊꯛꯇ ꯁꯤꯔꯤꯗꯅ꯫ ꯑꯗꯨ ꯃꯩꯇꯩꯒꯤ ꯃꯅꯨꯡꯗ ꯉꯥꯛꯇ ꯑꯣꯏꯌꯦꯕ꯫ ꯑꯗꯨ ꯑꯣꯏꯌꯦꯗꯅ ꯑꯩꯈꯣꯏ ꯌꯥꯝ ꯁꯦꯀ꯭ꯔꯤꯐꯥꯏꯁ ꯇꯧꯔꯦꯅ ꯆꯥꯎꯊꯣꯛꯄ ꯅꯠꯇꯦꯀꯣ꯫ ꯅꯥꯒꯥꯒ ꯇꯧꯅꯕ ꯁꯤꯖ ꯐꯥꯌꯔꯒꯤ ꯆꯥꯎꯊꯣꯛꯀꯗꯕꯅꯦ ꯁꯤꯗ ꯅꯥꯒꯥꯒꯁꯤ, ꯏꯚꯟ ꯃꯩꯇꯩ ꯉꯥꯎꯕ ꯑꯃꯅ ꯅꯥꯒꯥ ꯑꯃꯗ ꯇꯁ ꯍꯥꯏꯗ꯭ꯔꯕꯅꯦꯕ꯫ ꯍꯥꯏꯗꯤ ꯑꯁꯨꯛꯀꯤ ꯃꯇꯤꯛ ꯂꯩꯔꯦꯅ, ꯑꯗꯨ ꯂꯩꯔꯗꯅ ꯑꯩꯈꯣꯏꯗꯤ ꯐꯥꯎꯔꯦ ꯍꯥꯏꯕꯗꯤ ꯅꯠꯇꯦꯀꯣ꯫ ꯑꯗꯨ ꯑꯣꯏꯔꯗꯤ ꯑꯗꯨꯒꯤ ꯄꯣꯠꯇꯨꯗ ꯂꯩꯔꯤꯕꯁꯤꯗ ꯃꯌꯥꯝꯁꯤ ꯁꯟꯇꯥꯏꯍꯟꯅꯅꯕ, ꯑꯗꯨ ꯇꯧꯅꯅꯕ ꯒꯣꯔꯃꯦꯟꯁꯤ ꯀꯔꯤꯅꯣ ꯇꯧꯔꯤ? ꯅꯨꯡꯇꯤꯒꯤ ꯊꯕꯛ ꯆꯤꯜꯂꯤꯁꯨ ꯀꯔꯤꯗ ꯆꯤꯜꯂꯤꯕꯖꯥꯠꯅꯣ? ꯏꯟꯇꯔꯅꯦꯠꯁꯨ ꯊꯤꯡꯖꯤꯜꯂꯦ, ꯑꯗꯒꯤ ꯀꯔꯐ꯭ꯌꯨꯁꯨ ꯀꯨꯏꯅ ꯇꯧꯔꯦ, ꯃꯌꯥꯝꯅ ꯑꯄꯤꯜ ꯇꯧꯕꯗꯤ ꯉꯁꯤꯗꯪ ꯈꯔ ꯍꯥꯡꯕ ꯍꯧꯔꯦ꯫ ꯀꯔꯐ꯭ꯌꯨꯁꯤꯁꯨ ꯏꯝꯐꯥꯜꯒꯨꯝꯕ ꯀꯔꯤꯒꯨꯝꯕ ꯏꯔꯥꯡ ꯂꯩꯔꯣꯏꯗꯕ, ꯍꯧꯖꯤꯛ ꯂꯩꯇ꯭ꯔꯦꯗꯅ, ꯌꯨꯝ ꯆꯥꯛꯄ ꯂꯣꯏꯈꯔꯦ, ꯇ꯭ꯔꯥꯏꯕꯦꯜꯒꯤ ꯂꯣꯏꯈꯔꯦ, ꯑꯗꯒꯤ ꯀꯩꯅꯣꯒꯤ ꯃꯩꯇꯩꯒꯤ ꯂꯣꯏꯈꯔꯦ, ꯃꯄꯥꯟꯗꯅ꯫ ꯑꯗꯨ ꯂꯩꯔꯗꯤ ꯀꯔꯐ꯭ꯌꯨ ꯍꯥꯡꯗꯣꯛꯑꯣꯗꯅ, ꯅꯨꯡꯗꯥꯡꯒꯨꯝꯕ ꯈꯔ ꯄꯨꯡ 5ꯗꯒꯤꯅ ꯅꯣꯡꯉꯥꯜꯂꯝꯗꯥꯏ ꯄꯨꯡ 5 ꯐꯥꯎꯗ ꯊꯝꯕꯤ ꯇꯧꯔꯣ꯫ ꯑꯣꯐꯤꯁ ꯅꯨꯡꯐꯤꯁꯁꯨ ꯀꯥꯟꯅꯍꯜꯂꯣ, ꯑꯃ ꯇꯧꯔꯣ, ꯗꯨꯀꯥꯟ ꯅꯨꯡꯀꯥꯟ ꯍꯥꯡꯍꯜꯂꯣ꯫ ꯈ꯭ꯋꯥꯏꯔꯝꯕꯟ ꯕꯖꯥꯔ ꯃꯌꯥꯏꯗꯕꯨ, ꯁꯤꯡꯖꯃꯩ ꯃꯌꯥꯏꯗꯕꯨ ꯃꯩ ꯊꯥꯔꯒꯗ꯭ꯔꯣ? ꯑꯩꯈꯣꯏꯁꯨ ꯃꯌꯥꯝ ꯂꯩꯔꯤꯗꯅ, ꯃꯤꯅꯤꯅꯦ꯫ ꯃꯅꯤꯄꯨꯔꯗ ꯂꯩꯔꯤꯕ ꯃꯩꯇꯩꯁꯦ ꯃꯤꯅꯤꯅꯦ꯫ ꯑꯗꯨ ꯑꯣꯏꯔꯗꯤ ꯁꯤꯒꯨꯝꯕ ꯃꯌꯥꯝ ꯑꯁꯤꯗ ꯍꯥꯡꯗꯣꯛꯑꯣ, ꯑꯗꯨꯗꯒꯤ ꯋꯥꯔꯤ ꯁꯥꯟꯅꯅꯕ ꯁꯤꯜꯂꯣ꯫ ꯑꯗꯣ ꯁꯦꯀꯨꯔꯤꯇꯤꯁꯤꯡꯅ ꯇꯧꯔꯤ ꯇꯧꯔꯤꯁꯨ ꯀꯔꯤ ꯇꯧꯔꯤꯒꯦ ꯁꯤꯕꯣ? ꯌꯥꯝꯅ ꯍꯪꯒꯗꯕꯅꯦ꯫ ꯁꯤꯇꯤꯖꯟꯁꯤꯡꯅ ꯍꯪꯕꯒꯤ ꯔꯥꯏꯠꯅꯦ ꯁꯦ꯫ ꯕꯤꯡ ꯑꯦ ꯂꯣꯌꯔ, ꯑꯩ ꯀꯩꯅꯣ, ꯂꯤꯒꯦꯜ ꯄ꯭ꯔꯦꯛꯇꯤꯁꯅꯔ ꯑꯃ ꯑꯩꯅ ꯍꯪꯉꯤꯁꯤꯅ ꯑꯩꯈꯣꯏꯒꯤ ꯔꯥꯏꯠꯅꯦ꯫ ꯑꯩꯈꯣꯏꯒꯤ ꯔꯦꯄꯤꯗ ꯑꯦꯛꯁꯟ ꯐꯣꯔꯁ ꯊꯥꯔꯦ, ꯀꯩꯗꯧꯔꯦ? ꯃꯣꯔꯦꯗ ꯔꯦꯄꯤꯗ ꯑꯦꯛꯁꯟ ꯐꯣꯔꯁꯅ ꯀꯔꯤ ꯀꯔꯤ ꯇꯧꯔꯦ? I have a right to know. ꯑꯗꯒꯤꯗꯤ ꯀꯩꯅꯣꯗ, ꯆꯨꯔꯆꯥꯟꯄꯨꯔꯗ ꯀꯩꯗꯧꯔꯦ? ꯏꯝꯐꯥꯜꯗ ꯀꯩꯗꯧꯔꯤ? ꯅꯠꯇ꯭ꯔꯒ ꯀꯗꯥꯏꯗ ꯀꯩꯗꯧꯔꯤ? ꯆꯤꯡ ꯃꯥꯟꯗ, ꯈꯨꯟꯗ꯭ꯔꯥꯛꯄꯝ ꯂꯣꯝꯗ ꯀꯩꯗꯧꯔꯤ? ꯑꯗꯨꯗꯒꯤ ꯂꯩꯔꯤꯕ ꯃꯥꯂꯤꯒꯤ ꯒꯣꯔꯃꯦꯟꯅ ꯑꯃꯨꯛꯀ ꯑꯁꯥꯝ ꯔꯥꯏꯐꯜꯅ ꯁꯨꯒ ꯇꯤꯟꯅꯔꯒ ꯁꯣꯝꯗ ꯑꯦꯇꯦꯛ ꯇꯧꯔꯦ ꯍꯥꯏ, ꯆꯨꯝꯃꯝꯕ ꯌꯥꯏ, ꯆꯨꯝꯃꯝꯗꯕ ꯌꯥꯏ꯫ ꯑꯇꯣꯞꯄ ꯑꯃꯔꯣꯝꯗꯁꯨ ꯑꯇꯣꯞꯄ ꯑꯃꯒ ꯇꯤꯟꯅꯔꯒ ꯇꯧꯔꯦꯅ ꯍꯥꯏꯔꯦ꯫ ꯑꯗꯨ ꯄꯨꯝꯅꯃꯛ ꯑꯁꯤꯗ ꯊꯤꯕ ꯑꯃ ꯆꯪꯗ꯭ꯔꯣ? ꯑꯗꯨꯒꯤ ꯄꯣꯠ ꯑꯗꯨ ꯅꯠꯇ꯭ꯔꯗꯤ ꯑꯔꯥꯖꯛ ꯍꯥꯏꯗꯅ ꯅꯣꯡꯃꯩ ꯂꯥꯛꯈꯔꯦ, ꯑꯁꯣꯝꯗꯅ ꯈꯨꯠꯂꯥꯏ ꯄꯥꯏꯕ ꯃꯌꯥꯝꯅ ꯊꯣꯛꯑꯕꯅ ꯑꯩꯈꯣꯏꯁꯨ ꯎꯄꯥꯏ ꯂꯩꯇꯅ ꯂꯥꯛꯑꯦ, ꯑꯗꯨ ꯁꯔꯀꯥꯔꯅꯁꯨ ꯈꯥꯝ ꯉꯝꯗ꯭ꯔꯦ, ꯑꯗꯨꯗꯤ ꯁꯥꯁꯣꯟꯗꯤ ꯀꯗꯥꯏ ꯂꯩꯔꯦ? Where is the governance? ꯒꯣꯚꯔꯅꯦꯟꯁꯇꯨ ꯂꯩꯇ꯭ꯔꯦꯕ꯫ ꯑꯩꯈꯣꯏꯅ ꯍꯥꯏꯔꯤꯕ ꯈꯣꯠꯂꯤꯕ ꯃꯌꯥꯝꯁꯦ ꯁꯔꯀꯥꯔꯅ ꯍꯦꯟꯅ ꯐꯍꯟꯅꯤꯡꯕꯅꯤꯀꯣ꯫ ꯁꯔꯀꯥꯔꯒꯤ ꯇꯥꯟꯖꯥꯁꯤꯗ ꯁꯔꯀꯥꯔꯗ ꯀ꯭ꯔꯤꯇꯤꯁꯤꯖꯝ ꯄꯤꯗꯅ ꯂꯩꯔꯦ ꯈꯣꯠꯂꯦ ꯑꯩꯅ ꯀꯅꯥꯒꯨꯝꯕꯅ ꯍꯥꯏꯕ ꯌꯥꯏ꯫ ꯑꯁꯤ ꯄꯤꯔꯀꯥꯟꯗ, ꯑꯣ, ꯆꯨꯝꯃꯤꯅꯦꯍꯦ, ꯆꯅꯥ ꯁꯤꯇꯤꯖꯟ ꯑꯃꯅ ꯍꯥꯏꯔꯤꯁꯦ, ꯑꯗꯨꯅ ꯍꯥꯏꯔꯤꯁꯦ, ꯑꯗꯨꯅ ꯍꯥꯏꯔꯤꯁꯦ, ꯑꯗꯨꯗꯤ ꯑꯩꯈꯣꯏ ꯀꯩꯗꯧꯒꯗꯒꯦ ꯍꯥꯏꯕꯁꯤ ꯈꯟ ꯇꯥꯏꯕ꯫ ꯍꯧꯖꯤꯛ ꯄꯣꯖꯤꯇꯤꯚ ꯁꯥꯏꯟꯁꯦ, ꯁꯤꯗꯒꯤ ꯄꯣꯖꯤꯇꯤꯚ ꯄꯨꯔꯥ ꯑꯣꯏꯍꯟꯁꯦꯗꯤ ꯍꯌꯦꯡ ꯍꯪꯆꯤꯠ ꯑꯃꯨꯛꯇ ꯋꯥꯔꯤ ꯁꯥꯟꯅꯅꯕ ꯁꯤꯜꯂꯣ꯫ ꯂꯝ, ꯍꯧꯖꯤꯛꯀꯤ ꯔꯤꯂꯤꯐ ꯄꯤꯔꯤꯕ ꯈꯣꯠꯂꯤꯕꯁꯤꯁꯨ ꯑꯩꯈꯣꯏ ꯃꯤ ꯃꯌꯥꯝꯅꯤꯗꯅ, ꯃꯤ ꯀꯥꯡꯕꯨ ꯑꯃꯅ ꯇꯧꯁꯅꯨ꯫ ꯑꯗꯒꯤ ꯁꯣꯝꯗ ꯃꯌꯥꯝ ꯑꯃ ꯇꯧꯔꯒ ꯅꯣꯏꯒꯤ ꯚꯥꯞ ꯇꯥꯅꯗꯕꯗꯣ ꯀꯃꯥꯏꯅ ꯇꯧꯕꯅꯣ, ꯀꯔꯤꯅꯣ, ꯑꯩꯈꯣꯏ ꯐ꯭ꯔꯤ ꯄꯦꯁꯦꯖ, ꯗꯦꯐꯤꯁꯤꯠ ꯇ꯭ꯔꯁ ꯑꯃ ꯂꯩꯔꯤꯕꯁꯦ, ꯃꯁꯤꯗꯪꯗꯤ ꯀꯣꯛꯍꯟꯁꯦꯕ꯫ ꯅꯪꯁꯨ ꯀꯤꯔꯅꯨ, ꯑꯩꯁꯨ ꯀꯤꯔꯔꯣꯏ ꯍꯥꯏꯗꯅ ꯇꯧꯁꯤ, ꯑꯗꯨꯒ ꯃꯌꯥꯝꯗꯨ ꯄꯨꯛꯅꯤꯡ ꯐꯥꯗꯕꯗꯤ ꯌꯥꯅꯦꯕ꯫ ꯑꯁꯣꯝꯗꯗꯤ ꯃꯩ ꯀꯟꯅ ꯊꯥꯕꯗ, "ꯑꯦ, ꯉꯥꯏꯈꯣ, ꯉꯥꯏꯈꯣ, ꯍꯥꯏꯗꯤ ꯀꯅꯥꯅꯣ ꯅꯪ?" ꯍꯥꯏꯅ ꯍꯥꯏꯔꯛꯑꯣꯏꯗ꯭ꯔꯥ? ꯑꯩꯅ ꯃꯩꯇꯩꯁꯤ ꯄꯨꯛꯆꯦꯜ ꯆꯥꯎꯁꯤ, ꯑꯩꯈꯣꯏꯅ ꯈꯔ ꯕꯤꯒ ꯕ꯭ꯔꯗꯔꯅꯤ ꯍꯥꯏꯔꯨꯕꯗ, "ꯅꯪ ꯀꯅꯥꯅꯣ?" ꯍꯥꯏꯅ ꯁꯥꯎꯕ ꯌꯥꯎꯔꯛꯀꯗꯣꯔꯤꯕꯅꯤꯅꯦ꯫ ꯀꯔꯤꯅꯣ ꯅꯪ, ꯏꯁ, ꯅꯪ ꯌꯥꯝꯅ ꯑꯇꯣꯞꯄꯒꯤ ꯃꯤꯆꯪ ꯌꯥꯝ ꯆꯪꯖꯕꯤꯔꯣ ꯍꯥꯏꯔꯛꯀꯗꯣꯏꯅꯦꯕ꯫ ꯑꯗꯨ ꯑꯣꯏꯔꯗꯤ ꯄꯨꯝꯅꯃꯛ ꯑꯁꯤ ꯌꯦꯡꯉꯒ ꯁꯔꯀꯥꯔ ꯍꯥꯏꯕꯁꯤꯅ ꯃꯈꯣꯏꯅ ꯍꯟꯖꯤꯟ ꯍꯟꯖꯤꯟ ꯍꯥꯏꯔꯦ, ꯃꯈꯨꯠ ꯃꯁꯥ ꯌꯥꯝꯕꯅꯤꯅ ꯀꯔꯤ ꯇꯧꯕ, ꯀꯔꯤ ꯇꯧꯕ, ꯀꯔꯤ ꯇꯧꯕ ꯍꯥꯏꯅ ꯀꯧꯔ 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 ꯀꯧꯔꯒ ꯐꯝꯍꯜꯂꯒ ꯌꯥꯗꯕꯗꯨꯅ ꯌꯥꯗ꯭ꯔꯦ ꯑꯗꯨꯝ ꯍꯥꯏꯔꯣ꯫ ꯑꯁꯤ ꯀꯔꯤꯒꯤꯅꯣ ꯃꯁꯤ ꯇꯧꯗ꯭ꯔꯤꯁꯦ? ꯑꯣꯀꯦ꯫ ꯑꯗꯨꯅꯦꯕ ꯑꯩꯅ ꯌꯥꯝ ꯀꯟꯅ ꯊꯝꯅꯤꯡꯉꯤꯁꯦ꯫ ꯗꯥꯏꯂꯣꯒ ꯍꯥꯏꯕ ꯇꯥꯔꯦ꯫ ꯗꯥꯏꯂꯣꯒꯁꯤꯃ ꯌꯥꯝ ꯗꯔꯀꯥꯔ ꯂꯩ꯫ ꯑꯗꯨ ꯀꯔꯐ꯭ꯌꯨꯁꯦ ꯑꯩꯅ ꯁꯦꯅꯤꯌꯔ ꯁꯤꯇꯤꯖꯦꯟꯁꯤꯡꯒꯤ ꯑꯣꯟ ꯕꯤꯍꯥꯐꯇꯒꯤ ꯔꯤꯀ꯭ꯋꯦꯁ ꯇꯧꯖꯔꯤ, ꯀꯔꯐ꯭ꯌꯨꯁꯦ ꯔꯤꯂꯥꯛꯁ ꯇꯧꯕꯤꯔꯣ꯫ ꯏꯝꯐꯥꯜꯒꯨꯝꯕ, ꯑꯗꯨꯒ ꯈꯔ ꯈꯔ ꯊꯧꯕꯥꯜꯒꯨꯝꯕ ꯏꯔꯥꯡ ꯂꯩꯇꯕ ꯃꯐꯝ, ꯇꯁꯦꯡꯅꯁꯨ ꯂꯩꯇꯕꯀꯣ, ꯕꯖꯥꯔ, ꯕꯤꯁꯅꯨꯄꯨꯔ ꯑꯦꯔꯤꯌꯥ ꯕꯖꯥꯔ, ꯑꯗꯨꯗꯒꯤ ꯀꯛꯆꯤꯡ, ꯑꯗꯨꯒ ꯇꯥꯏꯅꯕ ꯈꯣꯠꯅꯕꯒꯤ ꯖꯒꯥꯗꯨꯗ ꯈꯔ ꯊꯝꯃꯒꯁꯨ, ꯃꯄꯨꯡꯗꯨ ꯄꯨꯡ ꯈꯔ ꯌꯥꯝꯅ ꯇꯧꯕꯤꯔꯣ, ꯑꯗꯨꯒ ꯋꯥꯔꯤ ꯁꯥꯟꯅꯕ ꯆꯠꯊꯣꯛ ꯆꯠꯁꯤꯟ ꯐ꯭ꯔꯤ ꯑꯣꯏꯍꯜꯂꯣ꯫ ꯏꯟꯇꯔꯅꯦꯠꯁꯤꯁꯨ, ꯍꯣꯏ, ꯆꯨꯝꯗꯤ ꯆꯨꯝꯃꯤ, ꯃꯌꯥꯝꯅ ꯂꯝ ꯍꯦꯟꯕ ꯃꯌꯥꯝ ꯌꯥꯝ ꯊꯥꯒꯠꯅꯔꯛꯀꯅꯤ꯫ ꯑꯗꯨꯁꯨ ꯑꯩꯈꯣꯏ ꯚꯥꯞ ꯇꯥꯔꯁꯦ꯫ ꯊꯥꯒꯠꯅꯤꯡꯕꯅ ꯊꯥꯒꯠꯆꯔꯁꯅꯨ, ꯑꯗꯨ ꯏꯟꯇꯔꯅꯦꯠ ꯊꯤꯡꯕꯁꯤꯃꯗꯤ ꯑꯩꯈꯣꯏꯗ ꯀꯩꯅꯣ ꯊꯤꯡꯕꯗꯧꯅ ꯇꯧꯋꯦꯕ꯫ ꯃꯁꯤꯗꯤ ꯏꯟꯇꯔꯅꯦꯠ ꯍꯥꯏꯔꯒ ꯑꯅꯤ ꯐꯥꯒꯤ ꯑꯣꯏꯅ ꯑꯣꯅꯔꯦꯕꯜ CMꯗ ꯐꯥꯎꯕ ꯅꯨꯡꯉꯥꯏꯔꯝꯃꯣꯏꯌꯦ꯫ ꯍꯥꯏꯗꯤ ꯃꯥꯗꯤ ꯏꯟꯇꯔꯅꯦꯠ ꯁꯤꯖꯤꯟꯅꯖꯕꯅꯤꯗꯅ꯫ ꯑꯗ ꯑꯩꯈꯣꯏꯁꯨ ꯑꯗꯨ ꯇꯧꯕꯅꯤꯅ, ꯑꯗꯨꯅ ꯏꯟꯇꯔꯅꯦꯠꯁꯤꯃꯗ ꯍꯥꯡꯗꯣꯛꯄꯤꯔꯣ, ꯍꯌꯦꯡꯃꯛꯇꯒꯤ ꯍꯥꯡꯗꯣꯛꯄꯤꯔꯣ꯫ ꯑꯩꯅ ꯔꯤꯀ꯭ꯋꯦꯁ ꯇꯧꯔꯤ, ꯕꯤꯡ ꯑꯦ ꯁꯦꯅꯤꯌꯔ ꯁꯤꯇꯤꯖꯦꯟ, ꯑꯗꯨꯒ ꯀꯔꯐ꯭ꯌꯨ ꯍꯥꯡꯗꯣꯛꯄꯤꯔꯣ꯫ ꯂꯣꯏꯅꯃꯛ ꯅꯠꯇ꯭ꯔꯁꯨꯀꯣ, ꯅꯨꯡꯗꯥꯡ ꯅꯨꯡꯗꯥꯡ ꯊꯝꯒꯦ ꯊꯝꯕꯤꯌꯨ꯫ ꯑꯗꯣ ꯑꯌꯨꯛ ꯅꯨꯡꯊꯤꯟꯁꯦ ꯑꯌꯥꯝꯕ ꯃꯇꯝꯗ ꯍꯦꯛꯇ ꯑꯩꯅ ꯂꯣ ꯑꯦꯟ ꯑꯣꯔꯗꯔ ꯄꯥꯟꯅꯕꯗꯤ ꯅꯠꯇꯕꯅꯤ, ꯅꯪ ꯀꯔꯤ ꯈꯪꯉꯤꯕꯗꯤ ꯍꯥꯏꯔꯛꯄ ꯌꯥꯏ꯫ ꯑꯗꯨ ꯌꯥꯕ ꯃꯐꯝ ꯂꯩꯕꯁꯤꯡꯁꯦ, ꯑꯁꯤꯗꯤ ꯍꯥꯡꯗꯣꯛꯄꯤꯔꯣ ꯍꯥꯏꯗꯅ ꯁꯨꯃꯥꯏꯅ ꯁꯦꯀꯦꯟ ꯑꯣꯀꯦ, ꯁꯦꯟꯁꯤꯇꯤꯚ ꯑꯦꯔꯤꯌꯥ ꯈꯛ ꯈꯔ ꯊꯝꯍꯧꯔꯒ ꯑꯇꯩ ꯃꯐꯝꯁꯤꯡꯁꯤꯗꯤ ꯑꯌꯨꯛ ꯅꯨꯡꯊꯤꯟꯒꯤ ꯃꯇꯝꯗ ꯍꯥꯡꯗꯣꯛꯄꯤꯔꯒ ꯅꯨꯃꯤꯗꯥꯡ ꯃꯇꯝꯗ ꯊꯝꯕꯤꯕ ꯇꯥꯔꯒꯁꯨ, ꯃꯗꯨꯅ ꯃꯌꯥꯝꯗ ꯌꯥꯝ ꯆꯥꯎꯅ ꯀꯥꯟꯅꯕ ꯍꯥꯏꯗꯤ ꯔꯤꯂꯦꯛꯁ ꯍꯥꯏꯒꯗ꯭ꯔꯥ, ꯃꯌꯥꯝꯗ ꯌꯥꯝ ꯆꯥꯎꯅ ꯔꯤꯂꯤꯐ ꯑꯃ ꯐꯪꯒꯅꯤ ꯍꯥꯏꯕꯒꯤ ꯋꯥꯐꯝꯅꯤ꯫ ꯂꯣꯏꯅꯅ ꯏꯟꯇꯔꯅꯦꯠꯀꯤꯁꯨ, ꯑꯗꯨꯒ ꯏꯟꯇꯔꯅꯦꯠꯁꯤꯗꯤ ꯈꯤꯇꯪ ꯃꯤꯁꯌꯨꯁ ꯇꯧꯔꯛꯄ ꯌꯥꯕꯒꯤ ꯑꯣꯏꯊꯣꯛꯄ ꯃꯌꯥꯝ ꯑꯃ ꯂꯩꯕꯅ ꯃꯔꯝ ꯑꯣꯏꯔꯒ ꯂꯩꯉꯥꯛꯅ ꯃꯗꯨ ꯈꯟꯅꯔꯛꯇꯧꯗꯤ ꯃꯥꯜꯂꯤ꯫ ꯑꯗꯨꯕꯨ ꯁꯤꯆꯨꯋꯦꯁꯟ ꯏꯝꯄ꯭ꯔꯨꯞ ꯇꯧ ꯇꯥꯔꯒꯗꯤ ꯃꯗꯨꯁꯨ ꯌꯥꯝ ꯊꯨꯅ ꯍꯥꯏꯗꯤ ꯏꯟꯇꯔꯅꯦꯠ ꯔꯤꯖ꯭ꯌꯨꯝ ꯇꯧꯔꯛꯄꯁꯨ ꯌꯥꯔꯤ꯫ ꯑꯣꯀꯦ, ꯃꯊꯪꯁꯤ ꯑꯣꯖꯥ ꯆꯤꯡꯂꯦꯟ꯫ ꯌꯦꯁ, ꯄꯣꯖꯤꯇꯤꯚ ꯁꯥꯏꯟ ꯂꯥꯛꯄ ꯍꯧꯔꯦ, ꯑꯗꯨꯕꯨ ꯂꯣꯏꯅꯃꯛ ꯄꯣꯖꯤꯇꯤꯚ ꯑꯣꯏꯔꯦ ꯍꯥꯏꯕꯗꯤ ꯅꯠꯇ꯭ꯔꯤ꯫ ꯑꯗꯨꯕꯨ ꯌꯥꯝꯅ ꯃꯔꯨ ꯑꯣꯏꯔꯕꯗꯤ ꯍꯧꯖꯤꯛ ꯈꯟꯅꯍꯧꯕ ꯃꯊꯧ ꯇꯥꯔꯤꯁꯤ, ꯌꯦꯁ, ꯃꯈꯣꯏ ꯃꯇꯝ ꯈꯔꯒꯤ ꯑꯣꯏꯅ ꯐꯪꯉꯤꯕ ꯃꯩꯁꯥꯗꯨꯗꯒꯤ ꯂꯥꯞꯊꯣꯛꯅ ꯊꯝꯕꯤꯕ ꯍꯥꯏꯕꯗꯨ ꯃꯊꯧ ꯇꯥꯏ꯫ ꯃꯔꯝ ꯑꯗꯨꯅ ꯃꯥꯒꯤ ꯃꯌꯨꯝ ꯅꯠꯇ꯭ꯔꯒꯁꯨ ꯃꯥꯅ ꯁꯥꯐꯅ ꯐꯤꯜ ꯇꯧꯒꯗꯕ ꯃꯐꯝꯗꯨꯗ ꯍꯧꯖꯤꯛꯀꯤ ꯑꯣꯏꯅꯗꯤ ꯄꯨꯊꯣꯛꯄꯤꯕ ꯍꯥꯏꯕ ꯇꯥꯔꯦ꯫ ꯑꯗꯨꯒ ꯂꯣꯏꯅ ꯃꯌꯥꯝꯁꯦ ꯑꯟꯗꯔꯁ꯭ꯇꯦꯟꯗꯤꯡ ꯑꯃ ꯑꯆꯤꯞ ꯇꯧꯔ ꯃꯇꯨꯡꯗꯨꯗ ꯃꯥꯒꯤ ꯍꯧꯖꯔꯛꯄ, ꯄꯣꯛꯆꯔꯛꯄ ꯃꯐꯝꯗꯨꯗ ꯑꯃꯨꯛ ꯔꯤꯁꯦꯇꯜ ꯇꯧꯍꯟꯈꯤꯕꯗꯨꯅ ꯑꯗꯨꯝ ꯒꯚꯔꯟꯃꯦꯟꯠꯀꯤ ꯃꯈꯥ ꯇꯥꯕ ꯄ꯭ꯔꯣꯁꯤꯗꯤꯡꯗꯤ ꯑꯗꯨꯝ ꯑꯣꯏꯔꯛꯀꯅꯤ ꯍꯥꯏꯕꯒꯤ ꯋꯥꯐꯝꯗꯨꯅꯤ꯫ ꯑꯗꯨꯕꯨ ꯍꯧꯖꯤꯛ ꯃꯌꯥꯝꯅ ꯃꯤꯄꯥꯏꯅꯔꯤꯗꯤ ꯃꯗꯨ ꯑꯣꯏꯔꯣꯏꯗ꯭ꯔꯥ, ꯑꯣꯏꯔꯛꯇ꯭ꯔꯒꯗꯤ ꯀꯃꯥꯏꯅ ꯇꯧꯕ, ꯑꯗꯨ ꯏꯚꯟ ꯑꯣꯏꯔꯦ ꯍꯥꯏꯅ ꯈꯜꯂꯒꯁꯨ ꯃꯐꯝꯗꯨꯗ ꯃꯈꯣꯏꯅ ꯐ꯭ꯌꯨꯆꯔꯗ ꯑꯃꯨꯛꯀ ꯍꯟꯅ ꯍꯧꯖꯤꯛ ꯊꯣꯛꯈꯤꯕ, ꯍꯟꯗꯛ ꯊꯣꯛꯈꯤꯕ ꯊꯧꯗꯣꯛꯇꯣ ꯊꯣꯛꯂꯛ ꯇꯥꯔꯒꯗꯤ ꯗꯣꯁꯥ ꯑꯃꯨꯛꯀ ꯍꯟꯅ ꯇꯥꯒꯅꯤ꯫ ꯑꯗꯨꯅ ꯑꯩꯈꯣꯏ ꯃꯐꯝꯁꯤꯗ ꯁꯦꯀ꯭ꯌꯣꯔ ꯐꯤꯜ ꯇꯧꯗ꯭ꯔꯦꯗ ꯍꯥꯏꯅ ꯃꯤꯌꯥꯝꯗ ꯈꯟꯒꯗꯧꯔꯤꯕ꯭ꯔꯥ ꯍꯥꯏꯕꯒꯤ ꯋꯥꯍꯪ ꯑꯃꯗꯤ ꯂꯥꯛꯑꯦ꯫ ꯀꯃꯥꯏꯅ ꯊꯝꯕꯤ ꯑꯗꯨꯗꯥꯏꯗꯨꯗ? ꯃꯗꯣꯝꯗꯒꯤ ꯑꯩꯈꯣꯏꯒꯤ ꯍꯣꯠꯂꯒꯗꯤ, ꯑꯗꯨꯗꯤ ꯑꯩꯈꯣꯏ sky will be the limit꯫ ꯑꯍꯧꯕ ꯑꯃ ꯂꯩꯒꯗꯕꯅꯤ꯫ ꯑꯍꯧꯕꯗꯨ ꯑꯩꯈꯣꯏꯒꯤ ꯍꯧꯔꯛꯄꯗꯣ ꯉꯁꯤ ꯑꯣꯏꯕꯁꯦ, ꯇꯥꯡ 3ꯗꯒꯤꯅ ꯉꯁꯤꯒꯤ ꯅꯨꯃꯤꯠ ꯐꯥꯎꯁꯤꯗꯩꯗ, ꯉꯁꯥꯏꯒꯤ ꯃꯃꯥꯡꯁꯤꯗ ꯗꯤꯕꯂꯞꯃꯦꯟꯁꯤ ꯌꯥꯝꯅ ꯀꯥ ꯍꯦꯟꯅ ꯂꯩꯔꯨꯗ꯭ꯔꯀꯥꯟꯗ ꯉꯁꯤ ꯑꯣꯏꯕꯁꯦ, ꯃꯔꯨ ꯑꯣꯏꯅ ꯑꯩꯈꯣꯏ ꯁꯤꯗꯗꯤ ꯉꯁꯥꯏꯒꯤ ꯆꯨꯔꯥꯆꯥꯟꯄꯨꯔꯗꯒꯤ ꯁꯨꯃꯥꯏꯅ ꯃꯤ ꯈꯔ ꯁꯨꯃꯥꯏꯅ ꯑꯩꯈꯣꯏꯒꯤ ꯑꯋꯥꯕ ꯇꯥꯔꯕꯁꯤꯡ ꯃꯁꯤ ꯄꯨꯊꯣꯛꯈ꯭ꯔꯦ ꯍꯥꯏꯕꯁꯦ, ꯃꯁꯤꯗ ꯑꯩꯗꯤ ꯅꯨꯡꯉꯥꯏꯔꯝꯃꯣꯏꯗꯕ, ꯍꯔꯥꯎꯔꯝꯃꯣꯏꯗꯕ ꯃꯤꯁꯤ ꯄꯥꯛ ꯂꯩꯔꯝꯒꯗꯧꯕ ꯃꯥꯟꯗꯦ꯫ ꯃꯁꯥꯗꯁꯨ ꯍꯧꯖꯤꯛ ꯑꯩꯈꯣꯏ ꯍꯦꯛꯇ ꯏꯟꯇꯔꯚ꯭ꯌꯨ ꯇꯧꯁꯦꯕ꯫ ꯃꯁꯥꯅꯁꯨ ꯍꯧꯖꯤꯛꯇꯤ ꯃꯈꯣꯏ ꯃꯐꯝꯗꯨꯗ ꯄꯨꯁꯤꯟꯕꯗ ꯃꯈꯣꯏꯅ ꯍꯦꯟꯅ ꯌꯥꯅꯤꯡꯉꯣꯏꯕ꯫ ꯍꯧꯖꯤꯛ ꯀꯅꯥꯒꯨꯝꯕ ꯑꯝꯇ ꯃꯈꯣꯏꯁꯨ ꯄꯨꯁꯤꯟꯕ ꯌꯥꯅꯤꯡꯉꯣꯏ꯫ ꯑꯗꯒꯤ ꯍꯧꯖꯤꯛ ꯂꯩꯔꯤꯕ ꯑꯩꯈꯣꯏꯒꯤ MRꯗ ꯂꯩꯔꯤꯕ, ꯑꯇꯩ ꯑꯇꯩꯗ ꯂꯩꯔꯤꯕ, ꯁ꯭ꯋꯥꯏꯗ ꯂꯩꯔꯤꯕꯁꯤꯁꯨ ꯃꯈꯣꯏꯒꯤ ꯆꯥꯛꯈ꯭ꯔꯕ ꯌꯨꯝꯗꯨꯗ ꯉꯁꯥꯏꯒꯤ ꯈꯨꯗꯛꯇ ꯑꯩꯈꯣꯏꯒꯤ ꯌꯨꯝ ꯀꯩꯁꯤ ꯇꯦꯟ ꯈꯟꯗꯅ ꯁꯥꯔꯒ ꯃꯗꯨꯗ ꯂꯩꯕꯁꯨ ꯃꯣꯏꯁꯨ ꯀꯩꯁꯨ ꯑꯩꯈꯣꯏꯒꯤ ꯅꯨꯡꯉꯥꯏꯕ ꯐꯥꯎꯔꯣꯏ꯫ ꯑꯗꯨꯅ ꯍꯧꯖꯤꯛꯃꯛꯀꯤꯗꯤ ꯑꯩꯅ ꯉꯁꯥꯏ ꯍꯥꯏꯖꯔꯤꯗꯣ, ꯉꯁꯥꯏꯒꯤ ꯍꯣꯏ, ꯃꯩꯁꯥꯅꯒꯤ ꯃꯗꯨꯗꯒꯤ ꯉꯥꯏꯍꯥꯛꯇꯪ ꯊꯥꯡꯗꯣꯛꯑꯒ ꯉꯥꯏꯍꯥꯛꯇꯪ ꯁꯣꯔ ꯍꯣꯜꯍꯟꯕ ꯑꯃ ꯆꯪꯉꯦꯕ꯫ ꯑꯗꯨꯒꯤ ꯁꯣꯔꯗꯣ ꯍꯣꯟꯗꯣꯛꯄꯒꯤ ꯅꯨꯡꯉꯥꯏꯕꯗꯣ, ꯃꯗꯨ ꯄꯣꯖꯤꯇꯤꯚ ꯁꯥꯏꯟꯅꯦꯕ꯫ ꯑꯗꯨꯒ ꯁꯨꯝꯕ ꯊꯧꯗꯣꯛꯇ ꯑꯩꯈꯣꯏꯒꯤ ꯈꯨꯗꯛꯇ ꯑꯩꯈꯣꯏꯒꯤ ꯁꯣꯔꯠ ꯇꯥꯔꯝ ꯑꯩꯈꯣꯏꯒꯤ ꯀꯩꯅꯣ ꯁꯣꯂꯨꯁꯟ ꯂꯩ ꯍꯥꯏꯕꯗꯨꯃꯗꯤ ꯑꯣꯏꯗꯦ꯫ ꯍꯥꯏꯗꯤ ꯁꯣꯔꯠ ꯇꯥꯔꯝ ꯁꯣꯂꯨꯁꯟꯗꯨ ꯑꯅꯗꯔ ꯄ꯭ꯔꯣꯕ꯭ꯂꯦꯝ ꯊꯣꯛꯄꯁꯨ ꯌꯥꯏ꯫ ꯍꯥꯏꯗꯤ ꯁꯣꯂꯨꯁꯟꯁꯦ ꯀꯔꯤꯒꯨꯝꯕ ꯃꯇꯝꯗ ꯄ꯭ꯔꯣꯕ꯭ꯂꯦꯝ ꯃꯦꯛꯁꯤꯃꯥꯏꯁ ꯇꯧꯅꯕ ꯃꯆꯥꯛꯁꯨ ꯑꯣꯏꯔꯛꯇꯕ ꯅꯠꯇꯦꯕ꯫ ꯑꯗꯨꯅ ꯑꯩꯈꯣꯏꯅ ꯁꯣꯂꯨꯁꯟ ꯈꯨꯗꯤꯡꯃꯛꯁꯦ ꯃꯁꯤꯅ ꯑꯩꯈꯣꯏꯒꯤ ꯄ꯭ꯔꯣꯕ꯭ꯂꯦꯝ ꯊꯣꯛꯇꯦ ꯍꯥꯏꯕ ꯂꯩꯇꯦ, ꯁꯣꯂꯨꯁꯟ ꯈꯔꯗꯤ ꯄ꯭ꯔꯣꯕ꯭ꯂꯦꯝ ꯑꯗꯨꯝ ꯊꯣꯛꯑꯦ꯫ ꯑꯗꯨꯅ ꯄ꯭ꯔꯣꯕ꯭ꯂꯦꯝ ꯊꯣꯛꯑꯣꯏꯗꯕ ꯁꯣꯂꯨꯁꯟ ꯊꯤꯕ ꯍꯥꯏꯕꯗꯨꯃꯗꯤ ꯃꯗꯨꯒꯤꯗꯨꯅ ꯅꯦꯛꯁ ꯁ꯭ꯇꯦꯞ ꯑꯣꯏꯁꯦꯕ꯫ ꯑꯩꯈꯣꯏꯒꯤ ꯁꯣꯂꯨꯁꯟ ꯂꯩꯇꯕ ꯌꯥꯔꯣꯏꯕ ꯁꯤꯒꯤ ꯄꯣꯠꯁꯦ꯫ ꯑꯗꯨꯅ ꯉꯁꯥꯏꯒꯤ ꯁꯤꯒꯤ, ꯉꯁꯥꯏꯒꯤ ꯑꯩꯈꯣꯏ ꯆꯩꯊꯦꯡ ꯅꯪꯈ꯭ꯔꯕ ꯄꯣꯠ ꯑꯃꯁꯤ ꯉꯁꯥꯏ ꯍꯤꯂꯤꯡ ꯇꯧꯕꯗ ꯃꯇꯝ ꯑꯗꯨꯝ ꯆꯪꯒꯗꯕ ꯄꯣꯠ ꯑꯣꯏ ꯍꯧꯖꯤꯛ, ꯃꯔꯝꯗꯤ ꯃꯁꯤꯒꯤ ꯍꯟꯗꯛꯀꯤ ꯊꯧꯗꯣꯛꯁꯤ ꯃꯁꯤ ꯈꯔ ꯀꯨꯏꯅ ꯆꯠꯀꯟꯕ ꯌꯥꯕ ꯄꯣꯠ ꯑꯃꯗꯤ ꯑꯣꯏꯔꯦꯅ ꯑꯩꯈꯣꯏ ꯈꯪꯉꯦꯗꯅꯀꯣ꯫ ꯑꯗꯨꯅ ꯍꯧꯖꯤꯛꯀꯤꯗꯤ ꯑꯩꯈꯣꯏ ꯁꯣꯔꯠ ꯇꯥꯔꯝꯒꯤ ꯑꯣꯏꯅ ꯇꯧꯐꯝ ꯊꯣꯛꯄꯁꯤ ꯁꯤ ꯑꯣꯏꯒꯗꯕꯅꯦꯕ꯫ ꯑꯗꯨꯅ ꯁꯣꯔꯠ ꯇꯥꯔꯝꯗ ꯀꯔꯤ ꯇꯧꯅꯤ, ꯂꯣꯡ ꯇꯥꯔꯝꯗ ꯀꯔꯤ ꯇꯧꯅꯤ ꯍꯥꯏꯕꯗꯨꯒꯤ ꯋꯥꯈꯜ ꯈꯟꯅꯅꯕꯒꯤ ꯃꯆꯥꯛꯇꯨ ꯁꯥꯒꯠꯂꯛꯄ ꯃꯇꯝꯗ ꯂꯝꯗꯝꯁꯤꯒꯤ ꯑꯩꯈꯣꯏꯒꯤ ꯃꯔꯤ ꯂꯩꯅꯔꯤꯕ ꯑꯩꯈꯣꯏ ꯁ꯭ꯇꯦꯛ ꯍꯣꯜꯗꯔ ꯈꯨꯗꯤꯡꯃꯛ, ꯑꯗꯒꯤ ꯃꯥꯒꯤ ꯊꯤꯡꯛ ꯇꯦꯡꯛ ꯃꯌꯥꯝ ꯑꯃꯁꯨ ꯂꯩꯔꯤ, ꯑꯗꯒꯤ ꯕꯦꯁ ꯃꯥꯏꯟ ꯑꯣꯐ the ꯑꯩꯈꯣꯏ ꯁ꯭ꯇꯦꯠ ꯃꯌꯥꯝ ꯑꯃ, ꯇꯣꯉꯥꯟ ꯇꯣꯉꯥꯟꯕ ꯃꯌꯥꯝ ꯂꯩꯔꯤ, ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝ ꯂꯩꯔꯤ꯫ ꯃꯁꯤ ꯀꯣꯑꯣꯔꯗꯤꯅꯦꯠ ꯇꯧꯗꯅ ꯉꯁꯥꯏꯒꯤ ꯃꯗꯨꯗ ꯑꯩꯈꯣꯏ ꯈꯟꯅ ꯅꯩꯅꯕꯒꯤ ꯊꯕꯛꯁꯤꯗꯤ ꯌꯥꯝꯅ ꯇꯣꯏꯅ ꯏꯟꯐꯣꯔꯃꯦꯜ ꯑꯣꯏꯅ ꯇꯧꯕ ꯆꯪꯉꯦꯕ꯫ ꯐꯣꯔꯃꯦꯂꯥꯏꯁ ꯇꯧꯗ꯭ꯔꯤꯉꯩꯗ ꯏꯟꯐꯣꯔꯃꯦꯜ ꯑꯣꯏꯕ꯫ ꯉꯁꯤ ꯑꯩꯈꯣꯏꯅ ꯃꯦꯗꯤꯌꯥꯗ ꯍꯥꯏꯔꯤꯁꯤ ꯐꯝꯃꯤꯟꯅꯔꯒꯗꯤ ꯑꯗꯨꯗꯅ ꯍꯦꯟꯅ ꯍꯥꯏꯅꯤꯡꯕ ꯋꯥ ꯂꯩꯅꯦꯕ꯫ ꯑꯗꯨꯅ ꯍꯧꯖꯤꯛꯃꯛꯀꯤ ꯁꯤꯒꯤ ꯌꯥꯝꯅ ꯀ꯭ꯔꯤꯇꯤꯀꯦꯜ ꯑꯋꯥꯔꯁꯤꯗꯩꯗ ꯑꯩꯈꯣꯏꯒꯤ ꯇꯧꯗꯦ ꯈꯪꯕ ꯃꯌꯥꯝ ꯑꯃꯁꯨ ꯂꯩꯔꯦ, ꯇꯧꯍꯟꯅꯤꯡꯕ ꯃꯌꯥꯝ ꯑꯃꯁꯨ ꯂꯩ꯫ ꯑꯗꯨ ꯈꯨꯗꯤꯡꯃꯛꯁꯦ ꯐꯝꯃꯀꯥꯟꯗ ꯑꯩꯈꯣꯏ ꯉꯁꯥꯏꯒꯤ ꯃꯄꯥꯟ ꯊꯣꯛꯇ꯭ꯔꯤꯉꯩꯗ ꯍꯥꯏꯅꯤꯡꯕꯁꯤꯡꯁꯦ ꯅꯤꯡꯇꯝꯅ ꯑꯩꯈꯣꯏ ꯍꯥꯏꯕꯒꯤ ꯃꯗꯨꯒꯤ ꯄ꯭ꯂꯦꯠꯐꯣꯝ ꯑꯃꯗꯤ ꯃꯗꯨ ꯄꯤꯐꯝ ꯊꯣꯛꯑꯦꯕ꯫ ꯑꯗꯨꯅ ꯍꯧꯖꯤꯛꯀꯤ ꯌꯥꯝꯅ ꯂꯨꯔꯕ ꯇꯥꯂꯛꯁꯤꯗꯩꯗ ꯑꯩꯅ ꯍꯥꯏꯖꯅꯤꯡꯕꯁꯤ, ꯂꯩꯉꯥꯛꯀꯤ ꯃꯐꯝꯗꯁꯨ ꯌꯥꯝ ꯇꯣꯏꯅ ꯑꯩꯅ ꯑꯄꯤꯜ ꯇꯧꯖꯅꯤꯡꯉꯤꯁꯤ, ꯉꯁꯥꯏꯒꯤ ꯁ꯭ꯇꯦꯠꯁꯤꯒꯤ ꯑꯣꯏꯕ ꯀꯣꯑꯣꯔꯗꯤꯅꯦꯁꯟ ꯑꯃ ꯇꯧꯕ ꯌꯥꯅꯅꯕꯒꯤ ꯃꯣꯅꯤꯇꯔꯤꯡ ꯍꯥꯏꯇꯥꯔꯦ, ꯍꯧꯖꯤꯛꯀꯤ ꯂꯥꯛꯏꯕ ꯗꯤꯕꯂꯞꯃꯦꯟ ꯃꯌꯥꯝꯁꯤ ꯇꯧꯅꯅꯕ ꯃꯥꯒꯤ ꯁ꯭ꯇꯦꯛ ꯍꯣꯜꯗꯔ ꯃꯌꯥꯝꯁꯤꯡꯒꯤ ꯌꯥꯝꯅ ꯍꯥꯏ ꯂꯦꯚꯦꯜꯒꯤ ꯑꯣꯏꯕ ꯃꯣꯅꯤꯇꯔꯤꯡꯒꯤ ꯑꯩꯈꯣꯏ ꯇꯤꯝ ꯑꯃ ꯑꯩꯈꯣꯏ ꯁꯦꯝꯕꯤꯕ ꯑꯃ ꯃꯊꯧ ꯇꯥꯏꯌꯦꯕ꯫ ꯍꯥꯏꯗꯤ ꯑꯋꯥꯠ ꯑꯄꯥ ꯃꯌꯥꯝ, ꯒ꯭ꯔꯤꯚꯥꯟꯁꯦꯁ ꯂꯩꯔꯤꯕ ꯃꯌꯥꯝ, ꯑꯗꯒꯤ ꯋꯥꯈꯜꯁꯨ ꯄꯨꯊꯣꯛꯄ ꯉꯝꯕ ꯃꯌꯥꯝꯁꯤꯅ ꯑꯩꯈꯣꯏ ꯌꯥꯝꯅ ꯑꯩꯈꯣꯏꯒꯤ, ꯀꯔꯤ ꯍꯥꯏꯅꯤ, ꯂꯩꯉꯥꯛ ꯑꯃ ꯂꯩ ꯍꯥꯏꯕꯗꯨꯒꯤ, ꯑꯗꯨꯁꯨ ꯑꯩꯈꯣꯏ ꯃꯁꯤꯗ ꯐꯣꯡꯗꯣꯛꯀꯅꯤ꯫ ꯑꯗꯨꯅ ꯃꯁ꯭ꯋꯥꯏꯁꯤꯗꯩꯗ ꯑꯩꯈꯣꯏ ꯇꯥꯃꯅꯤꯁꯨ ꯑꯗꯨꯝ ꯍꯥꯏꯕꯤꯔꯤꯕ ꯉꯁꯥꯏꯒꯤ ꯁꯤꯗꯗꯤ ꯑꯩꯈꯣꯏ ꯄꯤꯁ ꯀꯃꯤꯇꯤꯒꯨꯝꯕ ꯑꯃ꯫ ꯀꯃꯤꯇꯤꯗꯨꯁꯨ, ꯍꯥꯏꯗꯤ ꯁꯝꯅ ꯍꯥꯏꯔꯕꯗ ꯃꯐꯝ ꯈꯔꯗꯗꯤ ꯄꯤꯁ ꯍꯥꯏꯕꯁꯤ ꯉꯁꯥꯏꯒꯤ MLA ꯑꯃꯅ ꯑꯩꯈꯣꯏꯒꯤ ꯄꯤꯁ ꯀꯃꯤꯇꯤ ꯁꯦꯝꯕꯗ ꯁ꯭ꯋꯥꯏꯗ ꯌꯥꯕ ꯌꯥꯏꯑꯕ꯫ ꯆꯤꯡꯗꯗꯤ ꯉꯁꯥꯏꯒꯤ ꯄꯤꯁ ꯀꯃꯤꯇꯤꯒ ꯍꯥꯏꯔꯨꯔꯗꯤ ꯃꯍꯥꯛ ꯑꯣꯏꯅ ꯗꯣꯁꯥ ꯇꯥꯕꯒꯤ ꯐꯤꯕꯝꯁꯨ ꯂꯩꯗꯣꯏꯅꯤ꯫ ꯍꯥꯏꯗꯤ MLA boycott ꯇꯧꯕ, MLA ꯆꯪꯕ ꯌꯥꯔꯣꯏ ꯍꯥꯏꯕ ꯃꯐꯝꯁꯨ ꯂꯩꯔꯝꯗꯣꯏꯅꯦ꯫ ꯍꯥꯏꯗꯤ ꯊꯣꯛꯍꯟꯗꯕ ꯌꯥꯕ ꯄꯣꯠ ꯊꯣꯛꯍꯜꯂꯛꯄꯁꯤꯗꯩꯗ ꯃꯗꯨꯒꯤ ꯇꯥꯏꯅꯐꯝꯁꯤ ꯃꯊꯪ ꯃꯊꯪ ꯊꯤꯔꯛꯀꯅꯦꯕꯀꯣ꯫ ꯍꯥꯏꯗꯤ ꯊꯣꯛꯄ ꯊꯧꯗꯣꯛꯁꯤ ꯊꯣꯛꯈ꯭ꯔꯦ, ꯊꯣꯛꯈ꯭ꯔꯕ ꯃꯇꯨꯡꯗꯗꯤ ꯊꯥꯖꯗꯕ ꯄꯣꯠ ꯃꯌꯥꯝꯁꯨ ꯊꯣꯛꯂꯛꯑꯝꯕ ꯌꯥꯏꯑꯕ꯫ ꯁꯨꯃꯥꯏꯅ ꯇꯧꯒꯦ ꯈꯟꯈꯤꯕꯗ ꯁꯨꯃꯥꯏꯅꯒ ꯂꯥꯛꯄ꯫ ꯍꯥꯏꯗꯤ ꯉꯁꯥꯏꯒꯤ ꯑꯗꯨꯒꯨꯝꯕ ꯃꯌꯥꯝꯁꯨ ꯂꯩꯔꯝꯒꯅꯤꯀꯣ꯫ ꯑꯩ ꯑꯗꯣꯝꯗ ꯌꯥꯝ ꯆꯪꯁꯤꯟꯖꯔꯣꯏ꯫ ꯑꯗꯨꯅ ꯍꯧꯖꯤꯛ ꯍꯧꯖꯤꯛꯃꯛꯀꯤ ꯁꯤꯗꯗꯤ ꯑꯩꯈꯣꯏꯒꯤ ꯂꯩꯉꯥꯛꯅꯁꯨ ꯃꯥꯒꯤ ꯖꯣꯏꯟ ꯑꯄꯤꯜꯒꯁꯤꯁꯨ ꯇꯧꯕ ꯃꯊꯧ ꯇꯥꯏꯌꯦꯕ꯫ ꯅꯍꯥꯟ ꯑꯣꯜ ꯄꯣꯂꯤꯇꯤꯀꯦꯜ ꯄꯥꯔꯇꯤ ꯇꯧꯕꯗꯨ ꯌꯥꯝꯅ ꯑꯦꯄ꯭ꯔꯤꯁꯤꯌꯦꯁꯟ, ꯑꯩꯒꯤ ꯃꯥꯏꯀꯩꯗꯒꯤ ꯑꯦꯄ꯭ꯔꯤꯁꯤꯌꯦꯠ ꯇꯧꯖꯅꯤꯡꯉꯤ꯫ ꯑꯗꯣ ꯑꯩ ꯃꯇꯝꯗꯨꯗꯁꯨ ꯃꯁꯤ ꯑꯣꯜ ꯄꯥꯔꯇꯤꯒꯤ ꯃꯤꯇꯤꯡꯁꯤꯗꯤ ꯑꯦꯅꯤ ꯑꯩꯈꯣꯏ ꯁꯤꯒꯨꯝꯕ ꯁꯤꯆꯨꯋꯦꯁꯟ ꯊꯣꯛꯄ ꯃꯇꯝꯗꯗꯤ ꯃꯁꯤ ꯑꯦꯅꯤ ꯁ꯭ꯇꯦꯠꯇ ꯃꯁꯤ ꯌꯥꯝ ꯊꯨꯅ ꯇꯧꯋꯦꯕ꯫ ꯃꯔꯝꯗꯤ ꯑꯣꯄꯤꯅꯤꯌꯟꯁꯤꯡꯁꯦ ꯇꯣꯉꯥꯟ ꯇꯣꯉꯥꯟ ꯄꯤꯈꯤꯗꯅꯅꯕ꯫ ꯁꯤꯗꯤ ꯀꯂꯦꯛꯇꯤꯚ ꯑꯣꯏꯕ ꯑꯣꯄꯤꯅꯤꯌꯟ ꯑꯃ ꯄꯤꯕ ꯃꯊꯧ ꯇꯥꯔꯛꯑꯦ ꯁꯤꯒꯨꯝꯕ ꯃꯇꯝꯁꯤꯗꯗꯤ꯫ ꯑꯗꯨꯅ ꯏꯔꯦꯁꯄꯦꯛꯇꯤꯚ ꯑꯣꯐ ꯄꯣꯂꯤꯇꯤꯀꯦꯜ ꯑꯦꯐꯤꯂꯤꯌꯦꯁꯟ꯫ ꯑꯗꯨꯒ ꯃꯗꯨ ꯇꯧꯔꯕ ꯃꯇꯨꯡꯗꯨꯗ ꯖꯣꯏꯟ ꯑꯄꯤꯜ ꯑꯃ ꯊꯣꯔꯛꯀꯗꯕꯅꯦꯕ, ꯂꯣꯏꯅꯃꯛꯁꯤꯅ ꯁꯥꯏꯟ ꯇꯧꯔꯀꯥꯟꯗ꯫ ꯄꯥꯔꯇꯤ ꯈꯨꯗꯤꯡꯃꯛꯁꯤꯅ, ꯃꯔꯝꯗꯤ ꯄꯥꯔꯇꯤꯒꯤ ꯐ꯭ꯂꯦꯛꯁꯤꯗꯤ ꯑꯩꯈꯣꯏ ꯏꯂꯦꯛꯁꯟ ꯃꯇꯝꯗ ꯈꯪꯉꯦꯕ꯫ ꯃꯁꯤꯅ ꯌꯧꯗꯕ ꯖꯒꯥ ꯂꯩꯕ꯭ꯔꯥꯅꯦ? ꯆꯤꯡꯗꯗꯤ ꯑꯃꯨꯛꯇ ꯑꯣꯏꯕ ꯑꯩꯈꯣꯏꯒꯤ ꯄꯥꯔꯁꯦꯟꯇꯦꯖꯁꯤ ꯌꯥꯝ ꯋꯥꯡꯅ ꯑꯩꯈꯣꯏꯒꯤ ꯚꯣꯠ ꯊꯥꯗꯕꯒꯤ ꯆꯥꯡꯁꯤ ꯄꯥꯔꯁꯦꯟꯇꯦꯖꯁꯤ ꯋꯥꯡ ꯋꯥꯡꯕ ꯂꯩꯈ꯭ꯔꯕ ꯄꯣꯠꯅꯦꯕ꯫ ꯑꯗꯨꯅ ꯐꯤꯔꯥꯟꯁꯤ ꯂꯣꯏ ꯌꯧꯋꯦꯕ꯫ ꯑꯗꯨ ꯑꯣꯏꯔꯒꯗꯤ ꯃꯈꯣꯏꯒꯤ ꯑꯄꯤꯜꯗꯨꯁꯨ ꯈꯔꯉꯩꯗ ꯑꯣꯏꯔꯁꯨ ꯀꯥꯟꯅꯗꯣꯔꯤꯅꯦꯕ꯫ ꯑꯗꯨꯅ ꯃꯗꯨꯒꯤ ꯖꯣꯏꯟ ꯑꯄꯤꯜꯗꯨ ꯍꯧꯖꯤꯛ ꯐꯥꯎꯒꯤꯗꯤ ꯎꯗꯦ, ꯃꯗꯨꯁꯨ ꯊꯣꯛꯄ ꯑꯗꯨꯝ ꯆꯨꯝꯃꯦꯅ ꯈꯜꯂꯤ꯫ ꯍꯥꯏꯗꯤ ꯊꯦꯡꯊꯔꯦꯅ ꯇꯣꯛꯄ ꯌꯥꯗꯦ꯫ ꯁꯤ ꯇꯧꯕꯤꯒꯗꯕꯅꯤ꯫ ꯃꯊꯧ ꯑꯗꯨꯝ ꯇꯥꯔꯤ ꯍꯥꯏꯕ ꯇꯥꯔꯦ꯫ ꯑꯗꯨꯒ ꯍꯧꯖꯤꯛꯀꯤ ꯍꯥꯏꯔꯤꯕ ꯍꯧꯖꯤꯛꯀꯤ ꯑꯩꯈꯣꯏꯒꯤ ꯁ꯭ꯇꯦꯠ ꯂꯦꯚꯦꯜꯗ ꯉꯁꯥꯏꯒꯤ ꯑꯋꯥꯡꯕ ꯊꯥꯛꯇ ꯑꯩꯈꯣꯏꯒꯤ ꯀꯃꯤꯇꯤ ꯑꯃ ꯁꯦꯝꯕꯤꯗꯅ ꯃꯁꯤꯒꯤ ꯑꯩꯈꯣꯏꯒꯤ ꯍꯧꯖꯤꯛꯀꯤ ꯂꯩꯔꯤꯕ ꯁꯤꯗ ꯃꯇꯦꯡ ꯄꯤꯅꯅꯕ, ꯑꯗꯨꯒ ꯂꯣꯏꯅ ꯂꯣꯏꯅꯅ ꯃꯁꯤꯒꯤ ꯃꯇꯨꯡꯗꯗꯤ ꯍꯣꯏ ꯑꯩꯈꯣꯏꯒꯤ ꯑꯦꯛꯁꯄꯥꯔꯠ ꯀꯃꯤꯇꯤ ꯁꯦꯝꯗꯅ ꯇꯣꯉꯥꯟ ꯇꯣꯉꯥꯟꯕ ꯑꯩꯈꯣꯏꯒꯤ ꯁꯦꯝꯗꯅ ꯃꯗꯨꯒꯤ ꯁꯤ ꯀꯗꯥꯏꯗꯒꯤ ꯊꯣꯔꯛꯏꯅꯣ ꯀꯔꯤꯅꯣ ꯃꯌꯥꯝꯗꯨꯒꯤ ꯑꯩꯈꯣꯏꯒꯤ, ꯑꯗꯨꯒ ꯑꯗꯨꯗꯤ ꯀꯣꯟꯅ ꯂꯥꯛꯁꯅꯨꯕ꯫ ꯃꯗꯨ ꯂꯥꯛꯇꯕ ꯁꯨꯡꯌꯥ ꯌꯥꯔꯣꯏꯕꯗꯣ꯫ ꯃꯗꯨ ꯂꯥꯛꯄꯗꯣ ꯍꯧꯖꯤꯛꯃꯛꯀꯤꯗꯤ ꯃꯗꯨ ꯑꯩꯈꯣꯏ ꯆꯨꯝꯅ ꯁꯖꯦꯁꯟ ꯄꯤꯕꯗꯒꯤ ꯍꯦꯟꯅ ꯍꯧꯖꯤꯛꯃꯛ ꯇꯧꯋꯦꯗꯤ ꯑꯗꯨ ꯍꯥꯏꯖꯅꯤꯡꯗꯦꯕ꯫ ꯍꯥꯏꯗꯤ ꯍꯧꯖꯤꯛꯀꯤ ꯐꯤꯕꯝꯁꯤꯗꯗꯤ ꯍꯧꯖꯤꯛꯃꯛꯁꯤꯅ ꯍꯦꯟꯅ ꯃꯔꯨ ꯑꯣꯏꯌꯦꯕ꯫ ꯍꯧꯖꯤꯛ ꯀꯔꯤ ꯋꯥꯔꯤꯒꯦꯁꯦ? ꯍꯧꯖꯤꯛꯀꯤ ꯑꯣꯏꯕ, ꯍꯥꯏꯗꯤ ꯏꯃꯤꯗꯤꯌꯦꯠ ꯁꯣꯂꯨꯁꯟ ꯍꯥꯏꯕꯗ ꯏꯃꯤꯗꯤꯌꯦꯠ ꯑꯣꯏꯕ ꯄ꯭ꯔꯣꯕ꯭ꯂꯦꯝꯁꯤꯒꯤ ꯁꯣꯂꯨꯁꯟ ꯃꯊꯧ ꯇꯥꯔꯤ ꯍꯥꯏꯕꯅꯤ꯫ ꯑꯣꯀꯦ, ꯑꯗꯨꯕꯨ ꯏꯃꯤꯗꯤꯌꯦꯠ ꯑꯣꯏꯕ ꯄ꯭ꯔꯣꯕ꯭ꯂꯦꯝꯁꯤ ꯈꯤꯇꯪ ꯁꯣꯔꯠ ꯑꯥꯎꯠ ꯑꯣꯏꯕ ꯌꯥꯕꯒꯤ ꯃꯃꯤꯁꯤ ꯇꯥꯔꯦ, ꯃꯤ ꯄꯨꯊꯣꯛ ꯄꯨꯁꯤꯟ ꯇꯧꯔꯛꯄ ꯌꯥꯕ ꯁꯤ ꯁꯤꯆꯨꯋꯦꯁꯟ ꯂꯥꯛꯑꯦ꯫ ꯑꯗꯨꯒ ꯂꯣꯏꯅ ꯂꯣꯏꯅ ꯑꯩꯈꯣꯏꯒꯤ ꯆꯤꯡꯗ ꯑꯩꯈꯣꯏ ꯇꯥꯏꯅꯕ ꯃꯐꯝꯁꯤꯡꯗ ꯅꯣꯡꯃꯩ ꯀꯥꯞꯂꯝꯕꯅꯆꯤꯡꯕ ꯃꯌꯥꯝ, ꯃꯩ ꯊꯥꯔꯝꯕꯅꯆꯤꯡꯕ ꯈꯤꯇꯪ ꯉꯁꯤ ꯄꯥꯎ ꯇꯥꯕ ꯋꯥꯠꯂꯦ ꯍꯥꯏꯕ ꯇꯥꯔꯦ꯫ ꯑꯗꯨꯅ ꯑꯗꯨꯁꯨ that is also positive sign꯫ ꯑꯗꯨꯕꯨ ꯑꯩꯅ ꯑꯣꯖꯥ ꯔꯤꯡꯀꯨꯗ ꯂꯥꯛꯆꯩ꯫ ꯑꯣꯖꯥ ꯔꯤꯡꯀꯨ, ꯑꯩꯈꯣꯏ ꯁꯨꯃꯥꯏꯅ ꯍꯧꯖꯤꯛ ꯄꯨꯊꯣꯔꯛꯄꯒꯤꯁꯤꯃ, ꯁꯤ ꯍꯧꯕ ꯃꯊꯧ ꯇꯥꯏ ꯍꯥꯏꯕꯗꯨꯃ ꯌꯥꯅꯔꯦ꯫ ꯑꯗꯨꯒ ꯆꯤꯡꯒꯤ ꯃꯐꯝ, ꯆꯤꯡꯒ ꯇꯥꯏꯅꯕ ꯃꯐꯝꯁꯤꯡꯗ ꯅꯣꯡꯃꯩ ꯀꯥꯞꯅꯕ ꯅꯠꯇ꯭ꯔꯒ ꯑꯩꯈꯣꯏꯒꯤ ꯃꯩ ꯊꯥꯕꯅꯆꯤꯡꯕꯒꯤ, ꯌꯨꯝ ꯃꯩ ꯊꯥꯕꯅꯆꯤꯡꯕꯒꯤ ꯄꯥꯎ ꯂꯜꯂꯦ, ꯍꯟꯊꯔꯦ ꯍꯥꯏꯕ ꯇꯥꯔꯦ꯫ ꯑꯗꯨꯒ ꯑꯣꯜꯃꯣꯁ ꯉꯁꯤꯗꯤ ꯂꯩꯇꯕꯒꯨꯝꯕꯒꯤ ꯃꯃꯤ ꯇꯥꯏ꯫ ꯑꯗꯨꯕꯨ ꯉꯥꯏꯍꯥꯛ ꯂꯩꯔꯒ ꯑꯃꯅꯤꯗ ꯂꯥꯛꯄꯁꯨ ꯌꯥꯏ, ꯑꯗꯨꯕꯨ ꯂꯥꯛꯇꯕꯁꯨ ꯑꯣꯏꯁꯅꯨ꯫ ꯑꯗꯨꯒꯤ ꯐꯤꯕꯝ ꯂꯥꯛꯄ ꯇꯥꯔꯒꯁꯨ, ꯉꯁꯥꯏꯒꯤ ꯆꯤꯡꯌꯥꯗ ꯂꯩꯕ ꯃꯤꯁꯤꯡꯗꯨ ꯃꯈꯣꯏꯁꯨ ꯈꯤꯇꯪ ꯁꯦꯐ ꯑꯣꯏꯒꯗꯕ ꯃꯐꯝ ꯑꯃꯗ ꯆꯠꯄ ꯑꯗꯨꯝ ꯄꯥꯝꯃꯝꯕꯁꯨ ꯌꯥꯏ, ꯑꯗꯨꯒ ꯄꯥꯝꯃꯝꯗꯕꯁꯨ ꯌꯥꯏ꯫ ꯃꯣꯏꯅ ꯊꯥꯗꯣꯛꯏꯉꯩꯗ ꯃꯈꯣꯏ ꯈꯨꯜ ꯑꯃꯨꯛ ꯂꯣꯏꯔꯝꯒꯗ꯭ꯔꯥ, ꯌꯨꯝ ꯈꯔ ꯂꯩꯔꯤꯁꯨ ꯑꯃꯨꯛ ꯊꯥꯗꯣꯛꯑꯝꯒꯗ꯭ꯔꯥ ꯍꯥꯏꯕꯒꯤ ꯑꯀꯤꯕ ꯑꯗꯨꯝ ꯂꯩꯕ꯫ ꯑꯗꯨꯒ ꯃꯈꯥ ꯇꯥꯅ ꯂꯩꯔꯒꯁꯨ, ꯃꯈꯥ ꯇꯥꯅ ꯂꯩꯕ ꯃꯇꯝꯗ ꯄꯤꯁꯐꯨꯜꯂꯤ ꯂꯩꯕ ꯉꯝꯗꯕꯒꯤ ꯀꯔꯤ ꯊꯣꯛꯂꯛꯀꯗꯒꯦ ꯍꯥꯏꯕꯁꯨ ꯑꯗꯨꯝ ꯂꯩꯕꯅꯤꯅ, ꯑꯗꯨꯋꯥꯏꯗꯨꯗ ꯃꯤ ꯈꯨꯗꯤꯡꯃꯛ ꯂꯣꯏꯅꯃꯛ ꯑꯃꯨꯛ ꯄꯨꯊꯣꯔꯛꯄ, ꯍꯥꯏꯗꯤ ꯃꯩꯁꯥꯗꯒꯤ ꯉꯥꯏꯍꯥꯛ ꯄꯨꯊꯣꯛꯄꯤꯔꯛꯄ ꯃꯊꯧ ꯇꯥꯏ ꯍꯥꯏꯕꯅꯤ꯫ ꯑꯗꯨꯕꯨ ꯂꯣꯏꯅꯃꯛꯇꯤ ꯄꯨꯊꯣꯛꯄ ꯌꯥꯔꯣꯏꯗ꯭ꯔꯦ ꯆꯤꯡꯌꯥꯗ ꯂꯩꯕ ꯃꯌꯥꯝꯁꯦ꯫ ꯑꯗꯨꯅ ꯃꯐꯝꯗꯨꯗ ꯁꯦꯟꯁ ꯑꯣꯐ ꯁꯦꯀ꯭ꯌꯨꯔꯤꯇꯤ ꯐꯤꯜ ꯇꯧꯍꯟꯅꯕ ꯑꯩꯈꯣꯏꯒꯤ ꯁꯦꯀ꯭ꯌꯨꯔꯤꯇꯤꯁꯤꯡꯁꯤ ꯃꯇꯤꯛ ꯆꯥꯅ ꯍꯧꯖꯤꯛꯁꯨ ꯑꯗꯨꯝ ꯊꯥꯖꯤꯟꯕ ꯃꯊꯧ ꯇꯥꯕ꯭ꯔꯥ ꯍꯥꯏꯕꯒꯤ ꯋꯥꯐꯝꯗꯨ ꯂꯩ꯫ ꯑꯗꯨꯅ ꯁꯦꯀ꯭ꯌꯨꯔꯤꯇꯤꯒꯤ ꯃꯇꯥꯡꯁꯤꯗꯗꯤ ꯑꯩꯈꯣꯏ ꯌꯥꯝ ꯊꯨꯡꯈ꯭ꯔꯦ, ꯌꯥꯝ ꯊꯨꯡꯈ꯭ꯔꯦꯗꯤ ꯍꯥꯏꯔꯒ, ꯌꯧꯒꯗꯕ ꯃꯐꯝꯁꯤꯡꯁꯤꯗ, ꯍꯥꯏꯗꯤ ꯉꯁꯥꯏꯒꯤ ꯍꯣꯠꯁ꯭ꯄꯣꯠ ꯑꯣꯏꯔꯤꯕ ꯏꯁꯨ ꯊꯣꯛꯏꯕ, ꯅꯣꯡꯃꯩ ꯀꯥꯞꯄꯤꯕ ꯅꯠꯇ꯭ꯔꯒ ꯃꯩ ꯆꯥꯛꯏꯕ ꯃꯐꯝꯁꯤꯡꯁꯤꯗ ꯃꯁꯤꯡ ꯌꯥꯝꯅ ꯂꯥꯛꯇꯕꯒꯤ ꯃꯤꯌꯥꯝꯅ ꯀꯝꯄ꯭ꯂꯦꯟꯁꯦ ꯑꯗꯨꯝ ꯂꯩ ꯍꯥꯏꯕ ꯇꯥꯔꯦ꯫ ꯑꯗꯨ ꯊꯥꯗꯤ ꯊꯥꯔꯒ ꯃꯤꯌꯥꯝꯅ ꯑꯦꯛꯁꯄꯦꯛ ꯇꯧꯕꯗꯨꯗ ꯈꯤꯇꯪ ꯋꯥꯠꯄꯗꯒꯤ ꯃꯤꯌꯥꯝꯅ ꯋꯥꯔꯧꯕꯅꯦ ꯂꯧꯒꯗꯧꯔꯤꯕ꯭ꯔꯥ, ꯀꯃꯥꯏꯅ ꯊꯝꯕꯤ ꯌꯥꯏ ꯁ꯭ꯋꯥꯏꯁꯦ? ꯁꯤꯟꯁꯤꯔꯤꯇꯤꯁꯦ, ꯒꯣꯔꯃꯦꯟꯒꯤ ꯃꯥꯅ ꯊꯕꯛ ꯇꯧꯔꯤꯁꯤꯗ ꯁꯤꯟꯁꯤꯔꯤꯇꯤ ꯌꯥꯝ ꯆꯪꯉꯦ꯫ ꯍꯧꯖꯤꯛ ꯒ꯭ꯔꯥꯎꯟ ꯔꯤꯌꯦꯂꯤꯇꯤꯗ ꯑꯩꯈꯣꯏꯅ ꯆꯪꯉ ꯌꯦꯡꯕ ꯃꯇꯝꯗ, ꯍꯧꯖꯤꯛ ꯀꯝꯃꯨꯅꯤꯇꯤ ꯑꯃꯗ ꯌꯥꯝ ꯀꯥ ꯍꯦꯟꯅ ꯃꯣꯏꯗ ꯑꯀꯤꯕ ꯑꯃ ꯄꯣꯛꯏꯁꯦ ꯀꯔꯤ ꯑꯣꯏꯒꯦ ꯍꯥꯏꯕ ꯃꯇꯝꯗ, ꯅꯣꯡꯃꯩ ꯄꯥꯏꯕ, ꯈꯨꯠꯂꯥꯏ ꯄꯥꯏꯕꯁꯤꯡꯅ ꯅꯨꯡꯗꯥꯡꯗ ꯂꯥꯛꯑꯒ ꯃꯈꯣꯏꯒꯤ ꯃꯌꯨꯝꯁꯤꯡ ꯃꯩ ꯊꯥꯏ, ꯅꯣꯡꯃꯩ ꯀꯥꯞꯄꯦ ꯍꯥꯏꯕꯁꯤꯅꯦꯕ꯫ ꯑꯗꯨꯒꯤ ꯄꯣꯠꯁꯤ ꯀꯌꯥꯃꯨꯛ ꯌꯥꯝꯅ ꯆꯨꯝꯃꯤ ꯆꯨꯝꯗꯦꯗ ꯑꯗꯨ ꯂꯥꯜꯂꯤ ꯈꯣꯠꯂꯤ ꯍꯥꯏ ꯂꯩꯗꯣꯏ ꯁꯔꯨꯛꯄꯨꯗꯤ ꯏꯚꯤꯗꯦꯟ ꯂꯩꯔꯕꯅꯦꯕ꯫ ꯃꯦ 5ꯇ, ꯃꯦ 3ꯗ ꯇꯧꯕꯗ, ꯃꯦ 5ꯀꯤ ꯅꯨꯡꯗꯥꯡꯗ ꯁꯥꯏꯇꯣꯟꯗ ꯂꯥꯜꯍꯧꯕ ꯒ꯭ꯔꯨꯞ ꯃꯣꯏ 20-30 ꯂꯥꯛꯑꯒ ꯁꯥꯏꯇꯣꯟ ꯚꯤꯂꯦꯖꯔꯁꯤꯡꯗ ꯑꯦꯇꯦꯛ ꯇꯧꯒꯦ ꯇꯧꯕꯗ ꯄꯨꯂꯤꯁ ꯀꯃꯥꯟꯗꯣꯅ ꯆꯪꯉꯒ ꯀꯥꯞꯄꯗ ꯃꯣꯏ ꯃꯔꯤ ꯁꯤꯔꯕꯅꯦꯕ꯫ ꯃꯁꯤ ꯔꯤꯌꯦꯂꯤꯇꯤꯅꯦ, ꯐꯦꯛꯅꯦꯕ ꯁꯦ꯫ ꯑꯩꯈꯣꯏꯅ ꯍꯥꯏꯖꯤꯟꯕ ꯅꯠꯇꯦꯕ, ꯑꯁꯤꯕ ꯃꯔꯤ ꯂꯩꯔꯕꯅꯦꯕ꯫ ꯑꯗꯨ ꯂꯥꯜꯍꯧꯕꯅꯤ꯫ ꯑꯁꯨꯛ ꯌꯥꯝꯅ ꯀꯝꯃꯨꯅꯦꯜ ꯊꯣꯛꯏꯉꯩꯒꯤ ꯃꯇꯝ, ꯑꯗꯨꯒ ꯑꯃꯒ ꯑꯃꯒ ꯀꯤꯅꯔꯤꯉꯩ, ꯃꯩ ꯊꯥꯅꯔꯤꯉꯩ, ꯇꯦꯟꯁꯟ ꯍꯥꯏ ꯑꯣꯏꯔꯤꯉꯩ ꯃꯇꯝꯁꯤꯗ ꯈꯨꯠꯂꯥꯏ ꯑꯆꯧ ꯑꯆꯧꯕ ꯄꯥꯏꯕ, ꯂꯥꯏꯁꯦꯟꯁꯇ ꯄꯤꯕꯁꯨ ꯅꯠꯇꯕ, ꯑꯗꯨꯗꯒꯤ ꯀꯩꯅꯣꯒꯤ ꯑꯩꯈꯣꯏꯒꯤ ꯃꯤꯆꯝ ꯑꯃꯅ ꯅꯠꯇ꯭ꯔꯒ ꯃꯤ ꯑꯃꯅ ꯌꯨꯝꯗ ꯊꯝꯕ ꯌꯥꯕ ꯈꯨꯠꯂꯥꯏ ꯅꯠꯇꯕ, AK-47ꯒꯨꯝꯕ, ꯑꯦꯁꯣꯜꯠ ꯔꯥꯏꯐꯜꯒꯨꯝꯕ ꯑꯆꯧ ꯑꯆꯧꯕꯁꯦ ꯄꯥꯏꯔꯒ ꯆꯪꯉꯛꯄ ꯑꯗꯨꯒꯨꯝꯕ ꯃꯤꯑꯣꯏ ꯃꯔꯤ ꯅꯣꯡꯃꯩꯅ ꯀꯥꯞꯄꯒ ꯍꯥꯠꯂꯕꯅꯦꯕ꯫ ꯃꯗꯨ ꯄꯨꯂꯤꯁꯀꯤ ꯔꯤꯄꯣꯔꯠꯀꯤ ꯃꯇꯨꯡ ꯏꯟꯅ ꯃꯣꯏꯁꯤ ꯑꯟꯗꯔꯒ꯭ꯔꯥꯎꯟ ꯑꯦꯛꯇꯤꯚꯤꯁꯅꯤ ꯍꯥꯏꯔꯦ꯫ ꯀꯔꯝꯅ ꯂꯥꯜꯍꯧꯕ ꯑꯣꯏꯗꯣꯏꯅꯣ? ꯑꯗꯨꯅꯤ꯫ ꯑꯗꯨꯅ ꯑꯗꯨꯒꯤ ꯃꯇꯨꯡꯗ ꯑꯃꯨꯛꯁꯨ ꯍꯧꯖꯤꯛ ꯍꯧꯖꯤꯛ ꯑꯩꯈꯣꯏꯅ ꯇꯧꯏ, ꯑꯁꯦꯡꯕꯅꯤ, ꯑꯆꯨꯝꯕꯅꯤ, ꯑꯗꯨ ꯑꯣꯏꯔꯝꯕ ꯌꯥꯏ ꯍꯥꯏꯅ ꯍꯥꯏꯅꯔꯤꯕ ꯄꯥꯎꯁꯤꯗ ꯂꯩꯔꯤꯕ ꯄꯣꯠꯁꯤ ꯀꯔꯤ ꯑꯣꯏꯒꯦ ꯍꯥꯏꯕ ꯃꯇꯝꯗ, ꯃꯐꯝꯗꯨꯗ ꯀꯃꯥꯟꯗꯣ ꯒꯥꯔꯤ 10 ꯆꯪꯁꯤꯜꯂꯒ ꯃꯗꯨꯗꯩꯗꯨꯗ ꯂꯩꯔꯤꯕ ꯁꯤꯚꯤꯂꯤꯌꯟꯁꯤꯡꯗꯣ ꯄ꯭ꯔꯣꯇꯦꯛ ꯇꯧꯅꯕ ꯅꯣꯡꯃꯩ ꯀꯥꯞꯄꯦ ꯁꯤꯁꯨ ꯑꯆꯨꯝꯕ ꯑꯃꯈꯛꯅꯦꯕ꯫ ꯀꯅꯥꯒꯤ ꯃꯥꯌꯣꯛꯇ ꯀꯥꯞꯄꯤꯕ ꯅꯣꯡꯃꯩꯅꯣ? ꯀꯃꯥꯟꯗꯣꯁꯤꯡꯗꯨ ꯋꯦꯜ ꯇ꯭ꯔꯦꯟ ꯑꯣꯏꯔꯕ ꯑꯗꯨꯒꯨꯝꯕ ꯁꯦꯀ꯭ꯌꯨꯔꯤꯇꯤ ꯐꯣꯔꯁ ꯉꯥꯛꯇꯅꯤ꯫ ꯃꯈꯣꯏꯅ ꯂꯝꯍꯥꯡꯗ ꯉꯥꯛꯇ ꯅꯣꯡꯃꯩ ꯄꯪꯀꯥꯞꯇ ꯀꯥꯞꯊꯣꯛꯑꯝꯃꯣꯏ꯫ ꯑꯗꯨꯒ ꯏꯟꯗꯤꯌꯟ ꯁꯦꯀ꯭ꯌꯨꯔꯤꯇꯤ ꯂꯩꯕ ꯃꯐꯝꯗꯁꯨ ꯅꯣꯡꯃꯩ ꯄꯪꯀꯥꯞꯇ ꯀꯥꯞꯊꯣꯛꯑꯝꯃꯣꯏ꯫ ꯑꯗ ꯃꯤꯆꯝꯗꯁꯨ ꯀꯥꯞꯄꯣꯏ꯫ ꯃꯤꯆꯝꯗꯁꯨ ꯀꯥꯞꯄꯝꯃꯣꯏ꯫ ꯃꯣꯏꯅ ꯀꯥꯞꯄꯤꯗꯨ ꯇꯥꯔꯒꯦꯠ ꯑꯃ ꯌꯥꯎꯔꯒ ꯀꯥꯞꯄꯤꯅꯦꯕ꯫ ꯀꯅꯥꯅꯣ ꯇꯥꯔꯒꯦꯠꯇꯣ? Only they know that. ꯃꯣꯏꯅ ꯈꯪꯉꯤ, ꯑꯗꯨꯒ ꯒꯣꯔꯃꯦꯟꯅꯁꯨ ꯈꯪꯉꯤ꯫ ꯃꯔꯝꯗꯤ ꯒꯣꯔꯃꯦꯟꯒꯤ ꯃꯈꯥꯗ ꯃꯣꯏ ꯊꯕꯛ ꯇꯧꯕꯅꯤ꯫ ꯑꯗꯨꯅ ꯏꯚꯤꯗꯦꯟ ꯂꯩꯔꯤꯕ ꯄꯣꯠꯁꯤꯗ ꯂꯩꯔ ꯂꯩꯔ ꯆꯦꯜꯂꯒ ꯃꯗꯨꯒꯤ ꯄꯣꯠꯇꯨ ꯂꯥꯜꯍꯟꯅꯕ ꯃꯑꯣꯡꯗ ꯁꯦꯝꯃꯒꯗꯤ ꯁꯤꯟꯁꯤꯌꯔꯤꯇꯤꯗꯨ ꯀꯗꯥꯏꯗ ꯌꯥꯎꯔꯒꯦ ꯁꯤꯅꯤꯗ꯫ ꯃꯣꯏꯒꯤ ꯒꯣꯔꯃꯦꯟꯒꯤ ꯁꯤꯟꯁꯤꯌꯔꯤꯇꯤꯗꯨ ꯌꯥꯎꯔꯀꯥꯟꯗꯗꯅꯦꯕ ꯑꯩꯈꯣꯏ ꯑꯀꯤꯕ ꯀꯣꯛꯂꯛꯀꯗꯣꯏꯁꯤ꯫ ꯑꯗꯨꯅ ꯑꯩꯈꯣꯏꯒꯤ ꯀꯤꯍꯜꯂꯤꯕ ꯄꯣꯠꯁꯦ ꯍꯥꯟꯅ ꯀꯣꯛꯍꯟꯕ ꯑꯃꯁꯨ ꯆꯪꯉꯦꯕ꯫ ꯑꯗꯨꯒ ꯑꯩꯅ ꯉꯁꯥꯏ ꯍꯥꯟꯅ ꯍꯥꯏꯖꯈꯤꯕ ꯄꯣꯠꯇꯣ, ꯔꯤꯂꯤꯐ ꯀꯦꯝꯗ ꯂꯩꯔꯤꯕ ꯃꯌꯥꯝꯁꯦ ꯁꯦꯐ ꯑꯦꯟ ꯁꯦꯀ꯭ꯌꯣꯔ, ꯏꯁꯤꯡ ꯐꯖꯅ ꯐꯪꯉꯤ, ꯈꯣꯡ ꯍꯥꯝꯐꯝ ꯐꯖꯅ ꯂꯩ, ꯌꯥ ꯊꯤꯟꯐꯝ ꯂꯩ, ꯆꯥꯅ ꯊꯛꯅꯕ ꯐꯖꯅ ꯂꯩ, ꯍꯤꯗꯥꯛ ꯂꯥꯡꯊꯛ ꯐꯖꯅ ꯐꯪꯉꯤ ꯍꯥꯏꯕꯒꯤ ꯑꯗꯨꯒꯤ ꯁꯦꯟꯁ ꯑꯣꯐ ꯁꯦꯀ꯭ꯌꯨꯔꯤꯇꯤꯒꯤ ꯐꯤꯂꯤꯡꯗꯣ ꯑꯗꯨ ꯂꯩꯍꯟꯐꯝ ꯊꯣꯛꯑꯦꯕ꯫ ꯑꯗꯨ ꯂꯩꯍꯟꯅꯕꯒꯤꯗꯃꯛꯇ ꯃꯥꯒꯤ ꯃꯥꯒꯤ ꯃꯔꯤ ꯂꯩꯅꯕ ꯑꯣꯊꯣꯔꯤꯇꯤꯅ ꯀꯔꯤ ꯊꯕꯛ ꯂꯧꯈꯠꯂꯒꯦ ꯁꯤꯅꯦꯕ ꯑꯩ ꯍꯪꯅꯤꯡꯉꯤꯁꯦ꯫ ꯄ꯭ꯂꯁ ꯉꯁꯥꯏꯒꯤ ꯁꯦꯀ꯭ꯌꯨꯔꯤꯇꯤꯒꯤ ꯐꯤꯕꯝ, ꯅꯣꯡꯃꯩ ꯑꯆꯧ ꯑꯆꯧꯕ ꯄꯥꯏꯔꯒ ꯂꯥꯛꯏꯕꯁꯤꯡꯗꯨ ꯀꯅꯥ ꯀꯅꯥꯅꯣ ꯍꯥꯏꯕꯗꯨ ꯀꯩꯗꯧꯕꯒꯤ ꯔꯤꯄꯣꯔꯠ ꯄꯤꯗ꯭ꯔꯤꯅꯣ? ꯋꯥꯏ ꯅꯣꯠ ꯏꯃꯤꯗꯤꯌꯦꯠ ꯑꯦꯛꯁꯟ ꯂꯧꯗ꯭ꯔꯤ ꯀꯩꯒꯤꯅꯣꯕ? ꯃꯄꯥꯟꯗꯒꯤ ꯂꯥꯟꯃꯤ ꯀꯝꯄꯅꯤ 20 ꯍꯦꯟꯅ ꯂꯥꯛꯑꯦ ꯍꯥꯏꯅ, ꯀꯩ ꯃꯣꯏ ꯆꯪꯉꯒ ꯇꯛꯊꯣꯛꯄ ꯌꯥꯗ꯭ꯔꯣ? ꯐꯥꯕ ꯌꯥꯗ꯭ꯔꯣ? ꯑꯗꯨꯗꯤ ꯇꯧꯗ꯭ꯔꯒ ꯉꯁꯥꯏꯒꯤ ꯄꯣꯠꯁꯤ ꯑꯩꯈꯣꯏꯗ ꯑꯗꯨ ꯇꯧꯔꯦ, ꯑꯗꯥ ꯇꯧꯔꯦ, ꯑꯗꯨꯒꯨꯝꯕ ꯂꯩꯇꯦꯅ ꯂꯩꯗꯅ ꯂꯩꯗꯅ ꯆꯦꯜꯂꯀꯥꯟꯗ ꯄꯣꯠꯁꯦ ꯃꯄꯨꯛꯆꯦꯜ ꯏꯁꯦꯡ ꯁꯦꯡꯗꯕ ꯄꯣꯠ ꯂꯩꯔꯤꯈꯩꯗꯤ ꯑꯩꯈꯣꯏꯗ ꯑꯣꯝꯆꯥꯛꯅꯅ ꯆꯥꯛꯏꯁꯦ ꯁꯨꯝ ꯂꯩꯅꯤꯑꯕ꯫ ꯁꯣꯂꯨꯁꯟ ꯍꯧꯔꯦ ꯍꯥꯏꯔꯤꯁꯤꯁꯨ ꯍꯧꯔꯝꯃꯒ ꯇꯣꯛꯑꯒ ꯑꯃꯨꯛꯁꯨ ꯍꯧꯔꯛꯄꯒꯤ ꯐꯤꯕꯝꯗ ꯂꯩꯌꯦꯕ꯫ ꯏꯃꯥꯖꯤꯟ, ꯁꯤꯈ꯭ꯔꯤꯕ ꯃꯤ ꯃꯌꯥꯝꯁꯤ ꯄꯣꯠꯂꯣꯏꯐꯝꯗꯒꯤ ꯀꯌꯥꯝ ꯍꯧꯔꯛꯀꯅꯤ ꯈꯪꯕ꯭ꯔꯣ ꯍꯧꯖꯤꯛꯄꯨ? ꯍꯌꯦꯡ ꯄꯣꯠꯂꯣꯏꯕ ꯃꯇꯝꯗ, ꯀ꯭ꯔꯤꯃꯦꯁꯟ ꯇꯧꯕ ꯃꯇꯝꯗ ꯃꯥꯒꯤ ꯃꯥꯒꯤ ꯂꯩꯀꯥꯏꯁꯤꯡꯗꯒꯤ ꯑꯃꯨꯛ ꯑꯗꯨꯒꯤ ꯑꯁꯥꯎꯕꯗꯨꯅ ꯀꯌꯥꯝ ꯍꯧꯔꯛꯀꯅꯤ ꯍꯥꯏꯁꯦ ꯑꯩꯈꯣꯏ ꯏꯃꯥꯖꯤꯟ ꯇꯧꯕ ꯉꯝꯕ꯭ꯔꯕ? ꯃꯤ ꯑꯃ ꯁꯤꯕꯗ ꯄꯣꯠꯂꯣꯏꯐꯝꯗꯒꯤ ꯊꯣꯛꯂꯒ ꯕꯟ ꯇꯧꯕ ꯉꯝꯃꯤꯕ ꯂꯩꯕꯥꯛꯅꯦꯕ꯫ ꯃꯁꯤꯒꯤ ꯃꯐꯝꯁꯤꯗ ꯀꯔꯤ ꯀꯔꯤꯅꯣꯗꯣ ꯑꯩꯈꯣꯏ ꯑꯗꯨ ꯌꯧꯅ ꯑꯩꯈꯣꯏ ꯀꯩꯒꯤꯅꯣ ꯃꯤꯁꯤꯡꯁꯦ ꯄꯣꯠꯂꯣꯏꯗꯕ ꯌꯥꯔꯣꯏ, ꯂꯪꯊꯣꯛ ꯊꯝꯕ ꯌꯥꯔꯣꯏꯕ꯫ ꯑꯗꯨꯒꯨꯝꯕ ꯂꯥꯛꯄ ꯃꯇꯝꯗ ꯑꯗꯨꯒꯤ ꯐꯥꯎ ꯄꯣꯠ ꯎꯔꯒ ꯉꯁꯥꯏꯒꯤ ꯈꯨꯠꯂꯥꯏ ꯄꯥꯏꯕ ꯀꯩꯗꯧꯕ ꯃꯌꯥꯝꯁꯦ ꯂꯣꯏꯅ ꯏꯔꯥꯗꯤꯀꯦꯠ ꯇꯧꯕ ꯑꯃ ꯆꯪꯉꯦꯕ꯫ ꯍꯥꯏꯕꯗꯤ ꯒꯣꯔꯃꯦꯟꯅ ꯁꯤꯟꯁꯔ ꯑꯣꯏꯗꯦ ꯁꯤꯅꯤ ꯍꯥꯏꯅꯤꯡꯉꯤꯅ꯫ ꯒꯣꯔꯃꯦꯟ ꯁꯤꯟꯁꯔ ꯑꯣꯏꯕꯤꯌꯨ꯫ ꯊꯕꯛ ꯇꯧꯕꯁꯤꯗ ꯑꯩꯈꯣꯏꯁꯤ ꯅꯨꯡꯉꯥꯏꯍꯟꯒꯦ ꯍꯥꯏꯇꯥꯔꯒꯗꯤ, ꯃꯥꯒꯤ ꯂꯩꯕꯥꯛꯁꯤꯕꯨ ꯅꯨꯡꯁꯤ ꯇꯥꯔꯒꯗꯤ, ꯒꯣꯔꯃꯦꯟꯒꯤ ꯑꯣꯊꯣꯔꯤꯇꯤ ꯈꯨꯗꯤꯡꯃꯛꯅ whoever community they may be, community ꯑꯃꯗ ꯂꯩꯁꯅꯨ, ꯃꯌꯥꯡ ꯑꯣꯏꯁꯅꯨ, ꯑꯃ ꯑꯣꯏꯁꯅꯨ, ꯕꯤ ꯁꯤꯟꯁꯤꯌꯔ ꯀꯣ꯫ ꯑꯗꯨ ꯑꯣꯏꯔꯒꯗꯤ ꯑꯩꯈꯣꯏꯒꯤ ꯀꯩꯅꯣꯁꯦ ꯉꯁꯤ, ꯍꯣꯏ, ꯋꯥꯕꯗꯨ ꯃꯇꯝ ꯃꯇꯝꯒꯤꯅꯦꯕꯨ ꯈꯟꯗꯣꯛꯑꯁꯦ, ꯑꯗꯨꯕꯨ ꯋꯥꯔꯤꯕ ꯄꯣꯠꯁꯦ ꯐꯍꯟꯕ ꯑꯃꯗꯤ ꯆꯪꯉꯤꯗꯅ꯫ ꯐꯍꯟꯕꯗꯨꯒꯤ ꯃꯇꯦꯡ ꯑꯣꯏꯍꯟꯕꯤꯌꯨ ꯁꯤꯅꯤꯗ ꯑꯩꯅ ꯍꯥꯏꯖꯔꯤꯗꯤ꯫ ꯑꯣꯀꯦ, ꯃꯤꯌꯥꯝꯗ ꯍꯦꯟꯅ ꯁꯦꯟꯁ ꯑꯣꯐ ꯁꯦꯀ꯭ꯌꯨꯔꯤꯇꯤ ꯍꯥꯏꯕꯗ ꯃꯤꯌꯥꯝꯗ ꯑꯀꯤꯕꯁꯤꯃꯗꯤ ꯐꯥꯎꯍꯟꯗꯅꯕ ꯍꯣꯠꯅꯕꯤꯌꯨ ꯍꯥꯏꯕꯅꯤ꯫ ꯌꯦꯁ, ꯃꯣꯏꯗꯨ ꯁꯦꯟꯁ ꯑꯣꯐ ꯁꯦꯀ꯭ꯌꯨꯔꯤꯇꯤ ꯂꯩꯇꯕꯗꯒꯤ ꯍꯧꯖꯤꯛ ꯄꯨꯊꯣꯛ ꯄꯨꯁꯤꯟ ꯇꯧꯔꯤꯁꯤꯁꯨ ꯁꯦꯟꯁ ꯑꯣꯐ ꯁꯦꯀ꯭ꯌꯨꯔꯤꯇꯤ ꯄꯤꯕ ꯃꯈꯜ ꯑꯃꯈꯛꯅꯤ꯫ ꯑꯗꯨꯕꯨ ꯉꯁꯥꯏꯒꯤ ꯆꯤꯡꯒ ꯇꯥꯏꯅꯕ ꯃꯐꯝꯁꯤꯡꯗ ꯂꯩꯔꯤꯕ, ꯆꯤꯡꯗ ꯂꯩꯕ ꯏꯆꯤꯟ ꯏꯅꯥꯎ ꯑꯣꯏꯕ ꯌꯥꯏ, ꯇꯝꯄꯥꯛꯇ ꯂꯩꯕ ꯏꯆꯤꯟ ꯏꯅꯥꯎ ꯑꯣꯏꯕ ꯌꯥꯏ, ꯃꯈꯣꯏꯗ ꯁꯦꯟꯁ ꯑꯣꯐ ꯁꯦꯀ꯭ꯌꯨꯔꯤꯇꯤ ꯋꯥꯠ ꯇꯥꯔꯒꯗꯤ ꯃꯗꯨꯒꯤ ꯁꯦꯟꯁ ꯑꯣꯐ ꯁꯦꯀ꯭ꯌꯨꯔꯤꯇꯤ ꯂꯩꯍꯟꯅꯕ ꯂꯩꯉꯥꯛꯅ ꯌꯥꯝ ꯊꯨꯅ ꯊꯕꯛꯁꯤꯡ ꯄꯥꯏꯈꯠꯄꯤꯕ ꯃꯊꯧ ꯇꯥꯏ ꯍꯥꯏꯕꯅꯤ꯫ ꯃꯗꯨ ꯂꯩꯇ ꯇꯥꯔꯒꯗꯤ ꯉꯁꯥꯏꯒꯤ ꯑꯣꯏꯔꯤꯕ ꯐꯤꯕꯝꯁꯦ ꯁꯨꯝ ꯁꯥꯡꯗꯣꯛꯈꯤꯗꯅ ꯑꯩꯈꯣꯏ ꯀꯔꯐ꯭ꯌꯨ ꯐꯥꯎꯕ ꯍꯟꯗꯣꯛꯄ ꯉꯝꯗꯕꯒꯤ ꯐꯤꯕꯝ, ꯏꯟꯇꯔꯅꯦꯠ ꯁꯠꯗꯥꯎꯟꯁꯤ ꯁꯁꯄꯦꯟ ꯇꯧꯕ ꯉꯝꯗꯕꯒꯤ ꯐꯤꯕꯝ, ꯁꯨꯝ ꯁꯤꯒꯤ ꯁ꯭ꯇꯦꯇꯁ ꯀꯣꯗ ꯂꯩꯕ ꯍꯥꯏꯕꯁꯤ ꯌꯥꯝ ꯋꯥꯕ ꯐꯤꯕꯝ ꯑꯣꯏꯗꯣꯏꯅꯤ꯫ ꯑꯗꯨꯅ ꯌꯥꯝ ꯊꯨꯅ ꯃꯁꯤ ꯅꯣꯔꯃꯦꯂꯥꯏꯁ ꯇꯧꯕꯗ ꯂꯩꯉꯥꯛꯀꯤ ꯌꯥꯝ ꯆꯥꯎꯕ ꯔꯣꯜ ꯂꯧꯕꯤꯔꯤ, ꯂꯧꯔꯤꯁꯦ ꯈꯔꯒ ꯍꯦꯟꯅ ꯂꯧꯕ ꯃꯊꯧ ꯇꯥꯔꯤ ꯍꯥꯏꯕꯒꯤ ꯋꯥꯐꯝꯁꯤꯡꯅꯤ ꯊꯝꯕꯤꯔꯤꯁꯤ꯫ ꯑꯣꯟ that note, ꯉꯁꯤ ꯑꯣꯏꯅꯗꯤ ꯃꯅꯨꯡ ꯍꯨꯠꯅꯒꯤ ꯊꯧꯔꯝꯁꯤ ꯃꯇꯥꯡ ꯁ꯭ꯋꯥꯏꯗ ꯂꯣꯏꯁꯤꯟꯖꯔꯒꯦ꯫ ꯉꯁꯤꯒꯤ ꯊꯧꯔꯝꯁꯤꯗ ꯑꯣꯖꯥ ꯔꯤꯡꯀꯨ, ꯑꯣꯖꯥ ꯆꯤꯡꯂꯦꯟ ꯑꯃꯗꯤ ꯑꯣꯖꯥ ꯃꯅꯤꯅ ꯂꯦꯡꯕꯤꯔꯛꯇꯨꯅ ꯊꯧꯔꯝꯁꯤꯕꯨ ꯊꯋꯥ ꯍꯥꯞꯄꯤꯈꯤꯕ ꯑꯃꯗꯤ ꯃꯄꯨꯡ ꯐꯥꯍꯟꯕꯤꯒꯤꯗꯃꯛꯇ ꯑꯣꯖꯥ ꯑꯍꯨꯝꯃꯛꯄꯨ ꯑꯔꯣꯏꯕꯁꯤꯗ ꯑꯃꯨꯛ ꯍꯟꯅ ꯊꯥꯖꯕ ꯐꯣꯡꯗꯣꯛꯆꯔꯤ꯫ Appreciate your joining. Thank you. ꯃꯁꯤꯅ ꯉꯁꯤꯒꯤ ꯃꯅꯨꯡ ꯍꯨꯠꯅꯒꯤ ꯊꯧꯔꯝ ꯑꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯪꯍꯟꯕꯤꯔꯛꯄ ꯌꯥꯒꯅꯤ꯫ ꯑꯩꯈꯣꯏ ꯃꯦꯜ IDꯗꯤ impacttvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Well, ladies and gentlemen, thank you so much for joining us from the other side of the screen. Until next time, this is Raj Nongthombam signing off. ꯈꯨꯔꯨꯝꯖꯔꯤ꯫ ꯂꯥꯟꯅ ꯊꯧꯔꯝ꯫ ꯇꯥꯏꯕꯪ ꯃꯄꯣꯛ꯫